ꯑꯍꯥꯟꯕꯃꯛꯇꯗ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣ ꯆꯦꯅꯦꯜ ꯑꯁꯤꯒꯤ ꯗꯥꯏꯃꯟꯒꯤ ꯁꯛꯅꯥꯏꯔꯕ ꯍꯥꯏꯔꯤꯕ ꯊꯧꯔꯝ ꯑꯁꯤꯗ ꯉꯁꯤ ꯑꯃꯨꯛ ꯑꯩꯈꯣꯏꯅ ꯄꯨꯗꯨꯅ ꯂꯥꯛꯆꯔꯤ꯫ ꯇꯣꯉꯥꯟ ꯇꯣꯉꯥꯟꯕ ꯁꯦꯂꯦꯕ꯭ꯔꯤꯇꯤꯁꯤꯡ ꯑꯩꯈꯣꯏꯅ ꯗꯥꯏꯃꯟ ꯔꯦꯗꯤꯑꯣꯒꯤ ꯁꯛꯅꯥꯏꯔꯕ ꯍꯥꯏꯔꯤꯕ ꯊꯧꯔꯝ ꯑꯁꯤꯗ ꯎꯅꯖꯕꯒꯤ ꯊꯧꯔꯝꯗ ꯊꯣꯏꯗꯣꯛ ꯍꯦꯟꯗꯣꯛꯅ ꯃꯅꯤꯄꯨꯔ ꯐꯤꯜꯝ ꯏꯟꯗꯁꯇ꯭ꯔꯤ ꯑꯁꯤꯒꯤ ꯂꯟ ꯑꯃ ꯑꯣꯏꯔꯕꯤ, ꯏꯟꯈꯠꯂꯛꯂꯤꯕꯤ, ꯇꯨꯡꯒꯤ ꯑꯁꯥ ꯌꯥꯝꯅ ꯂꯩꯔꯤꯕꯤ ꯑꯃꯈꯛꯅꯤ ꯑꯩꯈꯣꯏꯅ ꯄꯨꯖꯔꯛꯂꯤꯕ ꯅꯤꯀꯤ꯫ ꯅꯤꯀꯤ, ꯑꯍꯥꯟꯕꯗ ꯊꯥꯒꯠꯆꯔꯤ ꯗꯥꯏꯃꯟ ꯔꯦꯗꯤꯑꯣꯒꯤ ꯑꯁꯤꯒꯨꯝꯕ ꯄ꯭ꯔꯣꯒ꯭ꯔꯥꯝꯁꯤꯗ ꯑꯩꯈꯣꯏꯅ ꯍꯥꯏꯖꯔꯨꯕ ꯃꯇꯝꯗ ꯍꯔꯥꯎꯅ ꯌꯥꯕꯤꯔꯛꯄ ꯑꯃꯗꯤ ꯁ꯭ꯇꯨꯗꯤꯑꯣꯗ ꯂꯦꯡꯁꯤꯟꯕꯤꯕ ꯑꯁꯤꯒꯤꯗꯃꯛꯇ꯫ ꯑꯍꯥꯟꯕꯃꯛꯇꯗ ꯗꯥꯏꯃꯟ ꯔꯦꯗꯤꯑꯣꯕꯨ ꯇꯥꯕꯤꯔꯤꯕ ꯑꯗꯨꯒ ꯌꯦꯡꯕꯤꯔꯤꯕ ꯚ꯭ꯌꯨꯋꯔꯁꯤꯡꯕꯨ ꯅꯤꯀꯤꯅ ꯏꯀꯥꯏ ꯈꯨꯝꯅꯕ ꯎꯠꯆꯔꯤ꯫ ꯑꯗꯨꯒ ꯗꯗꯥꯕꯨꯁꯨ ꯑꯩꯕꯨ ꯗꯥꯏꯃꯟ ꯔꯦꯗꯤꯑꯣꯁꯤꯗ ꯑꯩꯕꯨ ꯀꯧꯕꯤꯔꯛꯄ, ꯑꯩꯕꯨ ꯍꯥꯏꯗꯤ ꯑꯥꯔꯇꯤꯁ ꯑꯃ ꯑꯣꯏꯅ, ꯏꯟꯈꯠꯂꯛꯂꯤꯕ ꯑꯥꯔꯇꯤꯁ ꯑꯃ ꯑꯣꯏꯅ ꯗꯗꯥꯅ ꯑꯩꯕꯨ ꯅꯤꯡꯁꯤꯡꯕꯤꯗꯨꯅ, ꯅꯨꯡꯁꯤꯗꯨꯅ ꯁꯨꯃꯥꯏꯅ ꯑꯩꯕꯨ ꯎꯅꯕꯒꯤ ꯇꯥꯟꯖꯥ ꯑꯃ ꯄꯤꯕꯤꯕꯁꯤ ꯑꯩꯒꯤꯁꯨ ꯂꯥꯏꯕꯛ ꯌꯥꯝꯅ ꯐꯕꯅꯤ꯫ ꯑꯗꯨꯒ ꯗꯥꯏꯃꯟ ꯔꯦꯗꯤꯑꯣꯕꯨ ꯑꯩꯅ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯊꯥꯒꯠꯆꯔꯤ ꯏꯆꯟ ꯑꯍꯥꯟꯕꯃꯛꯇꯗ꯫ ꯑꯗꯨꯒ ꯑꯍꯥꯟꯕꯃꯛꯇꯗ ꯕꯕꯥ ꯑꯃꯗꯤ ꯏꯃꯥꯒꯤ ꯃꯤꯡꯁꯦ ꯑꯝꯇ ꯈꯪꯖꯒꯦ꯫ ꯑꯍꯥꯟꯕꯗ ꯑꯩꯕꯨ ꯄꯣꯛꯄ ꯕꯕꯥꯁꯦ ꯁꯣꯔꯣꯛꯈꯥꯏꯕꯝ ꯖꯌꯟꯇ꯫ ꯍꯣꯏ꯫ ꯑꯗꯨꯒ ꯑꯩꯒꯤ ꯃꯃꯥꯅ ꯁꯣꯔꯣꯛꯈꯥꯏꯕꯝ ꯑꯣꯡꯕꯤ ꯏꯕꯦꯆꯥ ꯗꯦꯕꯤ꯫ ꯑꯦꯗ꯭ꯔꯦꯁꯁꯤ ꯀꯩꯅꯣ? ꯑꯦꯗ꯭ꯔꯦꯁꯁꯤ ꯂꯤꯂꯣꯡ ꯆꯥꯖꯤꯡ ꯕꯖꯥꯔ ꯍꯥꯏꯇꯥꯔꯦ꯫ ꯂꯤꯂꯣꯡ ꯆꯥꯖꯤꯡ ꯕꯖꯥꯔ꯫ ꯑꯗꯣ ꯍꯥꯟꯅ ꯈꯤꯇꯪ ꯃꯅꯨꯡꯗ ꯆꯪꯖꯔꯒ ꯂꯩꯔꯝꯕꯒꯤ ꯁꯥꯔꯇꯤꯐꯤꯀꯦꯠ ꯀꯩꯗꯕꯨꯗꯤ ꯂꯤꯂꯣꯡ ꯆꯥꯖꯤꯡ ꯃꯃꯥꯡ ꯂꯩꯀꯥꯏ ꯍꯥꯏꯔꯒ ꯑꯗꯨꯝ ꯂꯩꯈ꯭ꯔꯦ꯫ ꯍꯣꯏ, ꯑꯗꯣ ꯍꯣꯏ꯫ ꯍꯧꯖꯤꯛ ꯂꯩꯕꯅ ꯂꯤꯂꯣꯡ ꯆꯥꯖꯤꯡ ꯕꯖꯥꯔꯗ ꯂꯩꯕ꯫ ꯍꯣꯏ, ꯌꯥꯝ ꯂꯥꯞꯅꯕꯁꯨ ꯅꯠꯇ꯭ꯔꯦ, ꯑꯗꯨꯕꯨꯗꯤ ꯑꯗꯨꯝ ꯀꯩꯁꯨ ꯀꯥꯏꯗꯦ ꯑꯗꯨꯝ꯫ ꯑꯗꯨꯒ ꯃꯃꯥ ꯀꯔꯤ ꯀꯔꯤ ꯇꯧꯕꯤꯔꯤ? ꯃꯃꯥꯁꯦ ꯍꯧꯖꯤꯛ ꯁꯨꯃꯥꯏꯅ ꯇꯧ, ꯑꯩꯈꯣꯏ ꯕꯕꯥꯁꯤ ꯏꯂꯦꯛꯇ꯭ꯔꯤꯁꯤꯇꯤ ꯗꯤꯄꯥꯔꯠꯃꯦꯟꯗ ꯊꯕꯛ ꯃꯆꯥ ꯑꯃ ꯇꯧꯔꯝꯃꯦ꯫ ꯍꯣꯏ꯫ ꯑꯗꯨ ꯕꯕꯥꯁꯦ ꯂꯥꯏꯕꯛ ꯊꯤꯕ ꯍꯥꯏꯒꯗ꯭ꯔꯥ, ꯑꯩꯅ ꯀ꯭ꯂꯥꯁ 6 ꯀꯥꯔꯛꯄ ꯑꯗꯨꯋꯥꯏꯗ ꯂꯩꯈꯤꯗ꯭ꯔꯦ꯫ ꯍꯣꯏ꯫ ꯑꯗꯨ ꯂꯩꯈꯤꯗꯕ ꯃꯇꯨꯡꯗ ꯑꯩꯈꯣꯏ ꯃꯃꯥꯗ ꯄꯦꯟꯁꯟꯗꯣ ꯃꯃꯥꯅ ꯑꯣꯏꯅ ꯐꯪꯍꯧꯔꯦ꯫ ꯑꯗꯨꯃ ꯍꯣꯏ꯫ ꯑꯗꯨ ꯑꯣꯏꯅ ꯇꯧꯔꯦ, ꯑꯇꯩ ꯑꯇꯣꯞꯄ ꯊꯣꯏꯗꯣꯛꯄꯗꯤ ꯀꯩꯁꯨ ꯇꯧꯗ꯭ꯔꯦ꯫ ꯏꯆꯤꯟ ꯏꯅꯥꯎꯁꯦ ꯀꯌꯥꯅꯣ? ꯏꯆꯤꯟ ꯏꯅꯥꯎꯁꯦ ꯑꯅꯤꯅꯦ, ꯗꯗꯥ ꯑꯃꯒ ꯑꯩꯒ꯫ ꯑꯣ, ꯗꯗꯥꯁꯤꯅ ꯃꯃꯤꯡ ꯀꯔꯤ ꯀꯧꯕ? ꯗꯗꯥꯁꯦ ꯕꯣꯔꯤꯁ꯫ ꯕꯣꯔꯤꯁ꯫ ꯃꯥꯗꯤ ꯀꯔꯤ ꯀꯔꯤ ꯇꯧꯔꯤ ꯍꯧꯖꯤꯛꯁꯦ? ꯃꯥꯁꯦ ꯍꯧꯖꯤꯛ ꯀꯩꯁꯨ ꯊꯣꯏꯗꯣꯛꯄꯗꯤ ꯇꯧꯗꯦ, ꯁꯨꯝ ꯊꯥꯡ ꯇꯥꯒꯨꯝꯕꯗꯤ ꯈꯔ ꯇꯝꯃꯤ꯫ ꯊꯥꯡ ꯇꯥꯒꯨꯝꯕꯒꯤ꯫ ꯑꯣꯀꯦ, ꯑꯗꯨꯒ ꯍꯧꯖꯤꯛꯁꯦ ꯑꯩꯈꯣꯏꯒꯤ ꯗꯦꯠ ꯑꯣꯐ ꯕꯥꯔꯠꯁꯦ ꯅꯤꯀꯤꯒꯤꯁꯦ ꯑꯝꯇ ꯈꯪꯖꯒꯦ꯫ ꯑꯩꯒꯤ ꯗꯦꯠ ꯑꯣꯐ ꯕꯥꯔꯠꯁꯦ 6 ꯑꯣꯛꯇꯣꯕꯔ꯫ 6 ꯑꯣꯛꯇꯣꯕꯔꯗꯀꯣ꯫ ꯑꯗꯨꯒ ꯏꯁꯥꯒꯤ ꯍꯧꯖꯤꯛ ꯐꯥꯎꯕꯗ ꯏꯖꯨꯀꯦꯁꯟ ꯀ꯭ꯋꯥꯂꯤꯐꯤꯀꯦꯁꯟꯁꯦ ꯀꯔꯤꯅꯣ? ꯑꯩ ꯍꯧꯖꯤꯛ ꯍꯧꯖꯤꯛ GP women ꯀꯣꯂꯦꯖꯇ ꯑꯩ BA ꯊꯥꯔꯠ ꯏꯌꯔ꯫ ꯊꯥꯔꯠ ꯏꯌꯔ꯫ ꯍꯧꯖꯤꯛ ꯐꯤꯐ ꯁꯦꯃꯤꯁꯇꯔ꯫ ꯍꯣꯏ꯫ ꯐꯤꯐ ꯁꯦꯃꯤꯁꯇꯔ ꯀꯥꯔꯤ꯫ ꯑꯗꯨꯒ ꯑꯩꯈꯣꯏꯒꯤ ꯑꯉꯥꯡ ꯑꯣꯏꯔꯤꯉꯩ ꯃꯇꯝꯗ ꯍꯥꯏꯇꯥꯔꯦꯀꯣ, ꯍꯧꯖꯤꯛ ꯐꯤꯂꯝꯒꯤꯗꯤ ꯋꯥꯐꯝ ꯈꯔ ꯂꯥꯛꯆꯔꯒꯦ꯫ ꯐꯤꯂꯝꯁꯤ ꯄꯥꯝꯖꯔꯛꯈꯤꯕ, ꯑꯉꯥꯡ ꯑꯣꯏꯔꯤꯉꯩꯗꯤ ꯄꯥꯝꯕ, ꯑꯗꯨꯒ ꯁꯤꯒꯨꯝꯕ ꯂꯝꯕꯤꯗ ꯂꯥꯛꯀꯅꯤ ꯍꯥꯏꯁꯦ ꯊꯥꯖꯕ ꯂꯩꯕꯤꯈꯤꯕ꯭ꯔꯥ? ꯁꯤꯒꯤ ꯂꯝꯕꯤꯗ ꯂꯥꯛꯀꯅꯤꯗꯤ ꯁꯨꯡꯊꯥ ꯊꯥꯖꯗꯦ, ꯍꯧꯖꯤꯛꯐꯥꯎ ꯊꯥꯖꯗꯦ꯫ ꯑꯩ ꯏꯁꯥ ꯆꯪꯉꯛꯏꯁꯦ, ꯁꯤꯒꯤ ꯂꯝꯕꯤꯁꯤ ꯆꯪꯉꯛꯏꯁꯦ, ꯍꯥꯏꯗꯤ ꯆꯪꯉꯛꯀꯅꯤꯁꯦ ꯁꯨꯡꯊꯥ ꯊꯥꯖꯔꯨꯗꯕ꯫ ꯑꯗꯣ ꯑꯩꯒꯤ ꯅꯦꯅꯦ ꯑꯃꯈꯛ ꯂꯩꯌꯦ꯫ ꯅꯦꯅꯦꯁꯦ ꯃꯥ ꯏꯁꯩ ꯁꯛꯑꯦ꯫ ꯍꯣꯏ꯫ ꯃꯥ ꯏꯁꯩ ꯁꯛꯄ ꯃꯇꯝꯁꯤꯗ ꯃꯉꯣꯟꯗ ꯑꯉꯥꯡ ꯃꯌꯥꯝ ꯑꯃ, ꯑꯗꯨ ꯃꯇꯝꯗꯨꯗ ꯑꯩꯁꯨ ꯑꯉꯥꯡ ꯌꯥꯝ ꯑꯣꯏꯔꯤ, ꯄꯤꯛꯇ꯭ꯔꯨ ꯄꯤꯛꯏ꯫ ꯃꯉꯣꯟꯗ ꯏꯁꯩ ꯇꯝꯕ ꯃꯤ ꯃꯌꯥꯝ ꯂꯥꯛꯑꯦ꯫ ꯂꯥꯛꯄꯁꯤꯗ ꯑꯩꯁꯨ ꯑꯗꯨꯝ ꯐꯝꯃꯒ ꯑꯗꯨꯝ ꯁꯛꯄ, ꯃꯣꯏ ꯁꯛꯏꯗꯣ ꯑꯗꯨꯝ ꯇꯥꯔꯒ ꯑꯗꯨꯝ ꯂꯩꯕ, ꯁꯛꯄ ꯈꯣꯠꯄ ꯈꯔ ꯌꯥꯎꯔꯝꯃꯦ꯫ ꯑꯗꯨꯒꯤ ꯃꯇꯨꯡ ꯈꯔ ꯂꯩꯔꯒ ꯅꯦꯅꯦꯁꯤꯅ ꯇꯧꯔꯒ ꯐꯤꯂꯝꯒꯤꯁꯤꯗ ꯄꯨꯁꯟꯕꯤꯔꯛꯄꯅꯦ꯫ ꯅꯦꯅꯦꯁꯦ ꯃꯃꯤꯡ ꯑꯝꯇ ꯄꯟꯕꯤꯌꯨ꯫ ꯅꯦꯅꯦꯁꯦ ꯕꯦꯕꯤꯔꯥꯅꯤ꯫ ꯑꯣ, ꯃꯇꯝ ꯑꯗꯨꯗꯤ ꯑꯩꯈꯣꯏꯒꯤ ꯕꯦꯕꯤꯔꯥꯅꯤ ꯐꯤꯂꯝꯒꯤ ꯏꯁꯩꯒꯁꯨ ꯑꯗꯨꯝ ꯁꯛꯑꯝꯕ? ꯅꯣꯇꯤ ꯒꯔꯜꯒꯤ ꯏꯁꯩ ꯁꯛꯑꯝꯕ, ꯍꯣꯏ, ꯑꯗꯒꯤ ꯍꯣꯏ, ꯑꯗꯨꯃꯥꯏꯅ꯫ ꯅꯦꯅꯦꯁꯦ ꯀꯩꯅꯣꯅꯦ, ꯑꯩꯈꯣꯏ ꯕꯕꯥ ꯄꯣꯛꯄ ꯄꯨꯄꯨꯗꯣ, ꯑꯗꯨꯒꯤ ꯃꯌꯥꯝꯕꯒꯤ ꯍꯦꯛ ꯃꯆꯥ꯫ ꯑꯣ꯫ ꯑꯗꯨꯝ ꯊꯪꯅꯅ ꯑꯩꯈꯣꯏ ꯑꯗꯨꯝ ꯌꯨꯝ ꯑꯗꯨꯝ ꯄꯨꯟꯅ ꯂꯩꯔꯦ꯫ ꯑꯣꯀꯦ꯫ ꯑꯗꯨꯒ ꯅꯦꯅꯦꯁꯤꯗ ꯁꯨꯃꯥꯏꯅ ꯏꯁꯩ ꯇꯝꯕ ꯈꯣꯠꯄ, ꯃꯤ ꯂꯥꯛꯄ ꯈꯣꯠꯄꯗꯨꯗꯒꯤ ꯁꯨꯃꯥꯏꯅ ꯑꯗꯨꯝ ꯇꯧꯋꯦꯕꯀꯣ꯫ ꯑꯗꯣ ꯏꯁꯩ ꯁꯛꯄ ꯑꯗꯨꯗꯤ ꯈꯤꯇꯪ ꯏꯁꯩ ꯁꯛꯄ ꯈꯣꯠꯄꯗꯤ ꯍꯩꯕꯤꯕ ꯀꯩꯅꯣ ꯂꯩꯕꯤꯕ꯭ꯔꯥꯕ? ꯏꯁꯩꯁꯦ ꯑꯉꯥꯡ ꯑꯣꯏꯔꯤꯉꯩꯗ ꯑꯩꯈꯣꯏ ꯅꯦꯅꯦ ꯍꯣꯏ ꯁꯨꯝ ꯁꯛꯄꯒꯤꯗꯤ ꯄꯥꯝꯗꯤ ꯌꯥꯝ ꯄꯥꯝꯖꯕ꯫ ꯏꯁꯩ ꯁꯛꯄꯗꯤ ꯌꯥꯝ ꯄꯥꯝꯃꯦ, ꯑꯗꯨꯒ ꯏꯁꯩ ꯁꯛꯄꯗꯤ ꯁꯨꯡꯍꯩ ꯍꯩꯇꯕ꯫ ꯍꯩꯇꯕ꯫ ꯇꯥꯜ ꯆꯥꯗꯦ ꯍꯥꯏꯔ, ꯁꯨꯔ ꯆꯥꯗꯦ ꯍꯥꯏꯔ ꯀꯩꯅꯣ? ꯍꯣꯏ, ꯇꯥꯜ ꯆꯥꯗꯕꯁꯨ, ꯁꯨꯔ ꯆꯥꯗꯕꯁꯨ ꯂꯣꯏꯅꯃꯛ ꯄꯨꯜꯂꯦ ꯑꯗꯨꯅꯦ꯫ ꯌꯥꯝ ꯅꯨꯡꯉꯥꯏꯖꯔꯦ꯫ ꯑꯗꯨꯒ ꯑꯩꯈꯣꯏꯒꯤ ꯍꯧꯖꯤꯛ ꯅꯦꯅꯦꯁꯤꯅꯕꯨꯗꯤ ꯄꯨꯁꯟꯕꯤꯔꯦꯅ ꯍꯥꯏꯔꯦ꯫ ꯑꯗꯨꯒ ꯃꯁꯤꯒꯤ ꯑꯍꯥꯟꯕ ꯑꯩꯈꯣꯏ ꯆꯍꯤ ꯀꯌꯥꯃꯨꯛ ꯑꯗꯨꯋꯥꯏꯗꯅ ꯄꯨꯁꯜꯂꯛꯑꯦ, ꯅꯦꯅꯦꯅ ꯄꯨꯁꯜꯂꯛꯄꯅꯦ ꯂꯧꯗꯣꯏꯁꯦ? ꯏꯁꯥꯒꯤ ꯆꯍꯤ ꯀꯌꯥꯃꯨꯛ ꯁ꯭ꯋꯥꯏꯗꯒꯤꯅꯤ? ꯑꯩꯅ ꯀ꯭ꯂꯥꯁ 9 ꯑꯗꯨꯋꯥꯏ, 9 ꯀꯥꯔꯛꯄ ꯑꯗꯨꯋꯥꯏꯗ ꯑꯩ ꯐꯤꯂꯝ ꯁꯨꯃꯥꯏꯅꯗꯤ ꯇꯧꯕꯅꯦ꯫ ꯑꯩꯁꯦ ꯑꯩꯈꯣꯏ ꯅꯦꯅꯦꯅ ꯏꯁꯩ ꯃꯐꯝ ꯑꯃꯈꯛ ꯆꯠꯄ, ꯃꯐꯝ ꯑꯃꯈꯛ ꯆꯠꯄꯁꯤꯗ ꯗꯥꯟꯁ ꯁꯣ ꯈꯔ ꯌꯥꯎꯕ ꯍꯥꯏꯇꯥꯔꯦ꯫ ꯍꯣꯏ꯫ ꯗꯥꯟꯁ ꯁꯣ ꯈꯔ ꯌꯥꯎꯕꯁꯤꯗ ꯑꯩꯁꯨ ꯅꯦꯅꯦꯅ "ꯑꯁ, ꯅꯪ ꯇꯧ ꯈꯣꯠꯂꯣ" ꯅ ꯍꯥꯏ꯫ ꯑꯌꯨꯛꯇ ꯇꯧꯋꯦ, ꯅꯨꯡꯗꯥꯡꯒꯤ ꯊꯕꯛꯅꯦꯕ꯫ ꯉꯁꯤ ꯅꯨꯡꯗꯥꯡꯒꯤꯁꯦ ꯉꯁꯤ ꯑꯌꯨꯛꯇ ꯃꯥꯅꯒ ꯇꯝꯕꯤꯌꯦ꯫ ꯍꯣꯏ꯫ ꯑꯗꯨ ꯇꯝꯃ ꯆꯠꯄ ꯀꯥꯟꯁꯤꯗ ꯀꯀꯥ ꯔꯥꯖꯦꯟ ꯂꯩꯁꯥꯡꯊꯦꯝꯁꯦ, ꯃꯥꯒ ꯀꯀꯥ ꯁꯨꯁꯥꯟꯒ ꯊꯦꯡꯅꯩꯌꯦꯕ ꯏꯁꯩ ꯃꯐꯝꯁꯤꯗ꯫ ꯑꯗ ꯊꯦꯡꯅꯕꯗꯒꯤ ꯃꯥꯅ "ꯑꯁꯨꯃꯥꯏꯅ ꯅꯪ ꯐꯤꯂꯝ ꯑꯃ ꯇꯧꯁꯦ ꯈꯣꯠꯁꯦ, ꯂꯥꯛꯑꯣ ꯈꯣꯠꯂꯣꯅ" ꯍꯥꯏ꯫ ꯅꯣꯡꯉꯥꯟꯕꯒ ꯄꯥꯎ ꯄꯤꯔꯛꯑꯦ, "ꯅꯪ ꯍꯪꯆꯤꯠ ꯁꯨꯇꯤꯡ ꯂꯥꯛꯑꯣ ꯈꯣꯠꯂꯣꯅ"꯫ ꯑꯗꯨꯃꯥꯏꯅ ꯇꯧꯔꯒ ꯈꯨꯗꯛꯇ ꯇꯧꯔꯒ ꯆꯠꯂꯦ꯫ ꯍꯣꯏ꯫ ꯁꯨꯇꯤꯡ꯫ ꯑꯗꯨꯗꯨꯒ ꯏꯁꯩ ꯅꯣꯡꯗꯝꯕꯗ ꯇꯅꯧꯕꯤ ꯍꯥꯏꯔꯤꯕ ꯐꯤꯂꯝꯁꯤꯒꯤ ꯀꯣꯔꯁ ꯑꯣꯏꯅ ꯏꯁꯩꯗꯨꯗ ꯃꯆꯦꯠ ꯑꯃꯈꯛ ꯌꯥꯎꯋꯦ꯫ ꯑꯗꯨꯅ ꯑꯍꯥꯟꯕ ꯑꯣꯏ ꯑꯩꯒꯤ꯫ ꯑꯣ, ꯑꯗꯨꯗ ꯑꯍꯥꯟꯕꯁꯤꯗꯒꯤ ꯀꯩꯅꯣ ꯂꯩꯔꯦꯕꯀꯣ꯫ ꯀꯦꯃꯦꯔꯥ ꯇꯥꯔꯛꯄꯁꯦ, ꯀꯦꯃꯦꯔꯥ ꯑꯗꯨꯒꯤ ꯇꯥꯔꯛꯄꯁꯦ꯫ ꯐꯤꯂꯝꯗꯨꯅ ꯑꯍꯥꯟꯕ꯫ ꯑꯗꯨꯒ ꯑꯦꯜꯕꯝꯒ ꯃꯗꯨꯒꯁꯦ ꯀꯅꯥꯅ ꯍꯥꯜꯂꯦ? ꯑꯦꯜꯕꯝꯗꯒꯁꯨ ꯃꯌꯥꯝ ꯅꯤꯀꯤꯒꯤ ꯂꯥꯛꯏꯕ ꯃꯌꯥꯝꯁꯦ, ꯃꯁꯤꯅ ꯀꯣꯟꯅ ꯂꯥꯛꯄ꯭ꯔꯥ, ꯀꯃꯥꯏꯅ ꯇꯧꯕꯅꯣ? ꯑꯦꯜꯕꯝꯗꯤ ꯌꯥꯝ ꯀꯣꯜꯂꯦ꯫ ꯑꯦꯜꯕꯝꯗꯤ ꯀꯨꯏꯗ꯭ꯔꯤ ꯍꯥꯏꯕ ꯌꯥꯔꯦ꯫ ꯍꯥꯏꯗꯤ ꯆꯍꯤ ꯑꯃ ꯑꯅꯤꯁꯦ ꯁꯤꯗꯩꯁꯤꯗ ꯑꯦꯜꯕꯝ ꯇꯧꯔꯛꯄꯅꯦ꯫ ꯍꯥꯟꯅꯗꯤ ꯑꯦꯜꯕꯝꯗꯤ ꯀꯌꯥ ꯇꯧꯔꯛꯇꯦ꯫ ꯐꯤꯂꯝ ꯑꯩꯈꯣꯏ ꯄꯣꯁꯇꯔꯗꯒ ꯍꯥꯏꯇꯥꯔꯦ, ꯇꯁ ꯀꯝꯗꯧꯏ ꯍꯥꯏꯕ꯭ꯔꯥ ꯀꯩꯅꯣ? ꯑꯩꯈꯣꯏ ꯔꯇꯟ ꯂꯥꯏꯒ ꯇꯧꯕ ꯑꯃꯈꯛꯇ ꯌꯥꯝ ꯄꯣꯁꯇꯔꯗ ꯌꯥꯝ ꯎꯈꯤꯕ ꯍꯥꯏꯇꯥꯔꯦ꯫ ꯃꯁꯤꯅ ꯍꯥꯟꯗꯕ꯭ꯔꯥ? ꯃꯁꯤꯅ ꯃꯇꯨꯡ ꯑꯣꯏꯕ꯭ꯔꯥ? ꯀꯃꯥꯏꯅ ꯇꯧꯕꯅꯣ ꯁꯤ ꯁꯤꯅꯗꯤ ꯇꯨꯡ ꯑꯣꯏ, ꯑꯗꯨꯒ ꯑꯩꯒꯤ ꯃꯦꯟ, ꯍꯥꯏꯗꯤ ꯑꯩꯅ ꯃꯦꯟ ꯔꯣꯜ ꯂꯧꯕꯁꯦ, ꯑꯗꯨꯗꯨꯅ ꯑꯃꯨꯛ ꯏꯍꯥꯟ ꯍꯥꯟꯕ ꯑꯃꯨꯛ ꯑꯣꯏꯗꯣꯏꯕ꯫ ꯑꯣ, ꯃꯦꯟ ꯔꯣꯜꯅ ꯇꯁ ꯀꯝꯗꯧꯏꯁꯤꯅ ꯑꯣꯏꯗꯣꯏꯅꯦꯕ꯫ ꯑꯗꯨꯒꯤ ꯃꯃꯥꯡꯗ ꯑꯃꯕꯨꯗꯤ ꯅꯝꯃꯦ꯫ ꯅꯝꯕꯁꯦ ꯍꯧꯖꯤꯛꯐꯥꯎꯗꯤ ꯔꯤꯂꯤꯁ ꯇꯧꯗ꯭ꯔꯤ꯫ ꯑꯣ, ꯅꯝꯕꯁꯤ, ꯇꯧꯅꯕꯗꯤ ꯁꯦꯝ ꯁꯥꯕꯗꯤ ꯂꯣꯏꯔꯦ, ꯑꯗꯨꯒ ꯇꯧꯗꯤ ꯇꯧꯗ꯭ꯔꯤꯕ꯫ ꯃꯃꯤꯡꯗꯤ ꯀꯔꯤꯅꯣ? ꯖꯣꯝꯅ ꯇꯨꯔ ꯆꯠꯄꯅ ꯀꯀꯥ ꯗꯦꯕꯦꯟꯅ ꯑꯩꯈꯣꯏꯒꯤ, ꯑꯗꯨꯝ ꯑꯩꯈꯣꯏ ꯆꯥꯖꯤꯡ ꯃꯁꯦꯟꯅꯦ꯫ ꯑꯩꯈꯣꯏꯗꯩ ꯈꯔ ꯆꯪꯉꯒ ꯂꯩ꯫ ꯃꯣꯏ, ꯃꯥꯅ ꯏꯍꯥꯟ ꯍꯥꯟꯅ ꯑꯩ ꯁꯨꯃꯥꯏ ꯁꯨꯃꯥꯏꯅ, ꯃꯥꯅꯗꯤ ꯑꯉꯥꯡ ꯑꯣꯏꯔꯤꯉꯩꯗ ꯑꯗꯨꯝ ꯌꯦꯡꯕꯖꯥꯠꯅꯦꯕ꯫ ꯍꯥꯏꯗꯤ ꯁꯨꯝ ꯐꯤꯂꯝꯗ ꯀꯩꯗ ꯌꯥꯎꯍꯟꯒꯦ ꯈꯣꯠꯍꯟꯒꯦꯅ꯫ ꯑꯩꯈꯣꯏꯒꯤ ꯁꯤꯃꯥ ꯀꯩꯅꯣꯗꯣ, ꯄꯤꯗꯣꯜꯅꯨ ꯍꯥꯏꯕ ꯐꯤꯂꯝꯗꯣ꯫ ꯑꯗꯨꯒꯤꯗ ꯆꯦꯕꯂꯥꯅ ꯑꯉꯥꯡ ꯑꯣꯏꯔꯤꯉꯩꯒꯤ ꯁꯥꯟꯅꯕꯒꯤ ꯈꯣꯠꯅꯕꯒꯤꯅ ꯁꯨꯝ ꯌꯦꯡꯕꯖꯥꯠꯅꯦ ꯀꯀꯥꯅ꯫ ꯑꯗꯣ ꯁꯨꯝ ꯌꯦꯡꯀꯥꯟꯗ ꯅꯣꯡꯃ ꯏꯈꯪ ꯈꯪꯍꯧꯗꯅ ꯑꯩꯈꯣꯏ ꯌꯨꯝꯗ ꯂꯥꯛꯑꯦ꯫ ꯑꯩꯈꯣꯏ ꯌꯨꯝ ꯂꯥꯛꯄ ꯀꯥꯟꯗ, "ꯍꯩꯃꯥ, ꯑꯩꯅ ꯅꯪ ꯑꯉꯥꯡ ꯁꯥꯍꯟꯒꯦ ꯇꯧꯔꯤꯁꯤꯗꯤ ꯌꯥꯔꯔꯣꯏꯅꯦ, ꯂꯩꯁꯥꯕꯤ ꯐꯥ ꯂꯩꯔꯝꯃꯦꯅ" ꯂꯩꯁꯥꯕꯤ ꯐꯥ ꯂꯩꯔꯝꯃꯦꯅ ꯑꯗꯨꯃꯥꯏꯅ ꯇꯧꯈ꯭ꯔꯦꯕ꯫ ꯁ꯭ꯀꯨꯜꯒꯤ ꯂꯥꯏꯐꯇ ꯍꯥꯏꯇꯥꯔꯦ, ꯁꯤ ꯂꯥꯏ ꯍꯔꯥꯎꯕ ꯑꯣꯏꯔꯣ, ꯂꯩꯀꯥꯏꯒꯤ ꯁꯨꯃꯥꯏꯅ ꯆꯤꯇ꯭ꯔꯍꯥꯔ ꯇꯧꯕ ꯈꯣꯠꯄ, ꯁꯨꯃꯥꯏꯅ ꯇꯧꯕ ꯏꯁꯩꯒꯤ ꯇꯥꯟꯊꯥꯒꯨꯝꯕꯗ, ꯂꯩꯀꯥꯏꯒꯤ ꯁ꯭ꯀꯨꯜꯗ ꯀꯩꯀꯩ ꯄ꯭ꯔꯣꯒ꯭ꯔꯥꯝ ꯌꯥꯎꯕꯤꯔꯛꯄ꯭ꯔꯥ, ꯀꯃꯥꯏ ꯀꯃꯥꯏꯅ ꯇꯧ? ꯁ꯭ꯀꯨꯜꯒꯤꯗꯤ ꯑꯌꯥꯝꯕ ꯂꯣꯏ ꯌꯥꯎꯋꯦ꯫ ꯃ꯭ꯌꯨꯖꯤꯀꯦꯜ ꯗꯥꯟꯁꯀꯨꯝꯕ, ꯑꯗꯒꯤ ꯂꯩꯃ ꯖꯒꯣꯏꯒꯨꯝꯕ ꯌꯥꯝ ꯁꯥꯔꯛꯑꯦ꯫ ꯁ꯭ꯀꯨꯜꯒꯤ ꯄ꯭ꯔꯣꯒ꯭ꯔꯥꯝ ꯈꯨꯗꯤꯡꯃꯛ ꯑꯌꯥꯝꯕ ꯂꯣꯏꯅꯃꯛ ꯌꯥꯎꯅꯕ ꯑꯗꯨꯝ ꯍꯣꯠꯅꯔꯛꯑꯦꯕ꯫ ꯑꯗꯨꯒ ꯆꯤꯇ꯭ꯔꯍꯥꯔ ꯀꯩꯀꯥꯗꯤ ꯈꯔ ꯌꯥꯎꯔꯛꯇꯦ꯫ ꯈꯔ ꯌꯥꯎꯔꯛꯇꯦꯕ? ꯑꯣ, ꯁ꯭ꯀꯨꯜꯒꯤ ꯑꯣꯏꯅ ꯇꯧꯕ, ꯒ꯭ꯔꯨꯞꯀꯤ ꯁ꯭ꯀꯨꯜꯒꯤ ꯑꯣꯏꯅ ꯇꯧꯕ ꯈꯣꯠꯄ ꯌꯥꯎꯔꯛꯑꯦ꯫ ꯑꯗꯨꯒ ꯂꯥꯏ ꯍꯔꯥꯎꯕ ꯈꯣꯠꯄꯗꯗꯤ ꯖꯒꯣꯏꯗꯤ ꯑꯗꯨꯝ ꯁꯥꯔꯛꯑꯦ꯫ ꯑꯣ, ꯂꯥꯏ ꯍꯔꯥꯎꯕꯒꯤ ꯆꯨꯝꯅ ꯑꯩꯈꯣꯏꯒꯤ ꯃꯌꯥꯝ, ꯑꯩꯈꯣꯏ ꯀꯦꯁꯜꯂꯒ ꯃꯌꯥꯝ ꯄꯔꯦꯡ ꯄꯔꯦꯡ ꯏꯃꯥꯟꯅꯕꯤ ꯂꯩꯀꯥꯏꯒꯤ ꯃꯌꯥꯝ ꯃꯌꯥꯝꯒ ꯁꯥꯕꯗꯣ꯫ ꯍꯣꯏ, ꯍꯣꯏ, ꯑꯗꯨꯒꯨꯝꯕ ꯌꯥꯎꯔꯛꯑꯦꯕ꯫ ꯑꯗꯣ ꯑꯉꯥꯡ ꯑꯣꯏꯔꯤꯉꯩꯗꯒꯤ ꯇꯝꯕꯤꯔꯛꯄ ꯁ꯭ꯀꯨꯜ, ꯍꯧꯖꯤꯛ ꯐꯥꯎꯒꯤ ꯀꯣꯂꯦꯖꯀꯤ ꯊꯥꯛꯇ ꯇꯝꯕꯤꯔꯛꯄꯁꯤꯡ ꯍꯥꯏꯇꯥꯔꯦ, ꯈꯤꯇꯪ ꯁ꯭ꯀꯨꯜ ꯃꯃꯤꯡꯁꯤꯡ ꯅꯤꯡꯁꯤꯡꯕꯤꯌꯨ꯫ ꯀꯔꯤ ꯀꯔꯤ ꯁ꯭ꯀꯨꯜꯗ ꯀꯗꯥꯏ ꯀꯗꯥꯏꯗ ꯇꯝꯕꯤꯔꯛꯏ? ꯑꯩꯅ ꯈꯪꯉꯛꯄꯗ ꯑꯩꯈꯣꯏꯒꯤ ꯀꯩꯅꯣ, ꯒꯔꯜꯁ ꯑꯅ ꯁ꯭ꯀꯨꯜ ꯑꯃ ꯂꯩꯔꯝꯃꯦ꯫ ꯑꯗꯨꯗꯩꯗ ꯑꯩꯁꯦ ꯑꯉꯥꯡ ꯑꯣꯏꯔꯤꯉꯩꯗ ꯇꯝꯃꯝꯃꯦ꯫ ꯍꯣꯏ꯫ ꯑꯗꯨꯗꯒꯤ ꯑꯃꯨꯛ ꯅꯥꯀꯟꯗ ꯇ꯭ꯔꯤꯕꯦꯅꯤ ꯄꯕ꯭ꯂꯤꯛ ꯁ꯭ꯀꯨꯜ ꯑꯅ ꯑꯃ ꯂꯩꯌꯦ ꯑꯩꯈꯣꯏ ꯆꯥꯖꯤꯡꯒꯤ꯫ ꯑꯗꯨꯗ ꯑꯃꯨꯛ ꯀ꯭ꯂꯥꯁ KGꯗꯒꯤꯅ ꯀ꯭ꯂꯥꯁ 3 ꯐꯥꯎ ꯇꯝꯃꯛꯑꯦ ꯑꯩ꯫ ꯍꯣꯏ꯫ ꯑꯗꯨꯒ ꯑꯗꯨꯏ ꯃꯊꯪꯗ MM ꯑꯅ ꯑꯃꯁꯨ ꯑꯃꯨꯛ ꯂꯩꯔꯝꯃꯦ꯫ ꯑꯗ ꯁ꯭ꯇꯦꯟꯗꯔꯕꯥꯗꯇ ꯍꯣꯡꯒꯦꯅ ꯇꯧꯔꯛꯄ꯫ ꯁ꯭ꯇꯦꯟꯗꯔꯕꯥꯗꯇ ꯍꯣꯡꯒꯦ ꯇꯧꯕ ꯀꯥꯟꯁꯤꯗ ꯐꯣꯔꯝ ꯐꯪꯍꯧꯗꯕ ꯍꯥꯏꯇꯥꯔꯦ, ꯅꯪ ꯈꯪꯍꯧꯗꯕꯒꯤ꯫ ꯑꯗ ꯑꯃꯨꯛ ꯁꯣꯝ ꯅꯥꯀꯟꯗꯩꯁꯨ ꯀꯩꯅꯣ ꯇꯧꯊꯣꯛꯎꯒꯨꯝ ꯇꯧ, ꯑꯗꯨꯒꯤ ꯑꯃꯨꯛ ꯅꯥꯀꯟ ꯑꯩꯈꯣꯏ ꯑꯗꯨ ꯁ꯭ꯀꯨꯜꯗꯨꯒꯤ ꯍꯦꯛ ꯃꯅꯤꯡꯗ ꯁ꯭ꯀꯨꯜ ꯑꯃꯁꯨ ꯂꯩꯕ꯫ ꯑꯗꯩꯗ ꯑꯃꯨꯛ ꯆꯍꯤ ꯑꯃꯃꯨꯛ ꯇꯝꯃꯦ꯫ ꯍꯣꯏ, ꯁꯣꯝꯗꯒꯤꯁꯨ ꯑꯃꯨꯛ ꯂꯧꯊꯣꯛꯎꯕ, ꯁꯣꯝꯗꯁꯨ ꯑꯃꯨꯛ ꯌꯥꯔꯛꯇꯕ, ꯍꯣꯏ꯫ ꯅꯪꯍꯧꯗꯕꯗꯣ꯫ ꯍꯣꯏ, ꯑꯗꯒꯤ ꯑꯗꯨꯗꯒꯤ ꯃꯥꯡꯕꯗꯤ ꯌꯥꯗꯕꯅꯤꯅ ꯑꯃꯨꯛ ꯁ꯭ꯀꯨꯜ ꯑꯃꯗ ꯑꯃꯨꯛ ꯇꯝꯕꯤꯕ꯫ ꯁ꯭ꯀꯨꯜꯁꯦ ꯌꯥꯝ ꯍꯣꯡꯉꯛꯑꯦ ꯑꯩ꯫ ꯑꯗꯨꯒ ꯑꯗꯨꯗ ꯑꯃꯨꯛ ꯇꯝꯃꯦ꯫ ꯑꯗꯨꯒꯤ ꯃꯊꯪꯗ ꯁ꯭ꯇꯦꯟꯗꯔꯕꯥꯗꯇ ꯑꯃꯨꯛ ꯇꯝꯃꯦ꯫ ꯁ꯭ꯇꯦꯟꯗꯔꯕꯥꯗ ꯇꯝꯃꯀꯥꯟꯁꯤꯗ ꯑꯃꯨꯛ ꯑꯩꯈꯣꯏꯒꯤ ꯕꯕꯥ ꯂꯩꯇꯕ ꯇꯥꯏꯃꯤꯡꯁꯦ, ꯍꯣꯏ꯫ ꯁꯤꯗꯩꯁꯤꯗ ꯑꯃꯨꯛ ꯃꯤꯡ ꯆꯟꯕ ꯑꯃꯨꯛ ꯅꯪꯍꯧꯗꯕ ꯍꯥꯏꯇꯥꯔꯦ꯫ ꯃꯣꯏꯗꯤ ꯍꯣꯏ꯫ ꯂꯥꯁ ꯗꯦꯠ ꯍꯥꯏꯈ꯭ꯔꯗꯤ ꯆꯟꯕ ꯌꯥꯗꯕꯤ, ꯇꯝꯕ ꯌꯥꯗꯕꯤ ꯇꯧꯒꯜꯂꯦꯕ ꯌꯥꯝꯅ꯫ ꯍꯣꯏ, ꯍꯣꯏ꯫ ꯑꯗꯨꯗꯩꯗ ꯂꯥꯁ ꯗꯦꯠ ꯑꯣꯏꯈꯤꯕꯗꯩꯗꯤ ꯑꯩꯈꯣꯏ ꯃꯥꯒꯤ ꯃꯅꯥꯎꯄꯥ ꯍꯥꯏꯇꯥꯔꯦ, ꯑꯩꯈꯣꯏꯒꯤꯅ ꯃꯥꯃ, ꯍꯣꯏ꯫ ꯃꯥꯒꯤ ꯁ꯭ꯀꯨꯜ ꯑꯃ ꯑꯃꯨꯛ ꯂꯤꯡꯈꯠꯂꯦꯕ ꯅꯥꯀꯟꯗ, ꯃꯣꯏ ꯍꯣꯏ꯫ ꯐꯥꯎꯟꯗꯔ ꯑꯣꯏꯕ꯫ ꯍꯣꯏ꯫ ꯑꯗꯨꯗ ꯁꯣꯝ ꯅꯥꯀꯟꯗ ꯑꯣꯏꯅ ꯇꯝꯃꯣ ꯈꯣꯠꯂꯣꯅ ꯍꯥꯏꯅꯔꯒ, ꯑꯗꯣ ꯁꯣꯝ ꯅꯥꯀꯟꯗ ꯑꯃꯨꯛ ꯄꯦꯔꯥꯗꯥꯏꯁ ꯑꯦꯀꯥꯗꯃꯤ, ꯀꯥꯟꯆꯤꯄꯨꯔꯗ ꯂꯩꯕꯗꯣ, ꯑꯗꯨꯗ ꯑꯃꯨꯛ ꯇꯝꯃꯦ꯫ ꯑꯗꯨꯗ 10 ꯐꯥꯎ ꯂꯣꯏꯁꯜꯂꯦ꯫ ꯑꯗꯨꯒꯤ ꯂꯩꯔꯦ꯫ ꯑꯗ ꯀꯣꯂꯦꯖꯅ? 10 ꯂꯣꯏꯔꯦ꯫ ꯑꯗꯨꯗꯒꯤ 10 ꯂꯣꯏꯔꯒ 11, 12ꯁꯤꯅ ꯑꯩꯈꯣꯏꯒꯤ ꯃꯅꯥꯛꯇ ꯑꯗꯨꯝ ꯇꯝꯃꯦ, ꯂꯤꯂꯣꯡ ꯍꯥꯌꯔ ꯁꯦꯀꯦꯟꯗꯔꯤꯅ ꯑꯃ ꯂꯩ꯫ ꯑꯗꯨꯗ ꯑꯃꯨꯛ 11, 12 ꯂꯣꯏꯁꯜꯂꯦ꯫ ꯑꯗꯨꯒ ꯍꯧꯖꯤꯛꯅ ꯑꯃꯨꯛ GPꯗ ꯒ꯭ꯔꯦꯖꯨꯑꯦꯁꯟ ꯇꯧꯕ꯫ GPꯗ ꯒ꯭ꯔꯦꯖꯨꯑꯦꯁꯟ꯫ ꯑꯗꯣ ꯇꯨꯡꯒꯤ ꯍꯥꯏꯇꯥꯔꯦ, ꯍꯧꯖꯤꯛꯄꯨꯗꯤ ꯐꯤꯂꯝꯒꯤ ꯂꯝꯕꯤꯁꯤꯗ ꯂꯩꯕꯤꯔꯦꯀꯣ꯫ ꯑꯗ ꯏꯁꯥꯅ ꯑꯦꯝ ꯍꯥꯏꯇꯥꯔꯦꯅꯦ, ꯑꯩꯈꯣꯏ ꯑꯣꯏꯕꯤꯅꯤꯡꯕ, ꯑꯣꯏꯅꯤꯡꯕ, ꯅꯠꯇ꯭ꯔꯒ ꯑꯩꯈꯣꯏ ꯐꯤꯂꯝ ꯂꯥꯏꯟꯁꯤꯗ ꯑꯗꯨꯝ ꯂꯩꯕꯤꯔꯕ꯭ꯔꯥ, ꯅꯠꯇ꯭ꯔꯒ ꯑꯇꯣꯞꯄ ꯁꯤꯒꯨꯝꯕ ꯑꯃꯗ, ꯅꯠꯇ꯭ꯔꯒ ꯀꯔꯤ ꯀꯔꯤ ꯇꯧꯅꯤꯡꯕ ꯈꯣꯠꯅꯤꯡꯕ, ꯀꯔꯤ ꯀꯔꯤ ꯐꯥꯎꯕꯤꯕ ꯏꯁꯥꯗꯗꯤ ꯂꯩꯕꯤꯒꯦ? ꯐꯤꯂꯝꯁꯤꯗ ꯑꯗꯨꯝ ꯂꯩꯗꯣꯔꯕ꯭ꯔꯥ? ꯍꯣꯏ, ꯍꯧꯖꯤꯛꯀꯤ ꯑꯣꯏꯅꯗꯤ ꯐꯤꯂꯝꯁꯤꯗ ꯑꯗꯨꯝ ꯂꯩꯔꯒꯦꯅ ꯈꯜꯂꯦ꯫ ꯍꯣꯏ꯫ ꯑꯗꯣ ꯍꯥꯟꯅ ꯑꯉꯥꯡ ꯑꯣꯏꯔꯤꯉꯩꯗꯒꯗꯤ ꯐꯤꯂꯝꯒꯤ ꯂꯥꯏꯟꯁꯤꯗ ꯆꯪꯅꯤꯁꯨ ꯈꯪꯗꯕꯅꯤꯅ, ꯈꯟꯁꯨ ꯈꯜꯂꯨꯗ꯭ꯔꯦ꯫ ꯆꯪꯅꯤ ꯈꯣꯠꯅꯤ, ꯑꯩ ꯁꯨꯃꯥꯏꯅ ꯐꯤꯂꯝ ꯀꯨꯝꯒꯦ ꯈꯣꯠꯀꯦ ꯀꯥꯏꯅꯤ ꯈꯜꯂꯨꯗꯕꯅꯤꯅ, ꯑꯇꯣꯞꯄ ꯃꯌꯥꯝ ꯑꯃ ꯂꯩꯈ꯭ꯔꯦ ꯑꯩꯅ ꯈꯟꯖꯕ꯫ ꯁꯤ ꯑꯣꯏꯅꯤꯡꯉꯦ, ꯁꯤ ꯑꯣꯏꯅꯤꯡꯉꯦ꯫ ꯑꯉꯥꯡ ꯑꯣꯏꯔꯤꯉꯩꯗ ꯏꯃꯥꯟꯅꯕꯤꯈꯩꯅꯒ "ꯅꯪ ꯀꯩ ꯑꯣꯏꯅꯤꯡꯉꯦ?" ꯑꯗꯨꯃꯥꯏꯅꯒ ꯍꯪꯅꯕꯗ, "ꯑꯩꯗꯤ ꯁꯤ ꯑꯣꯏꯅꯤꯡꯉꯤ, ꯁꯤ ꯑꯣꯏꯅꯤꯡꯉꯤ" ꯀꯥꯏꯅꯒ ꯍꯥꯏꯕꯗꯤ ꯃꯌꯥꯝ ꯂꯩ꯫ ꯍꯣꯏ꯫ ꯑꯗꯨꯒ ꯍꯧꯖꯤꯛ ꯍꯧꯖꯤꯛꯀꯤ ꯑꯣꯏꯅꯗꯤ ꯑꯩ ꯐꯤꯂꯝꯒꯤ ꯂꯥꯏꯟꯁꯤꯗ ꯑꯗꯨꯝ ꯂꯩꯔꯒꯦꯅ ꯈꯜꯂꯤ꯫ ꯃꯌꯥꯝꯅ ꯁꯨꯝ ꯅꯨꯡꯁꯨ ꯅꯨꯡꯁꯤꯕꯤꯔꯦ ꯀꯣ꯫ ꯑꯗꯨꯒ ꯃꯁꯤ ꯑꯗꯨꯝ ꯃꯌꯥꯝꯅ ꯅꯨꯡꯁꯤꯕꯤꯔꯤꯉꯩ ꯑꯗꯨꯝ ꯂꯩꯔꯒꯦ ꯁꯤꯅꯦ ꯑꯩꯗꯤ꯫ ꯍꯣꯏ, ꯆꯨꯝꯃꯦ, ꯌꯥꯝ ꯐꯖꯩ ꯑꯗꯨꯒꯤ ꯋꯥꯐꯝꯁꯤꯃ꯫ ꯑꯗꯨꯒ ꯂꯩꯀꯥꯏꯒꯤ ꯁꯞꯄꯣꯔꯠ ꯀꯃꯥꯏꯅ ꯇꯧꯏ? ꯑꯩꯈꯣꯏꯒꯤ ꯏꯁꯥꯅ ꯂꯩꯔꯤꯕ ꯂꯥꯏꯟ, ꯐꯤꯂꯝꯒꯤ ꯂꯥꯏꯟꯁꯤꯗ ꯂꯩꯕꯁꯦ, ꯍꯣꯏ꯫ ꯂꯩꯀꯥꯏꯒꯤ ꯁꯞꯄꯣꯔꯠ ꯍꯥꯏꯇꯥꯔꯦ, ꯂꯩꯀꯥꯏꯁꯦ ꯌꯥꯝ ꯂꯨꯏ, ꯂꯩꯀꯥꯏꯅ ꯌꯥꯗ꯭ꯔꯗꯤ ꯂꯣꯏꯔꯦ ꯍꯥꯏꯅꯕ ꯂꯩ꯫ ꯍꯣꯏ, ꯑꯗꯣ ꯂꯩꯀꯥꯏꯒꯤ ꯁꯞꯄꯣꯔꯠ ꯑꯝꯇ ꯑꯩꯒꯤꯗꯤ ꯂꯥꯏꯕꯛ ꯐꯕ ꯍꯥꯏꯒꯗ꯭ꯔꯥ, ꯀꯩ ꯍꯥꯏꯗꯣꯏꯅꯣ, ꯃꯣꯏꯅ ꯅꯨꯡꯁꯤꯕꯤꯕ ꯍꯥꯏꯒꯗ꯭ꯔꯥ, ꯌꯥꯝ ꯑꯩꯈꯣꯏ ꯂꯩꯀꯥꯏꯁꯤꯡꯗꯨꯗꯤ ꯑꯩꯉꯣꯟꯗ ꯌꯥꯝ ꯁꯞꯄꯣꯔꯠ ꯇꯧꯕꯤꯌꯦ꯫ ꯃꯤꯅꯒ ꯈꯤꯇꯪꯒ "ꯑꯁ, ꯃꯥꯗꯤ ꯑꯗꯨ ꯇꯧꯕꯗꯣ ꯐꯖꯗꯦ, ꯄꯛꯇꯦ"ꯒ ꯍꯥꯏꯔꯛꯄꯁꯦ, "ꯑꯦ, ꯑꯗꯨ ꯇꯧꯕꯩꯅꯤ ꯃꯥꯗꯤ, ꯑꯁ, ꯐꯖꯕꯅꯦ, ꯅꯣꯏꯅ ꯈꯪꯗꯕꯩꯅꯤ" ꯀꯥꯏꯅꯒ ꯍꯥꯏꯕꯤꯔꯝꯕꯒꯨꯝꯕ꯫ ꯃꯣꯏꯅꯒ ꯀꯟꯈꯠꯄꯤꯕꯒ ꯇꯧꯕꯗꯣ꯫ ꯃꯗꯨꯅꯤ ꯌꯥꯝ ꯁꯦꯡꯕ ꯑꯣꯖꯥ ꯒꯨꯔꯨꯅ ꯇꯥꯛꯄꯤꯕꯗ꯫ ꯑꯩ ꯑꯍꯥꯟꯕꯗ ꯀꯩꯔꯣꯜ ꯂꯩꯀꯥꯏ ꯌꯥꯝ ꯅꯨꯡꯁꯤꯒꯗꯕꯅꯤ, ꯏꯔꯝꯗꯝ, ꯑꯩꯒꯤ ꯂꯝꯗꯝꯁꯤ ꯅꯨꯡꯁꯤꯒꯗꯕꯅꯤ꯫ ꯑꯗ ꯁꯨꯃꯥꯏ ꯁꯨꯝ ꯀꯣ, ꯑꯩꯒꯤ ꯂꯩꯕꯥꯛ ꯅꯨꯡꯁꯤꯒꯗꯕꯅꯤ, ꯁꯨꯃꯥꯏꯅ ꯑꯍꯜ ꯂꯃꯟꯁꯤꯡꯅ ꯇꯥꯛꯄꯤ꯫ ꯑꯗꯨ ꯌꯥꯝ ꯅꯨꯡꯉꯥꯏꯖꯩ ꯃꯁꯤ꯫ ꯑꯗꯨ ꯁꯤꯐꯥꯎꯒꯤ ꯐꯤꯕꯝꯗ ꯍꯧꯖꯤꯛ ꯇꯉꯥꯏ ꯐꯗꯅ ꯍꯣꯠꯁꯨ ꯌꯥꯝ ꯍꯣꯠꯅꯔꯤ, ꯅꯍꯥꯁꯨ ꯌꯥꯝ ꯑꯣꯏꯔꯤꯀꯣ, ꯇꯨꯡꯗ ꯑꯁꯥ ꯌꯥꯝꯅ ꯂꯩꯔꯤ꯫ ꯍꯣꯠꯅꯔꯤꯉꯩ ꯁꯤꯐꯥꯎꯒꯤ ꯇꯥꯡꯀꯛ ꯑꯁꯤꯒꯤ ꯈꯔ ꯈꯔ ꯃꯥꯏ ꯄꯥꯛꯂꯛꯄ, ꯃꯤꯌꯥꯝꯅ ꯅꯨꯡꯁꯤꯕꯤꯕꯒꯤ ꯇꯥꯡꯀꯛꯁꯦ, ꯃꯁꯤ ꯄꯨꯝꯅꯃꯛꯀꯤ ꯀ꯭ꯔꯦꯗꯤꯠꯁꯦ ꯀꯅꯥꯗ ꯄꯤꯅꯤꯡꯉꯤ? ꯍꯥꯏꯕꯗꯤ ꯃꯁꯤ ꯄꯨꯝꯅꯃꯛꯁꯦ ꯑꯗꯨꯅꯅꯤ ꯑꯗꯥꯅꯅꯤꯒ ꯍꯥꯏꯕꯒꯤ ꯑꯣꯖꯥ ꯒꯨꯔꯨꯕꯨꯗꯤ ꯍꯣꯏ ꯃꯌꯥꯝ ꯑꯃ ꯂꯩꯕꯤꯅꯤ, ꯐꯤꯂꯝꯒꯤ ꯗꯤꯔꯦꯛꯇꯔ ꯃꯌꯥꯝ ꯍꯥꯏꯕꯤꯔꯛꯄ, ꯄ꯭ꯔꯣꯗ꯭ꯌꯨꯁꯔ ꯃꯌꯥꯝ ꯍꯥꯏꯕꯤꯔꯛꯄ, ꯑꯩꯈꯣꯏꯅ ꯑꯃꯠꯇ ꯃꯣꯏꯕꯨ ꯃꯤꯔꯥꯏꯕ ꯌꯥꯕ ꯅꯠꯇꯦ꯫ ꯑꯗꯨꯃꯛꯄꯨ ꯀ꯭ꯔꯦꯗꯤꯠꯁꯤꯡꯁꯦ ꯃꯁꯤ ꯀꯅꯥꯗ ꯄꯤꯕꯤꯅꯤꯡꯉꯤ ꯏꯁꯥꯅ ꯄꯤꯔꯒꯗꯤ? ꯀ꯭ꯔꯦꯗꯤꯠꯁꯦ ꯑꯩꯒꯤꯗꯤ ꯌꯥꯝ ꯌꯥꯝꯃꯦ, ꯀ꯭ꯔꯦꯗꯤꯠ ꯄꯤꯐꯝꯁꯦ꯫ ꯍꯥꯏꯗꯤ ꯑꯃꯈꯛꯇꯪ ꯈꯛꯅꯁꯨ ꯀꯩꯅꯣ ꯇꯧꯕꯤꯕ ꯑꯣꯏꯈꯤꯗꯦ꯫ ꯃꯌꯥꯝ ꯄꯨꯜꯂꯞ ꯄꯨꯜꯂꯒ ꯑꯁ ꯑꯗꯨꯗꯨ ꯃꯊꯪ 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 ꯌꯥꯝ ꯇꯧꯕꯤꯔꯛꯑꯦ ꯑꯩꯒꯤꯗꯤ꯫ ꯇꯁꯦꯡꯅꯗꯤ ꯑꯩꯈꯣꯏ ꯏꯃꯨꯡꯒꯤꯗꯗꯤ ꯐꯤꯂꯝꯒꯤ ꯂꯥꯏꯟꯗ ꯈꯪꯅꯕ ꯑꯗꯨꯃꯥꯏꯅ ꯀꯩꯅꯣꯒꯤꯗꯤ ꯀꯩꯝ ꯂꯩꯈꯤꯗ꯭ꯔꯦ꯫ ꯑꯗꯨꯒ ꯑꯩꯒꯤꯗꯤ ꯂꯩꯀꯥꯏꯅ ꯅꯨꯡꯁꯤꯕꯤꯕ, ꯃꯣꯏ ꯃꯌꯥꯝꯅ ꯇꯧꯔꯒ ꯑꯩꯒꯤ ꯑꯍꯥꯟꯕꯁꯦ, ꯑꯩꯒꯤ ꯑꯣꯖꯥꯁꯦ ꯑꯣꯖꯥ ꯗꯦꯕꯦꯟ, ꯑꯩꯅ ꯉꯁꯥꯏ ꯑꯍꯥꯟꯕꯗ ꯄꯟꯖꯈꯤꯕꯗꯣ꯫ ꯑꯣꯖꯥ ꯗꯦꯕꯦꯟꯅ ꯑꯌꯥꯝꯕ ꯑꯩꯒꯤ ꯑꯍꯥꯟꯕ ꯄꯨꯊꯣꯛꯄꯤꯔꯛꯄ ꯍꯥꯏꯇꯥꯔꯦ꯫ ꯍꯥꯏꯗꯤ ꯑꯩꯕꯨ ꯃꯆꯥꯗꯧꯅ ꯈꯜꯂꯒ ꯐꯖꯅ ꯁꯦꯝꯕꯤꯔꯛꯑꯦ꯫ ꯑꯗꯨꯒꯤ ꯃꯊꯪꯗ ꯑꯃꯨꯛ ꯑꯩꯒꯤ ꯑꯣꯖꯥ ꯔꯟꯖꯟ, ꯇꯁ ꯀꯝꯗꯧꯏꯒꯤ ꯗꯥꯏꯔꯦꯛꯇꯔꯁꯦ, ꯃꯥꯒ ꯑꯃꯨꯛ ꯊꯦꯡꯅꯩ꯫ ꯃꯥꯒ ꯊꯦꯡꯅꯕꯁꯤꯗ ꯃꯥꯅ ꯐꯨꯜꯂꯤ ꯁꯞꯄꯣꯔꯠ ꯇꯧꯕꯤꯔꯛꯑꯦ꯫ ꯃꯥꯅ ꯌꯥꯝ ꯍꯣꯠꯅꯕꯤꯈꯤ ꯑꯩꯒꯤ, ꯑꯌꯥꯝꯕꯅꯗꯤ ꯃꯥꯅ ꯂꯣꯏ ꯍꯣꯠꯅꯕꯤꯔꯛꯑꯦ ꯍꯥꯏꯕ ꯌꯥꯔꯦ꯫ ꯑꯗꯨꯗꯒꯤ ꯃꯥꯒꯤꯗꯒꯤ ꯄꯨꯟꯕꯗꯒꯤ ꯃꯊꯪ ꯃꯊꯪ ꯁꯨꯝ ꯊꯦꯡꯅꯔꯛꯑꯒ ꯁ꯭ꯇꯦꯞꯇꯣ ꯃꯊꯪ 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 ꯂꯥꯜꯂꯛꯄ ꯍꯥꯏꯇꯥꯔꯦ ꯑꯩꯅ꯫ ꯑꯗꯨꯃꯥꯏꯅ ꯑꯣꯏꯅ ꯂꯥꯜꯂꯛꯑꯦ ꯑꯩꯒꯤ꯫ ꯍꯧꯖꯤꯛ ꯐꯥꯎꯁꯦ ꯆꯥꯎꯔꯥꯛꯄ ꯐꯤꯂꯝ ꯀꯌꯥꯃꯨꯛꯇꯤ ꯀꯨꯝꯈ꯭ꯔꯦ ꯏꯁꯥꯅ? ꯍꯥꯏꯐꯦꯠ ꯅꯣꯂꯦꯖ ꯇꯧꯕꯤꯕ꯫ ꯐꯤꯂꯝꯁꯦ ꯑꯩꯅ ꯈꯖꯤꯛ ꯃꯆꯦꯠ ꯃꯆꯦꯠ ꯌꯥꯎꯕ ꯑꯣꯏꯔꯣ, ꯈꯤꯇꯪ ꯁꯞꯄꯣꯔꯇꯤꯡꯕꯨ ꯑꯣꯏꯔꯣ, ꯑꯗꯨ ꯌꯥꯎꯕ ꯈꯣꯠꯄ ꯂꯣꯏ ꯁꯨꯔꯀꯥꯟꯗ ꯑꯔꯥꯎꯟ 29ꯗꯤ ꯁꯨꯔꯝꯃꯅꯤ꯫ ꯑꯗꯨꯃꯥꯏꯅꯗꯤ ꯁꯨꯔꯦ꯫ ꯑꯗꯨꯒ ꯃꯁꯤ ꯃꯅꯨꯡꯗ ꯑꯩꯈꯣꯏ ꯄꯨꯊꯣꯛꯇ꯭ꯔꯤꯕ, ꯅꯝꯃꯒ ꯂꯣꯏꯔꯒ ꯂꯩꯕꯁꯨ ꯑꯗꯨꯝ ꯀꯥꯎꯟ ꯇꯧꯕꯤꯔꯕ꯭ꯔꯥ? ꯑꯗꯨꯝ ꯌꯥꯎꯕꯤꯔꯕ꯭ꯔꯥ ꯑꯗꯨꯒꯤ ꯃꯅꯨꯡꯗ? ꯅꯝꯃꯒ ꯂꯩꯕꯗꯤ ꯌꯥꯎꯗ꯭ꯔꯤ꯫ ꯌꯥꯎꯗ꯭ꯔꯤ꯫ ꯑꯗꯨ ꯌꯥꯎꯔꯒꯗꯤ ꯆꯥꯎꯔꯥꯛꯄ ꯀꯌꯥꯃꯨꯛ ꯑꯣꯏꯔꯝꯕ ꯌꯥꯏ? ꯑꯗꯨ ꯌꯥꯎꯔꯒꯗꯤ ꯑꯗꯨꯝ 27 ꯍꯣꯏ, ꯁꯨꯃꯥꯏꯅꯗꯤ ꯂꯩꯔꯝꯃꯅꯤ꯫ ꯑꯗꯨꯒ ꯐꯤꯂꯝꯁꯤꯡ ꯀꯨꯝꯈꯤꯕꯁꯤꯡꯁꯤꯗ ꯍꯥꯏꯇꯥꯔꯦ, ꯂꯣꯏꯅ ꯃꯤꯔꯥꯏꯕꯗꯤ ꯅꯠꯇꯕ, ꯀꯨꯝꯈꯤꯕ ꯐꯤꯂꯝꯁꯤꯡꯗꯣ ꯏꯁꯥꯅ ꯈꯤꯇꯪ ꯌꯥꯝ ꯅꯨꯡꯉꯥꯏꯅ ꯀꯨꯝꯈꯤꯕ, ꯄꯥꯕꯨꯡꯅꯁꯨ ꯈꯔ ꯄꯥꯝꯈꯤꯕꯗ ꯀꯔꯤ ꯀꯔꯤ ꯐꯤꯂꯝꯅꯦꯅ ꯂꯧꯕꯤꯕ ꯌꯥꯏ? ꯑꯩꯅ ꯀꯨꯝꯈꯤꯕꯗ ꯌꯥꯝ ꯅꯨꯡꯉꯥꯏꯕ ꯍꯥꯏꯔꯒꯗꯤꯀꯣ, ꯅꯨꯡꯉꯥꯏꯕ, ꯄꯥꯝꯁꯨ ꯄꯥꯝꯖꯕ ꯔꯣꯜꯗꯣ ꯌꯥꯝꯁꯨ꯫ ꯇꯁ ꯀꯝꯗꯧꯋꯦ ꯍꯥꯏꯔꯤꯕ ꯐꯤꯂꯝꯁꯦ, ꯍꯣꯏ꯫ ꯁꯤꯁꯦ ꯃꯥ ꯑꯩ ꯐꯨꯜꯂꯤ ꯄꯥꯝꯃꯦ꯫ ꯄꯥꯝꯃꯦꯗꯤ, ꯑꯩꯁꯦ ꯌꯥꯝ ꯆꯝꯕ ꯅꯨꯄꯤ ꯑꯃꯈꯛ ꯑꯣꯏꯌꯦꯕ꯫ ꯍꯥꯏꯔꯤꯕ ꯐꯤꯂꯝꯁꯤꯗ ꯈꯨꯡꯒꯪꯒꯤ ꯏꯆꯝ ꯆꯝꯕ, ꯀꯩꯝꯇꯁꯨ ꯈꯪꯗꯕ, ꯑꯗꯣ ꯅꯨꯄꯥ ꯑꯃꯅ ꯍꯥꯏꯔꯒꯁꯨ ꯍꯦꯛꯇ ꯀꯤꯕꯣꯏ ꯂꯥꯛꯄꯣꯏ ꯄꯪꯌꯥꯗ ꯌꯥꯕ, ꯑꯗꯨꯃꯥꯏꯅ ꯇꯧꯕ ꯅꯨꯄꯤ ꯑꯃꯈꯛ ꯑꯣꯏꯌꯦ꯫ ꯍꯣꯏ꯫ ꯑꯗꯨꯅ ꯃꯥꯏ ꯑꯗꯨꯒꯤ ꯀꯦꯔꯦꯛꯇꯔꯗꯣ ꯃꯥ ꯑꯩꯅ ꯄꯥꯝꯃꯦ꯫ ꯍꯣꯏ꯫ ꯑꯗꯨꯒ ꯑꯩꯒꯤ ꯑꯣꯖꯥ ꯗꯦꯕꯦꯟꯅ ꯅꯝꯕꯤꯔꯤꯕ ꯐꯤꯂꯝꯁꯦ, ꯍꯣꯏ, ꯍꯧꯖꯤꯛ ꯔꯤꯂꯤꯁ ꯇꯧꯅꯕ ꯁꯦꯝ ꯁꯥꯕ ꯂꯣꯏꯔꯦ, ꯖꯣꯝꯅ ꯇꯨꯔ ꯆꯠꯄ ꯍꯥꯏꯔꯤꯕ ꯐꯤꯂꯝꯁꯦ꯫ ꯑꯗꯨꯗꯨꯅ ꯑꯃꯨꯛ ꯂꯩꯁꯥꯕꯤ ꯅꯨꯄꯤ ꯃꯆꯥ ꯏꯟꯈꯠꯂꯛꯄꯁꯦ, ꯍꯣꯏ, ꯃꯥꯒꯤ, ꯀꯩ ꯍꯥꯏꯇꯥꯔꯦ, ꯄꯥꯔꯠꯅꯔ ꯊꯤꯕꯁꯦ, ꯍꯣꯏ, ꯌꯥꯝ ꯃꯨꯟꯅ ꯈꯜꯂꯒ ꯑꯃꯃꯨꯛ ꯀꯣꯏ, ꯑꯃꯃꯨꯛ ꯀꯣꯏ, ꯑꯃꯃꯨꯛ ꯀꯣꯏ, ꯁꯤꯅ ꯐꯒꯗ꯭ꯔꯥ, ꯁꯤꯅ ꯐꯒꯗ꯭ꯔꯥ ꯁꯨꯝ ꯈꯟꯕ ꯅꯨꯄꯤ ꯑꯃꯈꯛ ꯑꯣꯏꯕ꯫ ꯍꯣꯏ꯫ ꯑꯗꯨꯒꯤ ꯀꯦꯔꯦꯛꯇꯔꯁꯤꯅ ꯑꯗꯨꯃꯥꯏꯅ ꯑꯣꯏ꯫ ꯑꯗꯣ ꯑꯇꯩꯁꯨ ꯃꯌꯥꯝ ꯂꯩꯈ꯭ꯔꯦ꯫ ꯍꯧꯖꯤꯛ ꯍꯧꯖꯤꯛ ꯑꯩꯅ, ꯍꯥꯏꯗꯤ, ꯔꯤꯂꯤꯁ ꯇꯧꯈꯤꯕ ꯀꯨꯏꯗ꯭ꯔꯤꯕꯗ ꯍꯥꯏꯇꯥꯔꯦ, ꯅꯤꯉꯣꯜ ꯆꯥꯛꯀꯧꯕ 2, ABC0 ꯂꯩꯔꯤꯕ ꯃꯣꯏ, ꯑꯗꯨ ꯀꯦꯔꯦꯛꯇꯔꯁꯤꯡꯗꯣ ꯂꯣꯏꯅꯃꯛ ꯑꯩꯉꯣꯟꯗꯗꯤ, ꯍꯥꯏꯗꯤ ꯍꯣꯏ, ꯑꯥꯔꯇꯤꯁ ꯑꯃꯅꯤꯅ ꯄꯥꯝꯗꯕꯗꯤ ꯂꯣꯏ ꯄꯤꯔꯛꯏꯕ ꯈꯨꯗꯤꯡꯃꯛ ꯂꯣꯏ ꯇꯧꯕ ꯇꯥꯕꯅꯤꯀꯣ꯫ ꯍꯣꯏ꯫ ꯁꯤꯗꯤ ꯄꯥꯝꯗꯦ, ꯄꯤꯔꯛꯏꯁꯤꯡ ꯄꯥꯝꯗꯦ, ꯁꯤꯅ ꯍꯦꯟꯅ ꯍꯦꯜꯂꯦ ꯍꯥꯏꯕꯕꯨꯗꯤ ꯌꯥꯄꯣꯟꯇꯦ꯫ ꯍꯣꯏ꯫ ꯑꯥꯔꯇꯤꯁ ꯑꯃꯒꯤꯗꯤ ꯃꯤꯔꯥꯏꯕ ꯌꯥꯗꯦ, ꯂꯣꯏꯅꯃꯛ ꯄꯤꯔꯛꯏꯕꯁꯤꯡ ꯂꯣꯏꯅ ꯄꯥꯝ ꯇꯥꯕꯅꯤ꯫ ꯑꯗꯨꯒ ꯃꯗꯨꯒꯤ ꯑꯩꯅ ꯎꯠꯊꯣꯛꯆꯕꯗꯨ ꯌꯦꯡꯒꯗꯧꯔꯤꯕ ꯍꯌꯦꯡ ꯚꯥꯕꯣꯛꯅ ꯂꯦꯞꯄꯤꯒꯗꯧꯔꯤꯕꯅꯤꯀꯣ, ꯄꯛꯆꯕ ꯈꯣꯠꯄꯗꯣ꯫ ꯍꯣꯏ, ꯍꯣꯏ, ꯑꯗꯨꯒꯤ ꯃꯇꯨꯡ ꯏꯟꯅ ꯋꯥꯠꯍꯧꯔꯒꯁꯨ ꯃꯊꯪꯗ ꯑꯃꯨꯛ ꯁꯦꯝꯗꯣꯛ ꯇꯥꯔꯦ꯫ ꯑꯗꯨꯒ ꯐꯖꯔꯒꯁꯨ ꯃꯗꯨ ꯀꯩ ꯍꯥꯏꯇꯥꯔꯦꯀꯣ, ꯃꯈꯥ ꯇꯥꯅ ꯃꯤꯌꯥꯝꯒꯤ ꯁꯨꯝ ꯊꯧꯒꯜ ꯇꯧꯕ ꯇꯥꯕꯅꯤ꯫ ꯌꯥꯝ ꯅꯨꯡꯉꯥꯏꯖꯔꯦ ꯅꯤꯀꯤ꯫ ꯃꯈꯥ ꯑꯃꯨꯛ ꯈꯪꯖꯅꯤꯡꯕ ꯈꯔꯅ, ꯍꯧꯖꯤꯛ ꯐꯥꯎꯕ ꯀꯨꯝꯕꯤꯈꯤꯕ ꯑꯦꯜꯕꯝꯁꯦ ꯃꯁꯤꯡ ꯆꯥꯎꯔꯥꯛꯄ ꯃꯁꯤꯡ ꯈꯔ ꯊꯤꯕꯤꯕ꯭ꯔꯥ? ꯀꯌꯥꯃꯨꯛꯇꯤ ꯀꯨꯝꯕꯤꯈ꯭ꯔꯦ? ꯑꯦꯜꯕꯝꯁꯦ ꯑꯔꯥꯎꯟ 15 ꯍꯥꯏꯇꯥꯔꯦ, 15ꯗꯤ ꯍꯦꯜꯂꯝꯃꯅꯤ, ꯑꯗꯣ 15 ꯑꯗꯨꯃꯥꯏꯅ꯫ ꯍꯣꯏ, ꯆꯥꯎꯔꯥꯛꯄ 15ꯃꯨꯛ ꯆꯥꯎꯔꯥꯛꯄꯁꯦ꯫ ꯁꯨꯃꯥꯏꯅ꯫ ꯍꯣꯏ꯫ ꯑꯗꯨꯒ ꯅꯝꯕꯁꯨ ꯑꯗꯨꯝ ꯅꯝꯕꯤꯔꯤꯕ꯭ꯔꯥ ꯍꯧꯖꯤꯛꯁꯨ ꯂꯣꯏꯁꯤꯟꯗꯕꯗ? ꯀꯃꯥꯏꯅ ꯇꯧꯔꯤ ꯍꯧꯖꯤꯛꯁꯦ? ꯑꯧ, ꯑꯦꯜꯕꯝ ꯅꯝꯃꯤ, ꯈꯔ ꯂꯣꯏꯁꯤꯟꯗꯕ ꯂꯩꯔꯤ, ꯑꯗꯨꯒ ꯅꯝꯒꯗꯕꯁꯨ ꯈꯔ ꯂꯩꯔꯤ꯫ ꯅꯝꯒꯗꯕ ꯈꯔꯁꯨ ꯂꯩꯔꯤ꯫ ꯑꯗꯣ ꯃꯁꯤ ꯁꯦꯗꯨꯜ ꯐꯤꯂꯝꯒ ꯀꯔꯤꯒꯁꯦ ꯑꯗꯨꯝ ꯌꯥꯝ ꯀꯥ ꯍꯦꯟꯅ ꯆꯌꯦꯠꯅꯗꯕ꯭ꯔꯥ? ꯀꯃꯥꯏ ꯀꯃꯥꯏꯅ ꯇꯧꯏ ꯃꯁꯤ? ꯍꯧꯖꯤꯛꯐꯥꯎꯒꯤ ꯑꯣꯏꯅꯗꯤ ꯑꯩꯉꯣꯟꯗ ꯍꯥꯏꯗꯤ ꯌꯥꯝ ꯀꯟꯅ ꯆꯌꯦꯠꯅꯕ, ꯍꯥꯏꯗꯤ ꯑꯩꯒꯤ ꯂꯥꯏꯕꯛ ꯐꯕ ꯍꯥꯏꯗꯣꯏꯔꯥ ꯈꯪꯗꯦ, ꯇꯥꯏꯃꯤꯡ ꯆꯥ ꯆꯥꯅ ꯂꯥꯛꯄ ꯑꯃ ꯂꯩꯗꯥꯏꯅꯦ꯫ ꯍꯧꯖꯤꯛꯁꯦ ꯑꯗꯨꯝ ꯌꯥꯝ ꯇꯥꯏꯃꯤꯡ ꯆꯥꯟ ꯆꯥꯅꯁꯨ ꯂꯥꯛꯑꯦꯕ, ꯌꯥꯝ, ꯍꯣꯏ, ꯌꯦꯠꯁꯤꯟꯅꯕꯁꯦ ꯂꯩꯇꯦꯕꯀꯣ꯫ ꯍꯣꯏ꯫ ꯑꯗꯨꯒ ꯑꯩꯈꯣꯏꯒꯤ ꯄꯨꯊꯣꯔꯛꯀꯗꯕ ꯐꯤꯂꯝ ꯅꯝꯕꯗꯤ ꯂꯣꯏꯔꯕ? ꯀꯌꯥꯃꯨꯛ ꯂꯩꯕꯤꯒꯦ ꯍꯧꯖꯤꯛꯁꯦ? ꯄꯨꯊꯣꯔꯛꯀꯗꯕ ꯐꯤꯂꯝꯁꯦ ꯇꯔꯦꯠ ꯑꯗꯨꯃꯥꯏꯅꯗꯤ ꯂꯩ꯫ ꯂꯩꯌꯦꯕ꯫ ꯔꯤꯂꯤꯁ ꯇꯧꯔꯛꯑꯗꯕ꯫ ꯑꯗꯨꯒ ꯌꯥꯝꯅ ꯍꯧꯖꯤꯛ ꯍꯧꯖꯤꯛꯁꯦ ꯌꯥꯝ ꯊꯨꯅ ꯂꯥꯛꯄ ꯌꯥꯕ ꯐꯤꯂꯝ ꯑꯃꯅꯤꯗꯪ ꯍꯥꯏꯔꯒꯗꯤ ꯃꯃꯤꯡ ꯑꯃꯅꯤꯗꯪ ꯍꯥꯏꯕꯤꯌꯨ꯫ ꯌꯥꯝ ꯊꯨꯅ ꯂꯥꯛꯄ ꯌꯥꯕ ꯍꯥꯏꯁꯦ, ꯑꯣꯛꯇꯣꯕꯔꯗꯒꯤ ꯍꯧꯔꯦ꯫ ꯑꯣꯛꯇꯣꯕꯔ ꯗꯦꯠ 20ꯁꯤꯗ ꯐꯤꯜꯝ ꯑꯃ ꯔꯤꯂꯤꯁ ꯂꯩ MFDCꯗ꯫ ꯃꯥꯟꯖ ꯅꯪꯕꯨ ꯍꯥꯏꯔꯤꯕ ꯐꯤꯜꯝ ꯑꯩꯒꯤ ꯑꯣꯖꯥ, ꯃꯌꯥꯝꯅꯁꯨ ꯑꯗꯨꯝ ꯏꯄꯨ ꯏꯄꯨ ꯍꯥꯏꯅ ꯈꯪꯅꯔꯦ꯫ ꯑꯩꯈꯣꯏꯒꯤ ꯈꯣꯡꯆꯠ ꯀꯩꯀꯥ ꯗꯤꯔꯦꯛꯁꯟ ꯄꯤꯕꯤ, ꯃꯃꯤ ꯁꯥꯃꯤꯒꯤ ꯗꯤꯔꯦꯛꯁꯟ, ꯑꯩꯒꯤꯗꯤ ꯑꯣꯖꯥ ꯍꯥꯏꯇꯥꯔꯦ꯫ ꯃꯥꯒꯤ ꯍꯧꯖꯤꯛꯀꯤ ꯃꯥꯟꯖ ꯅꯪꯕꯨ ꯍꯥꯏꯔꯤꯕ ꯐꯤꯜꯝꯁꯦ ꯗꯦꯠ 20ꯒꯤ, ꯗꯦꯠ 20ꯁꯤꯗ, ꯑꯣꯛꯇꯣꯕꯔꯒꯤ ꯗꯦꯠ 20, MFDCꯗ ꯁꯤꯃ ꯔꯤꯂꯤꯁ ꯇꯧꯔꯅꯤ꯫ ꯑꯗꯨꯒꯤ ꯍꯦꯛ ꯅꯣꯡꯉꯥꯟꯕ ꯗꯦꯠ 21ꯁꯤꯗ ꯀꯩꯅꯣ, ꯑꯋꯨꯟꯄꯣꯠ ꯑꯅ ꯀꯀꯥ ꯁꯥꯟꯇꯤꯀꯨꯃꯥꯔ, ꯁ꯭ꯀ꯭ꯔꯤꯞ ꯔꯥꯏꯇꯔꯁꯨ ꯑꯣꯏꯕꯤꯕ, ꯁ꯭ꯀ꯭ꯔꯤꯟ ꯄ꯭ꯂꯦ ꯇꯧꯕꯤꯕ ꯀꯀꯥ ꯁꯥꯟꯇꯤꯀꯨꯃꯥꯔꯁꯦ ꯃꯥꯒꯤ ꯑꯍꯥꯟꯕ ꯗꯤꯔꯦꯛꯁꯟꯅꯦ꯫ ꯑꯗ ꯑꯋꯨꯟꯄꯣꯠ ꯍꯥꯏꯔꯤꯕ ꯐꯤꯜꯝꯁꯤꯅ ꯑꯣꯛꯇꯣꯕꯔ ꯗꯦꯠ 21ꯗ, ꯑꯗꯨꯁꯨ MFDCꯗ ꯑꯗꯨꯝ ꯇꯧꯔꯅꯤ꯫ ꯁꯤꯁꯨ MFDCꯗ꯫ ꯁꯤꯅ ꯗꯦꯠ ꯐꯤꯛꯁ ꯇꯧꯔꯕ ꯉꯥꯛꯇꯅꯦ꯫ ꯑꯗꯨꯒ ꯗꯦꯠ ꯐꯤꯛꯁ ꯇꯧꯗꯕ ꯑꯇꯩꯁꯨ ꯑꯗꯨꯝ ꯑꯊꯨꯕꯗꯗꯤ ꯂꯣꯏꯅ ꯇꯧꯔꯛꯑꯅꯤ꯫ ꯍꯣꯏ, ꯑꯗꯣ ꯄ꯭ꯔꯣꯁꯦꯁ ꯇꯧꯔꯤꯕ, ꯗꯕꯤꯡꯒꯨꯝꯕ, ꯏꯁꯩ ꯋꯥꯠꯄꯒꯨꯝꯕ, ꯃꯔꯝ ꯃꯊꯪ ꯃꯊꯪꯁꯨ ꯑꯗꯨꯝꯕꯁꯨ ꯂꯩꯕꯤꯔꯝꯃꯅꯤ꯫ ꯑꯗꯣ ꯍꯧꯖꯤꯛꯀꯤ ꯍꯥꯏꯔꯤꯕ ꯃꯥꯟꯖ ꯅꯪꯕꯨꯁꯤꯒ, ꯑꯗꯒꯤ ꯅꯤꯡꯊꯧ, ꯁꯤꯒꯤꯗꯤ ꯀꯝꯄ꯭ꯂꯤꯠ, ꯂꯣꯏꯅ ꯑꯌꯥꯝꯕ ꯂꯣꯏꯁꯤꯜꯂꯕ ꯐꯤꯜꯝꯁꯤꯡꯅꯦꯕ꯫ ꯍꯣꯏ, ꯃꯥꯟꯖ ꯅꯪꯕꯨ ꯍꯥꯏꯔꯤꯕ ꯐꯤꯜꯝꯁꯤ ꯂꯣꯏ ꯂꯣꯏꯔꯦ꯫ ꯁꯦꯟꯁꯔ ꯂꯧꯕ ꯈꯣꯠꯄ ꯑꯗꯨꯝ ꯂꯣꯏ ꯂꯧꯕ ꯂꯣꯏꯔꯦ꯫ ꯑꯗꯨꯒ ꯔꯤꯂꯤꯁꯀꯤꯗꯃꯛꯇ ꯁꯦꯝ ꯁꯥꯕ ꯂꯣꯏꯔꯒ ꯉꯥꯏꯔꯒ ꯂꯩꯖꯔꯦ ꯀꯥꯁꯁꯦ ꯍꯥꯏꯇꯥꯔꯦ꯫ ꯑꯇꯩ ꯄꯥꯃꯤꯟꯅꯕ, ꯀꯣ-ꯑꯦꯛ ꯇꯧꯃꯤꯟꯅꯕꯁꯤ ꯀꯅꯥ ꯀꯅꯥꯅꯣ ꯑꯇꯩ? ꯀꯣ-ꯑꯦꯛ ꯇꯧꯕꯁꯦ ꯊꯣꯏꯕ, ꯗꯥ ꯊꯣꯏꯕꯒ ꯑꯩꯒ ꯀꯣ-ꯑꯦꯛ ꯇꯧꯃꯤꯟꯅꯩ꯫ ꯐꯤꯜꯝꯁꯦ ꯁꯨꯝ ꯆꯥꯎꯔꯥꯛꯄ ꯍꯥꯏꯔꯒꯗꯤ, ꯇꯁꯦꯡꯅ ꯂꯚ ꯁ꯭ꯇꯣꯔꯤ ꯅꯠꯇꯕ, ꯑꯦꯛꯁꯤꯗꯦꯟꯇꯦꯜ ꯂꯚ ꯁ꯭ꯇꯣꯔꯤ ꯍꯥꯏꯇꯥꯔꯦ, ꯑꯦꯛꯁꯤꯗꯦꯟꯇꯦꯜꯂꯤ ꯇꯧꯕ ꯍꯥꯏꯇꯥꯔꯦ꯫ ꯑꯩꯁꯦ ꯇꯣꯝꯕꯣꯏ ꯅꯨꯄꯤ ꯑꯃꯈꯛ ꯁꯥꯏꯌꯦ꯫ ꯇꯣꯝꯕꯣꯏꯗꯤ ꯄꯨꯔꯥ ꯇꯣꯝꯕꯣꯏ ꯑꯣꯏꯅ ꯗꯨꯗꯥ ꯇꯧꯕꯁꯨ ꯅꯠꯇꯕꯤ꯫ ꯆꯨꯝꯅꯈꯛ ꯁꯨꯝ ꯌꯥꯝꯅ ꯊꯥꯞꯄ ꯈꯨꯡꯒꯪ ꯑꯃꯗ ꯂꯩꯔꯒ, ꯑꯥꯏꯂꯦꯟ ꯍꯥꯏꯇꯥꯔꯦ, ꯏꯁꯤꯡ ꯀꯩꯀꯥ ꯂꯩꯔꯒ ꯑꯥꯏꯂꯦꯟ ꯑꯃꯗ ꯑꯩꯒꯤ ꯃꯥꯃꯁꯦ ꯂꯩꯈꯤꯕꯗꯒꯤ ꯁꯨꯝ ꯊꯤꯟꯗꯣꯛ ꯊꯤꯟꯖꯤꯟ ꯀꯩꯀꯥ, ꯆꯥꯛ ꯏꯟꯖꯥꯡ ꯀꯩꯀꯥ ꯈꯔ ꯊꯤꯟꯗꯣꯛ ꯊꯤꯟꯖꯤꯟ ꯇꯧꯕ, ꯑꯗꯨꯒꯨꯝꯕ ꯁꯨꯝ ꯇꯧꯕ ꯍꯥꯏꯇꯥꯔꯦ꯫ ꯑꯗꯨꯃꯥꯏꯅ ꯇꯧꯕ ꯀꯦꯔꯦꯛꯇꯔ ꯑꯃꯈꯛ ꯂꯧꯋꯦ ꯍꯧꯖꯤꯛꯀꯤ ꯃꯥꯟꯖ ꯅꯪꯕꯨ ꯍꯥꯏꯔꯤꯕ ꯐꯤꯜꯝꯁꯤꯗ꯫ ꯌꯥꯝ ꯐꯖꯗꯧ ꯃꯥꯜꯂꯦ꯫ ꯑꯗ ꯐꯤꯜꯝꯁꯤꯒꯤꯁꯨ ꯃꯌꯥꯝꯗꯁꯨ ꯋꯥꯔꯤ ꯍꯥꯏꯐꯦꯠ ꯇꯝꯕꯤꯔꯕꯅꯤꯅ, ꯑꯩꯈꯣꯏꯒꯤ ꯊꯧꯔꯝꯁꯤꯕꯨ ꯌꯦꯡꯕꯤꯔꯤꯕ ꯑꯃꯗꯤ ꯇꯥꯕꯤꯔꯤꯕꯁꯤꯡꯅ, ꯑꯗ ꯑꯩꯈꯣꯏꯒꯤ ꯅꯤꯀꯤꯒꯤ ꯁꯤꯒꯨꯝꯕ ꯐꯤꯜꯝ ꯑꯃ ꯑꯊꯨꯕ ꯃꯇꯝꯗ ꯁꯨꯃꯥꯏꯅ ꯔꯤꯂꯤꯁ ꯇꯧꯒꯅꯦꯅ꯫ ꯑꯗꯨꯒ ꯅꯤꯡꯊꯧ ꯍꯥꯏꯔꯤꯕꯁꯤꯒꯤ ꯀꯅꯥ ꯀꯅꯥꯅꯣ ꯃꯁꯤꯅ ꯑꯩꯈꯣꯏꯒꯤ ꯀꯥꯁ ꯇꯧꯃꯤꯟꯅꯔꯤꯕ, ꯀꯣ-ꯑꯦꯛ ꯇꯧꯃꯤꯟꯅꯔꯤꯕꯁꯤꯡꯁꯦ ꯀꯅꯥ ꯀꯅꯥꯅꯣ ꯍꯥꯏꯐꯦꯠꯇꯪ ꯈꯪꯍꯟꯕꯤꯔꯝꯃꯣ ꯃꯌꯥꯝꯗ꯫ ꯑꯧ, ꯅꯤꯡꯊꯧ ꯍꯥꯏꯔꯤꯕ ꯐꯤꯜꯝꯁꯤ ꯑꯌꯥꯝꯕ ꯄ꯭ꯔꯣꯁꯦꯁ ꯂꯣꯏ ꯂꯣꯏꯔꯦ, ꯗꯕꯤꯡꯈꯛ ꯇꯧꯒꯗꯕ ꯉꯥꯏꯔꯦ꯫ ꯗꯕꯤꯡ ꯂꯣꯏꯁꯟꯗꯣꯔꯦ, ꯗꯕꯤꯡꯁꯨ, ꯑꯗꯨꯒ ꯑꯊꯨꯕ ꯃꯇꯝꯗ ꯃꯌꯥꯝꯗ ꯔꯤꯂꯤꯁ ꯇꯧꯔꯛꯑꯅꯤ꯫ ꯁꯤꯗ ꯑꯩꯅ ꯀꯣ-ꯑꯦꯛ ꯇꯧꯃꯤꯟꯅꯔꯤꯁꯦ ꯈꯥꯕꯒ ꯆꯦ ꯁꯣꯃꯥꯒ ꯑꯩꯈꯣꯏ ꯑꯍꯨꯝ ꯇꯧꯋꯦ꯫ ꯍꯣꯏ꯫ ꯈꯥꯕꯁꯦ ꯗꯕꯜ ꯔꯣꯜ ꯑꯣꯏꯌꯦ꯫ ꯑꯅꯤꯁꯨꯕ꯫ ꯗꯕꯜ ꯔꯣꯜ ꯑꯣꯏꯔꯒ ꯇꯧꯋꯦ꯫ ꯑꯃꯅ ꯑꯗꯣ ꯌꯥꯝꯅ ꯂꯣꯏꯅꯃꯛ ꯍꯥꯏꯗꯣꯛꯇ꯭ꯔꯁꯨ ꯃꯌꯥꯝ ꯌꯦꯡꯅꯤꯡꯅꯕ ꯈꯤꯇꯪ ꯋꯥꯔꯤꯁꯦ ꯀꯃꯥꯏꯅ ꯇꯧꯕꯖꯥꯠꯅꯣꯒ ꯌꯥꯝ ꯇꯦꯟꯇꯛꯅ ꯍꯥꯏꯇꯥꯔꯦ, ꯋꯥꯍꯩ ꯑꯃ ꯑꯅꯤ ꯈꯔꯤꯗ ꯀꯃꯥꯏꯅꯅꯣ ꯈꯥꯕꯁꯦ ꯑꯅꯤ ꯁꯨꯏꯁꯦ, ꯀꯃꯥꯏ ꯍꯦꯔꯣꯏꯟꯗꯤ ꯑꯅꯤ ꯂꯩꯔꯦ꯫ ꯑꯅꯤ ꯁꯨꯔꯛꯀꯗꯣꯏꯁꯦ ꯑꯗꯨꯝ ꯑꯅꯤꯁꯦ ꯑꯃꯃꯝ ꯄꯥꯟꯅꯒꯗꯣꯏꯔꯥ, ꯋꯥꯔꯤꯁꯦ ꯀꯃꯥꯏꯅ ꯇꯧꯕꯖꯥꯠꯅꯣ ꯃꯌꯥꯝꯗ ꯌꯦꯡꯅꯤꯡꯅꯕ ꯈꯤꯇꯪꯗ ꯍꯥꯏꯕꯤꯔꯝꯃꯣ꯫ ꯑꯅꯤꯁꯨꯕ ꯍꯥꯏꯁꯦ ꯑꯃꯨꯛꯇ ꯑꯅꯤ ꯄꯨꯂꯞ ꯊꯣꯛꯇꯧꯗꯤ ꯅꯠꯇꯦꯕ꯫ ꯑꯃꯅ ꯐꯥꯗꯔ ꯑꯗꯨꯒ ꯑꯃꯅ ꯁꯟ ꯑꯣꯏꯗꯣꯏꯅꯦꯕ꯫ ꯑꯣꯀꯦ꯫ ꯑꯗꯣ ꯑꯃꯅ ꯐꯥꯗꯔ ꯑꯣꯏꯔꯦ, ꯐꯥꯗꯔꯒ ꯃꯥꯗꯔꯒ ꯁꯤꯈꯤꯕ ꯑꯣꯏꯗꯣꯏꯅꯦꯕ꯫ ꯑꯗꯨꯒ ꯑꯃꯨꯛ ꯃꯈꯥ ꯇꯥꯍꯧꯕꯗꯨꯅ ꯑꯃꯨꯛ ꯁꯨꯝ ꯀꯩꯅꯣ ꯇꯧꯊꯔꯛꯄꯒꯤ ꯋꯥꯔꯤ ꯑꯣꯏꯗꯣꯏꯕ꯫ ꯋꯥꯔꯤꯗꯤ ꯑꯗꯨꯃꯥꯏꯅ ꯑꯣꯏꯗꯣꯏꯅꯦꯕ꯫ ꯑꯗꯨꯒ ꯁꯤꯁꯨ ꯉꯁꯥꯏ ꯍꯥꯏꯕꯤꯔꯤ ꯑꯗꯨꯃꯥꯏꯅ ꯑꯃꯗꯨꯅ ꯉꯁꯥꯏꯒꯤ ꯑꯦꯛꯁꯤꯗꯦꯟꯇꯦꯜ ꯂꯞ, ꯃꯗꯨꯒꯤ ꯔꯣꯃꯥꯟꯁ ꯍꯥꯏꯇꯥꯔꯦ, ꯑꯣꯏꯈ꯭ꯔꯦ꯫ ꯁꯤꯅ ꯀꯔꯤ ꯑꯣꯏꯗꯣꯏꯅꯣ ꯆꯥꯎꯔꯥꯛꯄꯁꯦ ꯃꯌꯥꯝꯗ? ꯁꯤꯅ ꯁꯨꯝ ꯈꯥꯕꯁꯦ ꯑꯩꯈꯣꯏꯒꯤ ꯃꯦꯖꯤꯁꯤꯌꯟꯅꯦꯕ꯫ ꯃꯥꯅ ꯃꯦꯖꯤꯛ ꯑꯃ ꯇꯧꯕꯗ ꯑꯩꯅ ꯁꯣꯁꯦ ꯌꯦꯡꯕ ꯂꯥꯛꯄꯗꯒꯤ, ꯁꯣ ꯑꯃꯈꯛ, ꯃꯥꯒꯤ ꯁꯣ ꯑꯃ ꯎꯔꯨꯕꯗꯒꯤ ꯑꯩꯅ ꯄꯥꯝꯖꯈꯤꯕ ꯁꯨꯝ꯫ ꯄꯥꯝꯖꯈ꯭ꯔꯒ ꯑꯗꯨꯃꯥꯏꯅ ꯇꯧꯔꯒ ꯁꯨꯝ ꯐꯥꯁ ꯐꯨꯗꯇꯕꯨ ꯑꯣꯏꯔꯣ, ꯂꯝꯕꯤꯗꯕꯨ ꯑꯣꯏꯔꯣ, ꯁꯨꯝ ꯊꯦꯡꯅꯕ ꯈꯣꯠꯅꯕ ꯇꯧꯔꯛꯄꯗꯒꯤ ꯁꯨꯝ ꯈꯪꯅꯔꯛꯑꯒ ꯑꯗꯨꯃꯥꯏꯅ ꯂꯨꯍꯣꯡꯉꯛꯄ ꯑꯣꯏꯒꯗꯕ꯫ ꯁꯤꯅ ꯅꯤꯡꯊꯧꯒꯤ꯫ ꯁꯤꯅ ꯅꯤꯡꯊꯧ ꯍꯥꯏꯕ ꯑꯃꯈꯛꯁꯨ ꯌꯥꯎꯔꯤ꯫ ꯑꯗꯣ ꯅꯤꯡꯊꯧꯁꯤ ꯀꯅꯥꯅꯣꯕ ꯑꯣꯏꯗꯣꯏꯁꯦ? ꯃꯁꯤ ꯋꯥꯔꯤꯁꯦ ꯅꯤꯡꯊꯧꯅ ꯑꯣꯏꯔꯤ ꯃꯔꯝꯁꯦ ꯀꯃꯥꯏꯅꯅꯣ ꯄꯤꯗꯣꯏꯁꯦ? ꯆꯥꯎꯔꯥꯛꯄ ꯍꯥꯏꯐꯦꯠ ꯈꯪꯕꯤꯕ? ꯁꯤꯃꯥꯁꯤꯒꯤ ꯋꯥꯔꯤꯁꯦ ꯂꯣꯏ ꯂꯤꯊꯣꯛꯈ꯭ꯔꯗꯤ ꯌꯦꯡꯅꯤꯡꯉꯔꯣꯏ꯫ ꯁꯤꯃꯗꯤ ꯁꯤꯀ꯭ꯔꯦꯠ ꯑꯣꯏꯔꯒꯦ꯫ ꯑꯣꯀꯦ꯫ ꯌꯦꯡꯉꯀꯥꯟꯗ ꯄꯨꯂꯞ ꯈꯪꯃꯤꯟꯅꯔꯁꯤ꯫ Then ꯃꯁꯤꯒꯤ ꯑꯃꯨꯛ ꯃꯈꯥ ꯇꯥꯔꯛꯄꯗ ꯑꯎꯟꯄꯣꯠꯀꯤꯁꯤꯅ ꯑꯩꯈꯣꯏꯒꯤ ꯗꯕꯤꯡ ꯂꯣꯏꯔꯒ ꯏꯁꯩ ꯑꯃꯈꯛꯀꯤ ꯋꯥꯠꯄꯩꯅꯦꯕ꯫ ꯁꯤꯒꯤ ꯀꯥꯁ ꯑꯗꯨꯝ ꯑꯇꯩ ꯑꯇꯩꯁꯨ ꯍꯥꯏꯐꯦꯠ ꯍꯥꯏꯕꯤꯔꯝꯃꯣ, ꯃꯌꯥꯝꯗ ꯈꯪꯍꯟꯕꯤꯔꯝꯃꯣ꯫ ꯁꯤꯒꯤꯁꯤꯅ ꯀꯣ-ꯑꯦꯛ ꯇꯧꯃꯤꯟꯅꯕꯁꯦ ꯑꯩꯒ ꯗꯥꯕꯣꯅꯤꯒ꯫ ꯗꯥꯕꯣꯅꯤꯒ ꯑꯩꯒ ꯑꯍꯥꯟꯕ ꯇꯧꯃꯤꯟꯅꯕ ꯐꯤꯜꯝ ꯑꯣꯏꯗꯣꯏꯅꯦ꯫ ꯍꯣꯏ꯫ ꯑꯗꯨꯒ ꯑꯇꯣꯞꯄ ꯆꯦ ꯒꯥꯌꯇ꯭ꯔꯤ ꯍꯣꯏ, ꯑꯗꯒꯤ ꯆꯦ ꯅꯤꯔꯃꯂꯥ ꯍꯣꯏ, ꯃꯣꯏ ꯌꯥꯎꯋꯦ꯫ ꯑꯗꯨꯒ ꯆꯦ ꯔꯣꯃꯤꯇꯥ, ꯖꯍꯦꯔꯥꯒꯨꯝꯕꯗꯣ꯫ Yes, yes, yes. ꯃꯥꯁꯨ ꯌꯥꯎꯋꯦ꯫ ꯑꯌꯥꯝꯕꯅ ꯁꯤꯅꯤꯌꯔ ꯑꯥꯔꯇꯤꯁ ꯃꯌꯥꯝ ꯊꯦꯡꯅꯩꯌꯦ ꯑꯗꯨꯗ, ꯅꯍꯥꯟꯋꯥꯏ ꯊꯦꯡꯅꯍꯧꯗꯕ ꯃꯌꯥꯝ ꯑꯃ ꯊꯦꯡꯅꯔꯛꯑꯒ꯫ ꯑꯃꯃꯝ ꯃꯃꯤꯡ ꯄꯟꯕꯗ ꯃꯤꯌꯥꯝꯅ ꯂꯣꯏꯅꯃꯛ ꯃꯁꯛ ꯈꯪꯕꯤꯕ ꯍꯥꯏꯇꯥꯔꯦꯀꯣ꯫ ꯍꯣꯏ, ꯅꯨꯡꯉꯥꯏ ꯃꯣꯏꯒ꯫ ꯑꯍꯥꯟꯕ ꯑꯣꯏꯅꯁꯨ ꯊꯦꯡꯅꯩ꯫ ꯅꯨꯡꯉꯥꯏꯌꯦ ꯌꯥꯝ꯫ ꯌꯥꯝ ꯅꯨꯡꯉꯥꯏꯖꯔꯦ꯫ ꯑꯗꯨ ꯃꯁꯤꯒꯤꯁꯨ ꯍꯥꯏꯐꯦꯠ ꯀꯔꯤ ꯍꯥꯏꯇꯥꯔꯦ, ꯈꯤꯇꯪ ꯀꯥꯡꯊꯣꯛꯄꯤꯔꯝꯕ ꯌꯥꯕ꯭ꯔꯥ ꯉꯁꯥꯏꯒꯤ ꯁꯤꯒꯤ ꯑꯎꯟꯄꯣꯠꯀꯤꯁꯤꯁꯨ? ꯁꯤꯒꯤ ꯑꯎꯟꯄꯣꯠꯁꯤꯅ ꯑꯎꯟꯄꯣꯠꯀꯤ ꯆꯠꯅꯕꯤꯁꯨ ꯑꯣꯏꯒꯗꯣꯏꯔꯥ? ꯃꯁꯤꯒꯤ ꯏꯃꯨꯡꯗ ꯀ꯭ꯔꯥꯏꯁꯤꯁ ꯑꯃ ꯂꯥꯛꯀꯗꯣꯏꯔꯥ? ꯑꯎꯟꯄꯣꯠꯀꯤ ꯆꯠꯅꯕꯤꯁꯤꯗ ꯕꯦꯁ ꯇꯧꯔꯒ ꯏꯕ ꯁ꯭ꯇꯣꯔꯤ ꯑꯃꯈꯛ ꯑꯣꯏ꯫ ꯑꯗꯣ ꯑꯩꯈꯣꯏ ꯀꯩ ꯍꯥꯏꯇꯥꯔꯦ, ꯑꯎꯟꯄꯣꯠ ꯌꯥꯝꯅ ꯄꯥꯝꯕ, ꯑꯗꯒꯤ ꯂꯩꯔꯁꯨ ꯂꯩꯇ꯭ꯔꯁꯨ ꯌꯥꯝ ꯎꯟꯗ ꯌꯥꯗꯦ ꯍꯥꯏꯕꯒꯤ ꯆꯠꯅꯕꯤ ꯑꯃ ꯁꯨꯝ ꯂꯩꯔꯛꯄꯁꯦ, ꯁꯤꯒꯨꯝꯕ ꯆꯠꯅꯕꯤꯁꯤꯗ ꯈꯤꯇꯪ ꯕꯦꯁ ꯇꯧꯔꯒ ꯅꯝꯕ ꯐꯤꯜꯝ ꯑꯃꯈꯛꯅꯤ꯫ ꯌꯥꯝ ꯅꯨꯡꯉꯥꯏꯖꯩ꯫ ꯑꯗꯨꯒ ꯑꯩꯈꯣꯏꯒꯤ ꯐꯤꯜꯝꯒꯤ ꯑꯣꯏꯅ ꯃꯊꯪ ꯃꯊꯪꯕꯨꯗꯤ ꯉꯁꯥꯏꯒꯤ ꯃꯗꯨꯒꯤ ꯆꯪꯅꯕꯒꯤ ꯋꯥꯔꯤꯗꯤ ꯄꯟꯕꯤꯈ꯭ꯔꯦ꯫ ꯀꯣꯟꯅ ꯐꯤꯜꯝꯁꯤ ꯆꯪꯉꯛꯑꯀꯥꯟꯗ ꯑꯩ ꯏꯁꯥꯅ ꯐꯤꯜꯝꯁꯦ, ꯑꯦꯛꯇꯤꯡꯁꯦ ꯑꯣꯖꯥ ꯒꯨꯔꯨ ꯈꯔꯗ ꯇꯝꯗꯕ ꯌꯥꯗꯦ, ꯅꯠꯇ꯭ꯔꯒ ꯇꯥꯟꯅꯗꯕ ꯌꯥꯗꯦꯅ ꯁꯨꯃꯥꯏꯅ ꯈꯜꯂꯀꯥꯟꯗ ꯇꯝꯕꯤꯈꯤꯕ, ꯇꯥꯟꯅꯕꯤꯈꯤꯕꯒ ꯑꯗꯨꯝ ꯂꯩꯕꯤꯈꯤꯕ꯭ꯔꯥ? ꯀꯃꯥꯏ ꯀꯃꯥꯏ ꯇꯧꯏ? ꯑꯗꯨꯝ ꯃꯌꯥꯝꯅ ꯄꯨꯊꯣꯛꯄꯤꯕꯁꯤꯗꯒꯤ ꯐꯤꯜꯝꯗ ꯑꯗꯨꯝ ꯑꯣꯖꯥꯁꯤꯡꯅ ꯍꯥꯏꯐꯦꯠ ꯍꯥꯏꯐꯦꯠ ꯁꯨꯃꯥꯏꯅ ꯇꯧꯗꯣꯏꯅꯤ, ꯁꯨꯃꯥꯏꯅ ꯇꯧꯗꯣꯏꯅꯤ, ꯑꯅꯤꯔꯛ ꯑꯍꯨꯝꯂꯛ ꯍꯜꯂꯒꯁꯨ, ꯃꯗꯨꯃꯥꯏꯅ ꯇꯧꯔꯀꯥꯟꯗ ꯑꯗꯨꯝ ꯂꯩꯕꯤꯕ꯭ꯔꯥ? ꯅꯠꯇ꯭ꯔꯒ ꯇꯣꯉꯥꯟꯅ ꯑꯦꯛꯇꯤꯡ ꯀꯣꯔꯁꯀꯨꯝꯕ ꯑꯣꯖꯥꯁꯤꯡꯒ ꯈꯔ ꯇꯥꯟꯅꯕ, ꯈꯪꯅꯤꯡꯅꯕꯒꯤ ꯈꯣꯠꯅꯕꯒꯤ ꯈꯔ ꯇꯧꯕꯤꯕ꯭ꯔꯥ? ꯀꯃꯥꯏ ꯀꯃꯥꯏ ꯇꯧꯏ? ꯑꯩꯒꯤ ꯑꯣꯏꯅꯗꯤ ꯍꯧꯖꯤꯛ ꯍꯧꯖꯤꯛꯀꯤ ꯑꯣꯏꯅ ꯑꯦꯛꯇꯤꯡ ꯀꯣꯔꯁꯁꯦ, ꯀꯣꯔꯁ ꯑꯣꯏꯅꯗꯤ ꯑꯝꯇ ꯇꯧꯔꯛꯇ꯭ꯔꯤ꯫ ꯍꯣꯏ꯫ ꯑꯗꯨꯒ ꯑꯩꯒꯤ ꯁꯨꯝ ꯁꯨꯇꯤꯡꯒꯨꯝꯕ ꯇꯧꯔꯀꯥꯟꯗ, ꯀꯞꯄꯒꯤ ꯇꯥꯏꯃꯤꯡꯕꯨ ꯑꯣꯏꯔꯣ, ꯅꯪ ꯀꯞꯄꯤꯗꯣ, ꯍꯥꯏꯗꯤ ꯄꯨꯛꯅꯤꯡ ꯅꯨꯡꯁꯤꯔꯀꯥꯟꯗꯅ, ꯀꯞꯄꯒꯤ ꯃꯈꯜꯁꯤꯕꯣꯕ, ꯍꯣꯏ, ꯍꯣꯏ꯫ ꯑꯩꯒꯤ ꯃꯈꯜ ꯃꯌꯥꯝ ꯌꯥꯝꯃꯦꯕ꯫ ꯍꯣꯏ, ꯍꯣꯏ꯫ ꯑꯗꯩꯗ ꯁꯨꯃꯥꯏꯅ ꯀꯞꯀꯗꯕꯅꯤ, ꯁꯨꯃꯥꯏꯅ ꯀꯞꯀꯗꯕꯅꯤ, ꯈꯔ ꯑꯗꯨꯃꯥꯏꯅ ꯍꯥꯏꯕꯤꯔꯛꯄ꯫ ꯑꯗꯒꯤ ꯅꯣꯛꯄꯗꯕꯨ ꯑꯣꯏꯔꯁꯨ, ꯌꯥꯝ ꯀꯟꯅ ꯅꯣꯛꯊꯣꯛꯄ ꯌꯥꯗꯦ ꯁꯤ ꯇꯥꯏꯃꯤꯡꯁꯤꯗꯤ꯫ ꯁꯤꯁꯤꯅ ꯍꯦꯛꯇ ꯀꯩꯅꯣ ꯑꯣꯏꯅ ꯅꯣꯛꯀꯗꯕꯅꯤ ꯍꯥꯏꯕꯁꯦ꯫ ꯁꯤꯒꯨꯝꯕ ꯁꯨꯝ ꯑꯣꯖꯥꯁꯤꯡꯁꯤꯅ ꯑꯩꯉꯣꯟꯗ ꯍꯥꯏꯕꯤꯔꯝꯕꯁꯦ ꯑꯩꯅ ꯁꯨꯝ ꯈꯪꯖꯟꯖꯍꯧꯔꯒ ꯁꯨꯝ, ꯑꯗꯣ ꯍꯧꯖꯤꯛꯄꯨꯗꯤ ꯑꯩꯅꯁꯨ ꯁꯨꯝ ꯀꯣꯔꯁ ꯑꯣꯏꯅ ꯐꯖꯅ ꯇꯧꯅꯤꯡꯉꯦ꯫ ꯇꯧꯅꯤꯡꯉꯦꯗꯤ, ꯃꯃꯨꯠ ꯇꯥꯅ ꯐꯖꯅ ꯈꯪꯅꯤꯡꯕꯗꯤ ꯌꯥꯝ ꯐꯖꯅ ꯑꯣꯏꯅꯤꯡꯉꯦ꯫ ꯇꯧꯅꯤꯡꯕ, ꯃꯌꯥꯝꯗꯁꯨ ꯊꯧꯒꯜ ꯇꯧꯀꯥꯟꯗ ꯈꯔ ꯍꯦꯟꯅ ꯐꯖꯅ ꯄꯥꯡꯊꯣꯛꯄ ꯌꯥꯅꯕ꯫ ꯈꯤꯇꯪ ꯏꯁꯥꯗꯁꯨ ꯅꯨꯡꯉꯥꯏꯅꯕ, ꯑꯗꯨꯒ ꯑꯩꯒꯤ ꯅꯣꯂꯦꯖꯁꯦ ꯈꯔ ꯌꯥꯝ ꯍꯦꯟꯅ ꯇꯥꯟꯖꯟꯖꯅꯤꯡꯕ ꯍꯥꯏꯇꯥꯔꯦ꯫ ꯑꯗꯨꯒ ꯑꯣꯖꯥꯁꯤꯡꯁꯦ ꯑꯩꯅ ꯁꯨꯝ ꯈꯔ ꯀꯣꯔꯁ ꯇꯧꯒꯦꯅ ꯈꯟꯖꯕ ꯇꯥꯏꯃꯤꯡꯁꯤꯗ ꯈꯔ ꯁꯨꯝ ꯑꯩꯒꯤ ꯈꯨꯗꯣꯡꯊꯤꯕ ꯍꯥꯏꯒꯗ꯭ꯔꯥ, ꯑꯩꯒ ꯊꯦꯡꯅꯕ ꯐꯪꯍꯧꯗꯕꯁꯦ, ꯁꯤꯃꯗꯤ ꯑꯩ ꯈꯔ ꯅꯨꯡꯉꯥꯏꯖꯗꯕ ꯂꯩ꯫ ꯑꯗꯨꯒ ꯇꯣꯉꯥꯟꯕ ꯈꯪꯖꯅꯤꯡꯕ ꯑꯃꯅ, ꯑꯩꯈꯣꯏ ꯇꯥꯏꯕꯪ ꯃꯤꯑꯣꯏꯕꯁꯦ ꯃꯤ ꯃꯤꯒꯤ ꯂꯣꯏ ꯇꯣꯉꯥꯟ ꯇꯣꯉꯥꯟꯕ ꯑꯋꯥꯕ ꯅꯨꯡꯉꯥꯏꯕꯁꯨ ꯂꯣꯏ ꯊꯣꯛꯏꯀꯣ꯫ ꯑꯗ ꯐꯤꯂꯝꯗ ꯌꯥꯎꯒꯦꯔꯥ, ꯑꯗꯒꯤ ꯌꯥꯝ ꯐꯥꯎꯕ ꯃꯤ ꯑꯣꯏꯒꯦꯔꯥ, ꯄꯩꯁꯥ ꯄꯥꯏꯕ ꯑꯣꯏꯒꯦꯔꯥ, ꯑꯦꯕ꯭ꯔꯤꯊꯤꯡ ꯂꯣꯏꯅ ꯊꯣꯛꯏ꯫ ꯑꯗꯨ ꯐꯤꯂꯝ ꯏꯁꯥꯅ ꯑꯩꯈꯣꯏꯒꯤ ꯅꯝꯕ ꯍꯧꯈ꯭ꯔꯕ, ꯏꯁꯥꯅꯒ ꯀꯨꯝꯃꯒ ꯍꯥꯏꯇꯥꯔꯦꯅꯦ, ꯐꯤꯂꯝꯁꯦ ꯇꯣꯛꯈꯤꯕ ꯐꯤꯂꯝꯒꯥꯏꯗꯤ ꯌꯥꯎꯕꯤꯕ꯭ꯔꯣ? ꯍꯣꯏ, ꯅꯝꯕ ꯍꯧꯔꯒ ꯇꯣꯛꯈꯤꯕꯁꯨ ꯌꯥꯎꯔꯦ꯫ ꯑꯦꯅꯤ ꯔꯤꯖꯟ ꯑꯃ ꯑꯣꯏꯕ ꯌꯥꯏꯀꯣ, ꯇꯣꯉꯥꯟ ꯇꯣꯉꯥꯟ ꯃꯔꯝꯗ ꯑꯣꯏꯕ ꯌꯥꯏ꯫ ꯍꯣꯏ꯫ ꯑꯃꯨꯛꯁꯨ ꯅꯝꯃꯛꯈꯤꯕ ꯌꯥꯔꯤ, ꯅꯝꯕ ꯍꯧꯖꯤꯜꯂꯝꯃ ꯇꯣꯛꯈꯤꯕ꯫ ꯅꯝꯕ ꯍꯧꯖꯤꯜꯂ ꯇꯣꯛꯈꯤꯕꯁꯦ ꯑꯗꯨꯝ ꯌꯥꯎꯋꯦ꯫ ꯑꯗꯨꯒ ꯅꯝꯕ ꯂꯣꯏꯁꯤꯜꯂꯛꯑꯀꯥꯟꯗ, ꯍꯥꯏꯗꯤ ꯁꯨꯝ ꯑꯦꯛꯁꯤꯗꯦꯟ ꯍꯥꯏꯇꯥꯔꯦꯀꯣ꯫ ꯍꯣꯏ, ꯍꯣꯏ꯫ ꯑꯗꯨꯝ ꯃꯈꯥ ꯅꯝꯊꯕ ꯌꯥꯈꯤꯗꯕ, ꯑꯗꯨꯃꯥꯏꯅ ꯇꯧꯕꯁꯨ ꯑꯗꯨꯝ ꯈꯔꯗꯤ ꯑꯗꯨꯝ ꯌꯥꯎꯋꯦ꯫ ꯁꯤ ꯑꯗꯨꯝ ꯌꯥꯎꯋꯦꯕ꯫ ꯐꯤꯂꯝꯁꯦ ꯀꯨꯝꯕꯗꯤ ꯏꯁꯥꯅꯗꯤ ꯍꯧꯕꯤꯔꯝꯃꯕ? Then ꯈꯔ ꯂꯩꯔꯀꯥꯟꯗ ꯃꯣꯏꯒꯤ ꯐꯤꯂꯝ ꯀꯨꯝꯕ ꯑꯃꯒꯤ ꯑꯩꯈꯣꯏꯒꯤ ꯀꯨꯝꯕꯒꯤ ꯅꯠꯇꯕꯤꯗ ꯑꯦꯅꯤ ꯔꯤꯖꯟ ꯑꯃ ꯍꯥꯏꯇꯥꯔꯦꯀꯣ, ꯁꯤꯗꯒꯤ ꯐꯤꯂꯝꯁꯦ ꯅꯝꯕ ꯇꯣꯛꯈꯤꯕ, ꯑꯗꯨꯒ ꯈꯔ ꯂꯩꯔꯀꯥꯟꯗ, ꯁꯝꯅ ꯍꯥꯏꯔꯕꯗ ꯑꯃꯨꯛ ꯅꯝꯃꯛꯑꯕ ꯐꯤꯂꯝꯁꯦ, ꯅꯝꯃꯛꯑꯀꯥꯟꯗꯅ ꯑꯃꯨꯛ ꯏꯁꯥꯁꯦ ꯑꯃꯨꯛ ꯌꯥꯎꯔꯛꯇꯕ ꯐꯤꯂꯝꯒꯗꯤ ꯊꯦꯡꯅꯕꯤꯔꯕ꯭ꯔꯥ ꯍꯧꯖꯤꯛ? ꯑꯗꯨꯅ ꯑꯃꯨꯛ ꯑꯩꯒꯤ ꯂꯥꯏꯕꯛ ꯐꯕ ꯍꯥꯏꯗꯣꯏꯔꯥ, ꯅꯠꯇ꯭ꯔꯒ ꯑꯩꯒꯤ ꯀꯩꯅꯣ ꯋꯥꯠꯂꯤꯕꯒꯤꯔ, ꯇꯥꯏꯃꯤꯡ ꯋꯥꯠꯂꯤꯕꯒꯤꯔ ꯈꯪꯗ꯭ꯔꯦ꯫ ꯍꯣꯏ, ꯃꯇꯨꯡꯗ ꯊꯣꯛꯂꯛꯈꯤꯗ꯭ꯔꯥ? ꯊꯣꯛꯂꯛꯈꯤꯗ꯭ꯔꯗꯤ ꯈꯪꯗ꯭ꯔꯦ꯫ ꯍꯧꯖꯤꯛ ꯍꯧꯖꯤꯛꯀꯤ ꯑꯣꯏꯅꯗꯤ ꯑꯗꯨꯃꯛꯇꯤ ꯌꯥꯎꯗ꯭ꯔꯤ꯫ ꯑꯗꯨꯃꯛꯇꯤ ꯌꯥꯎꯗ꯭ꯔꯤ꯫ ꯃꯁꯤꯁꯨ ꯑꯗꯨꯝ ꯌꯥꯎꯗꯕ ꯑꯣꯏꯁꯅꯨꯀꯣ, ꯑꯐꯕ ꯉꯥꯛꯇ ꯑꯣꯏꯁꯅꯨ꯫ ꯑꯗꯨꯕꯨ ꯌꯥꯝ ꯊꯣꯛꯑꯦ ꯍꯥꯏꯇꯥꯔꯦ꯫ ꯇꯥꯏꯕꯪ ꯃꯤꯑꯣꯏꯕꯒꯤ ꯈꯣꯡꯆꯠꯁꯦ ꯇꯣꯉꯥꯟꯕꯒꯤ ꯃꯇꯨꯡ ꯏꯟꯅ ꯊꯧꯗꯣꯛ ꯑꯗꯨꯝ ꯋꯥꯊꯣꯛꯁꯦ ꯑꯗꯨꯝ ꯇꯣꯉꯥꯟ ꯇꯣꯉꯥꯜꯂꯤ꯫ ꯑꯗꯨꯒ ꯁꯦ ꯀꯨꯝꯕ ꯍꯧꯅꯔꯀꯥꯟꯗ ꯐꯤꯂꯝꯗꯨ ꯇꯣꯛꯎꯔꯦ꯫ Then ꯑꯇꯣꯞꯄ ꯊꯧꯗꯣꯛ ꯑꯃꯗꯒꯤ ꯍꯥꯏꯇꯥꯔꯦ, ꯄꯥꯝꯃꯤ ꯅꯠꯇ꯭ꯔꯒ ꯄꯥꯝꯗꯦ ꯍꯥꯏꯕꯒꯤ ꯋꯥ ꯅꯠꯇ꯭ꯔꯒꯁꯨ, ꯀꯔꯤꯅꯦ ꯍꯥꯏꯅꯤ, ꯄ꯭ꯔꯣꯗ꯭ꯌꯨꯁꯔꯗꯨ ꯑꯃꯨꯛ ꯍꯣꯡꯈꯤꯕꯗ ꯅꯠꯇ꯭ꯔꯒ ꯗꯤꯔꯦꯛꯇꯔ ꯍꯣꯡꯈꯤꯕ, ꯁꯨꯃꯥꯏꯅ ꯇꯧꯕꯁꯤ ꯌꯥꯝ ꯊꯣꯛꯏꯗꯅꯀꯣ ꯑꯩꯈꯣꯏ ꯁꯤꯗꯁꯨ꯫ ꯑꯇꯣꯞꯄ ꯃꯥꯔꯀꯦꯠꯁꯨ ꯌꯥꯝ ꯄꯤꯛꯄꯅꯤꯅ ꯑꯩꯈꯣꯏ ꯂꯝꯗꯝꯁꯤꯗ꯫ ꯑꯗꯨꯒ ꯑꯩꯈꯣꯏꯒꯤ ꯄꯥꯝꯖꯅ ꯀꯨꯝꯈꯤꯕ, ꯑꯩ ꯏꯁꯥꯅ ꯄꯥꯝꯖꯈꯤꯕ ꯀꯨꯝꯈꯤꯕ, ꯀꯨꯝꯕꯕꯨꯗꯤ ꯐꯤꯂꯝꯁꯤꯡꯗ ꯑꯩꯅ ꯀꯨꯝꯃꯤꯁꯦ ꯑꯗꯨꯝꯗꯤ ꯄꯥꯝꯗꯦ ꯍꯥꯏꯕꯗꯤ ꯌꯥꯄꯣꯟꯇꯦ, ꯅꯠꯇ꯭ꯔꯥ? ꯍꯣꯏ꯫ ꯄꯨꯝꯅꯃꯛ ꯂꯣꯏ ꯄꯥꯝꯗꯅ ꯀꯨꯝꯃꯤ ꯉꯥꯛꯇꯅꯤ꯫ ꯀꯨꯝꯃꯤꯕ ꯔꯣꯜꯁꯤꯡꯁꯤꯗ ꯄꯥꯝꯖꯕ ꯔꯣꯜ ꯈꯔ ꯀꯨꯝꯅꯤꯡꯕ ꯂꯩꯕ꯭ꯔꯥ ꯋꯥꯈꯟꯗ? ꯍꯥꯏꯗꯤ ꯑꯁꯦ ꯑꯩ ꯑꯗꯨ ꯄꯨꯂꯤꯁ ꯁꯥꯅꯤꯡꯉꯤ, ꯑꯗꯒꯤ ꯑꯗꯨꯒꯨꯝꯕ ꯑꯃ ꯐꯠꯇꯕꯤ ꯅꯦꯒꯦꯇꯤꯞ ꯔꯣꯜ ꯂꯧꯅꯤꯡꯉꯤ, ꯑꯗꯩ ꯌꯨꯝ ꯑꯃꯒꯤ ꯃꯧ ꯑꯇꯣꯝꯕꯤꯒꯤ ꯁꯥꯔꯒ ꯁꯨꯃꯥꯏꯅ ꯇꯧꯅꯤꯡꯉꯤꯒ ꯍꯥꯏꯕꯒꯤ ꯇꯥꯟꯖꯥꯗꯣ ꯄꯤꯕꯤꯔꯛꯂꯒꯗꯤ ꯂꯣꯏꯅꯕꯨꯗꯤ ꯀꯨꯝꯕꯤꯗꯣꯏ ꯉꯥꯛꯇꯅꯤ꯫ ꯀꯔꯤ ꯀꯔꯤ ꯈꯟꯕꯤꯕ ꯂꯩ? ꯀꯨꯝꯅꯤꯡꯕ ꯔꯣꯜꯁꯤꯡꯁꯦ ꯀꯔꯤ ꯀꯔꯤ ꯔꯣꯜꯗ ꯀꯨꯝꯕꯤꯅꯤꯡꯕ ꯂꯩ? Negative roles, anything? ꯑꯣ, ꯑꯩꯒꯤꯁꯦ ꯀꯦꯔꯦꯛꯇꯔꯁꯦ ꯁꯦꯝ ꯀꯦꯔꯦꯛꯇꯔꯗ ꯑꯗꯨꯝ ꯂꯥꯛꯄ ꯍꯥꯏꯇꯥꯔꯦ ꯑꯩꯒꯤ ꯀꯩꯅꯣꯁꯤꯡꯁꯦ꯫ ꯍꯥꯏꯗꯤ ꯈꯨꯡꯒꯪ ꯅꯨꯄꯤꯕꯨ ꯑꯣꯏꯔꯣ, ꯈꯔ ꯏꯪꯖ ꯇꯞꯆꯕꯤꯕꯨ ꯑꯣꯏꯔꯣ, ꯑꯗꯨꯒꯨꯝꯕꯅ ꯑꯌꯥꯝꯕ ꯁꯨꯝ ꯂꯥꯛꯄꯁꯤꯗ ꯑꯩ ꯁꯨꯝ ꯀꯩ ꯍꯥꯏꯇꯥꯔꯦ, ꯈꯤꯇꯪ ꯍꯥꯏ ꯐꯥꯏ ꯑꯣꯏꯕ, ꯍꯥꯏ ꯐꯥꯏ ꯍꯥꯏꯔꯒ ꯍꯦꯛꯇ ꯃꯤ ꯑꯃ ꯍꯥꯠꯂꯣ ꯇꯨꯞꯄꯣ ꯍꯥꯏꯕꯒꯤ ꯀꯩꯅꯣꯗꯤ ꯅꯠꯇꯕ, ꯍꯥꯏꯐꯦꯠ ꯁꯨꯝ ꯈꯤꯇꯪ ꯈꯦꯡꯕ, ꯑꯗꯒꯤ ꯋꯥꯒꯁꯦ ꯗꯣꯡ ꯗꯣꯡ ꯉꯥꯡꯕꯒꯨꯝꯕ, ꯑꯗꯒꯤ ꯑꯗꯨꯒꯨꯝꯕ ꯁ꯭ꯇꯥꯏꯜ ꯑꯃꯈꯛꯇꯤ ꯄꯥꯝꯃꯦ ꯑꯩꯅ ꯁꯨꯝ ꯄꯥꯝꯖꯕꯗ꯫ ꯍꯣꯏ, ꯑꯩꯈꯣꯏꯅ ꯁꯨꯝ ꯎꯕꯗꯁꯨꯀꯣ, ꯃꯥꯅ ꯉꯁꯥꯏꯒꯤ ꯁꯨꯝ ꯋꯥꯖꯕ, ꯀꯞꯆꯕ, ꯆꯝꯖꯕ ꯁꯣꯝꯗ ꯁꯨꯝ ꯂꯩꯕꯁꯦ꯫ ꯑꯗꯣ ꯑꯩꯈꯣꯏꯅ ꯁꯦ ꯄꯨꯂꯤꯁꯀꯤ ꯅꯨꯄꯤ, MPSCꯒꯤ ꯀꯣ, UPSC exam ꯑꯃ ꯄꯥꯁ ꯇꯧꯔꯀꯥꯟꯗ ꯂꯥꯛꯄ ꯑꯗꯨꯒꯨꯝꯕ ꯄꯨꯂꯤꯁ ꯅꯨꯄꯤ ꯑꯃ ꯁꯥꯅꯤꯡꯗꯅ ꯂꯩ꯫ ꯍꯧꯖꯤꯛꯀꯤ ꯅꯨꯄꯤꯁꯤꯡꯁꯦ ꯌꯥꯝꯅ ꯌꯥꯝ ꯁ꯭ꯇꯔꯦꯡ ꯌꯥꯝ ꯀꯜꯂꯦ ꯍꯥꯏꯖꯔꯤꯕ꯫ ꯑꯗ ꯐꯥꯕ ꯈꯣꯠꯄ, ꯒꯨꯂꯤ ꯅꯨꯡꯂꯤ ꯇꯧꯕꯩ ꯇꯧꯕꯁꯤ ꯅꯨꯄꯤꯁꯤꯡ ꯌꯥꯝ ꯇꯧꯈꯠꯂꯛꯑꯦ꯫ ꯁꯤꯒꯨꯝꯕꯒꯤ ꯔꯣꯜꯒꯥꯏꯁꯦ ꯄꯤꯕꯤꯔꯛꯑꯗꯤ ꯍꯦꯛꯇ ꯀꯩ ꯍꯥꯏꯅꯤ, ꯏꯁꯥꯅ ꯄꯥꯝꯖꯕ ꯑꯣꯏꯔꯣꯏꯗꯕ꯭ꯔꯣ? ꯑꯗꯨ ꯄꯤꯔꯛꯑꯗꯤ ꯑꯩꯒꯤꯗꯤ ꯂꯥꯏꯕꯛ ꯌꯥꯝ ꯐꯕ ꯑꯣꯏꯗꯣꯏꯅꯦ꯫ ꯑꯁꯦꯡꯕꯗꯁꯨ ꯑꯦꯛꯇꯤꯚ ꯁꯔꯚꯤꯁꯁꯦ ꯁꯣꯝꯗ ꯆꯪꯅꯤꯡꯉꯦ꯫ ꯑꯗꯣ ꯍꯥꯏꯗꯤ ꯑꯩꯅ ꯁꯣꯝ ꯅꯥꯀꯟꯗ ꯂꯥꯏꯟ ꯑꯃ ꯑꯩꯒꯤ ꯐꯤꯜꯝꯁꯤꯗ ꯑꯩꯅ ꯆꯪꯖꯔꯨꯔꯕꯅꯤꯅ, ꯑꯩ ꯁꯤꯗ ꯃꯥꯏ ꯑꯣꯟꯁꯤꯜꯂꯒ ꯑꯩꯅ ꯄꯥꯝꯖꯅ ꯂꯩꯈꯤꯕꯒꯤ ꯑꯗꯨꯃꯛ ꯇꯧꯕ ꯐꯪꯗꯕꯒꯤ ꯋꯥꯅꯤ꯫ ꯄꯥꯝꯕꯗꯤ ꯑꯗꯨꯝ ꯄꯥꯝꯖꯩ꯫ ꯍꯣꯏ꯫ ꯑꯗꯣ ꯑꯁꯦꯡꯕꯕꯨ ꯍꯥꯏꯇꯥꯔꯦꯀꯣ, ꯃꯗꯨ ꯋꯥꯈꯜꯂꯣꯟꯗꯗꯤ ꯂꯩꯖꯕꯅꯦꯅ꯫ ꯑꯗꯨꯒ ꯑꯩꯈꯣꯏꯒꯤ ꯇꯣꯉꯥꯟ ꯇꯣꯉꯥꯟꯕ ꯏꯁꯩꯒꯤ ꯃꯐꯝꯗ ꯍꯧꯖꯤꯛ ꯑꯩꯈꯣꯏꯒꯤ ꯐꯤꯜꯝ ꯀꯨꯝꯃꯤꯕ, ꯑꯩꯈꯣꯏꯒꯤ, ꯀꯔꯤ ꯍꯥꯏꯅꯤ, ꯑꯦꯛꯇꯔ ꯑꯣꯔ ꯑꯦꯛꯇ꯭ꯔꯦꯁ ꯂꯣꯏꯅꯃꯛ ꯑꯩꯈꯣꯏꯒꯤ ꯑꯦꯡꯀꯔꯤꯡ ꯇꯧꯕꯁꯦ ꯑꯗꯨꯝ ꯆꯠꯅꯩ ꯍꯥꯏꯇꯥꯔꯦ꯫ ꯍꯣꯁ, ꯑꯦꯡꯀꯔ ꯑꯣꯏꯕ ꯅꯨꯃꯤꯠꯁꯤꯒꯤ ꯑꯣꯏꯅ ꯑꯗꯨꯝ ꯆꯠꯅꯕ ꯌꯥꯎꯋꯤ꯫ ꯑꯗꯣ ꯏꯆꯜꯒꯤꯁꯨ ꯑꯁꯤꯒꯨꯝꯕ ꯊꯧꯔꯝꯁꯦ ꯑꯗꯨꯝ ꯃꯌꯥꯝꯅ ꯍꯥꯏꯕꯤꯔꯛꯇꯅ, ꯅꯨꯡꯁꯤꯕꯤꯗꯅ ꯇꯧꯕꯤꯔꯒꯗꯤ ꯃꯁꯤ ꯑꯗꯨꯝ ꯆꯠꯄꯤꯕ? ꯑꯧ, ꯑꯩꯒꯤ ꯍꯥꯏꯗꯤ ꯁꯨꯇꯤꯡꯒꯨꯝꯕ ꯑꯣꯐ ꯂꯩꯕ ꯇꯥꯟꯖꯥ, ꯑꯗꯨꯒ ꯑꯩꯒꯤ ꯐ꯭ꯔꯤ ꯇꯥꯏꯃꯤꯡ ꯍꯥꯏꯇꯥꯔꯦ, ꯑꯩꯅ ꯁꯣꯝ ꯅꯥꯀꯟꯗ ꯁꯨꯇꯤꯡꯗꯒꯤ ꯈꯔ ꯐ꯭ꯔꯤ ꯑꯣꯏꯕ ꯇꯥꯏꯃꯤꯡ ꯂꯩꯔꯛꯑꯒꯗꯤ ꯑꯗꯨꯝ ꯏꯁꯥꯅ ꯑꯗꯨꯝ ꯆꯠꯆꯩ꯫ ꯑꯗꯨꯒ ꯆꯠꯅꯕꯁꯨ ꯑꯅꯝꯕ ꯃꯇꯝꯗ ꯑꯗꯨꯝ ꯍꯣꯠꯅꯖꯩ꯫ ꯃꯌꯥꯝꯅ ꯑꯩꯕꯨ ꯅꯨꯡꯁꯤꯗꯅ ꯍꯥꯏꯕꯤꯔꯛꯄꯅꯤꯅ ꯑꯩꯅꯁꯨ ꯍꯦꯛ ꯅꯣꯒ ꯍꯥꯏꯕꯗꯣ ꯉꯝꯖꯗꯕꯒꯤ ꯑꯗꯨꯝ ꯆꯠꯂꯦ꯫ ꯌꯦꯁ, ꯑꯗꯨ ꯑꯣꯏꯔꯒꯗꯤ ꯑꯦꯡꯀꯔꯤꯡ ꯇꯧꯕ ꯆꯠꯂꯒꯗꯤ ꯊꯧꯔꯝꯗꯨꯒꯤ ꯂꯥꯎꯊꯣꯛꯄ, ꯑꯗꯒꯤ ꯁꯝ ꯃꯌꯥꯝꯗ ꯅꯨꯡꯉꯥꯏꯅꯕ, ꯑꯦꯟꯇꯔꯇꯦꯟ ꯇꯧꯅꯅꯕꯒꯤ ꯍꯥꯏꯇꯥꯔꯦ, ꯗꯥꯏꯂꯣꯛ ꯃꯇꯦꯛ ꯃꯇꯦꯛ ꯈꯔ, ꯑꯗꯩ ꯏꯁꯩ ꯃꯇꯦꯛ ꯃꯇꯦꯛꯀ ꯁꯛꯂꯣ ꯍꯥꯏꯕꯗꯤ ꯏꯁꯩ ꯁꯛꯄꯒꯤ ꯃꯇꯥꯡꯁꯦ ꯀꯔꯤ ꯂꯩꯒꯦꯕ? ꯏꯁꯩ ꯁꯛꯄꯒꯤ ꯃꯇꯥꯡꯁꯦ, ꯇꯁꯦꯡꯅ ꯍꯥꯏꯔꯒꯗꯤ ꯑꯩꯁꯦ ꯏꯁꯩꯁꯦ ꯁꯨꯛꯍꯩ ꯍꯩꯇꯕꯅꯦꯕ꯫ ꯏꯁꯩ ꯍꯩꯇꯕꯅꯤꯅ ꯏꯁꯩ ꯁꯛꯂꯣ, ꯏꯁꯩ ꯁꯛꯂꯣ ꯀꯥꯏꯅꯒ ꯃꯌꯥꯝ ꯂꯥꯎꯔꯛꯄꯁꯨ ꯌꯥꯎꯋꯦ, ꯃꯃꯥꯡꯗꯒ ꯐꯝꯕ ꯃꯌꯥꯝꯁꯤꯅ꯫ ꯑꯩꯅ ꯍꯣꯏ, ꯑꯩ ꯃꯊꯪꯒꯤ ꯂꯥꯛꯄꯗ ꯑꯩ ꯏꯁꯩꯗꯣ ꯐꯖꯅ ꯇꯝꯃꯒ ꯁꯛꯆꯔꯒꯦꯒ ꯍꯥꯏꯔꯝꯃ ꯆꯪꯉꯛꯄꯁꯨ ꯑꯗꯨꯝ ꯌꯥꯎꯋꯦ꯫ ꯑꯗꯨ ꯍꯥꯏꯗꯤ ꯍꯧꯖꯤꯛ ꯌꯨꯝꯗꯁꯨ ꯏꯅꯦ ꯑꯃꯁꯨ ꯂꯩꯔꯦ, ꯏꯁꯩ ꯍꯩꯕꯤ ꯑꯃ꯫ ꯅꯍꯥꯟꯋꯥꯏꯁꯨ ꯑꯉꯥꯡ ꯑꯣꯏꯔꯤꯉꯩꯗ ꯏꯁꯩ ꯈꯔ ꯈꯔ ꯇꯥꯔꯛꯑꯦ ꯍꯥꯏꯔꯦ꯫ ꯑꯗꯨ ꯀꯔꯤ ꯑꯗꯨꯝ ꯅꯝꯗꯅ ꯑꯗꯨꯝ ꯏꯁꯥꯅ ꯉꯝꯗꯅ ꯁꯛꯇꯅ ꯑꯗꯨꯝ ꯆꯪꯕꯤꯔꯛꯄ꯭ꯔꯣ, ꯀꯃꯥꯏꯅ ꯇꯧꯒꯦ? ꯁꯛꯇꯅꯗꯤ ꯑꯗꯨꯝ ꯆꯪꯉꯦ ꯑꯩꯅ꯫ ꯑꯗꯨꯝ ꯍꯥꯏꯗꯤ, ꯉꯝꯗꯅ? ꯍꯣꯏ, ꯍꯥꯏꯗꯤ ꯍꯩꯇꯕꯅꯤꯅ ꯃꯌꯥꯝ ꯃꯥꯡꯗ ꯑꯁ ꯑꯃꯨꯛ ꯑꯩꯅ ꯁꯤ ꯁꯛꯎꯔꯒ ꯑꯃꯨꯛ ꯑꯁ ꯅꯣꯛꯅꯈꯤꯗ꯭ꯔꯥ, ꯑꯁ ꯏꯁꯥꯗ ꯄꯥꯈꯠꯄ ꯑꯃ ꯂꯩꯔꯒꯅꯦ ꯁꯛꯄꯁꯦ ꯁꯨꯡꯉꯝ ꯉꯝꯗꯦ꯫ ꯑꯗꯣ ꯏꯁꯥꯅ ꯀꯨꯝꯈꯤꯕ ꯑꯣꯏꯔꯒꯁꯨ, ꯏꯁꯥꯅ ꯀꯨꯝꯈꯤꯕ ꯑꯦꯜꯕꯝꯗꯒꯤ ꯑꯣꯏꯔꯣ, ꯐꯤꯂꯝꯗꯒꯤ ꯑꯣꯏꯔꯣ, ꯁꯤ ꯏꯁꯩꯁꯤꯃꯗꯤ ꯐꯖꯩꯅꯒ ꯍꯥꯏꯔ ꯌꯨꯝꯗꯒꯗꯤ ꯍꯥꯏꯐꯦꯠ ꯉꯪꯕ ꯌꯥꯎꯕꯤꯗꯕ꯭ꯔꯕ? ꯌꯨꯝꯗ ꯉꯪꯕꯁꯤꯁꯨ ꯃꯤ ꯂꯩꯇ꯭ꯔꯀꯥꯟꯗ ꯉꯪꯉꯦ꯫ ꯃꯤ ꯂꯩꯇ꯭ꯔꯀꯥꯟꯗ ꯃꯤ ꯂꯩꯔꯗꯤ ꯏꯁꯩ ꯁꯛꯄ ꯉꯝꯗꯦꯕ꯫ ꯍꯥꯏꯗꯤ ꯃꯤꯅ ꯀꯩ ꯍꯥꯏꯔꯛꯇꯣꯏꯅꯣꯅꯅꯦ ꯁꯛꯄ ꯁꯨꯡꯉꯝ ꯉꯝꯗꯦ꯫ ꯏꯁꯩꯁꯦ ꯑꯃꯗꯤ ꯑꯩꯉꯣꯟꯗ ꯄꯨꯔꯥ ꯀꯩ ꯍꯥꯏꯗꯣꯏꯅꯣ, ꯁꯛꯐꯝ ꯂꯥꯛꯐꯝꯁꯨ ꯈꯪꯗꯕꯤ ꯑꯃ ꯂꯩꯗꯥꯏꯅꯦ ꯑꯩꯉꯣꯟꯗ꯫ ꯑꯗꯨꯕꯨ ꯑꯗꯨꯝ ꯇꯧꯔꯦ꯫ ꯑꯗꯣ ꯑꯩꯈꯣꯏꯅ ꯃꯇꯦꯛ ꯑꯃꯗꯤ ꯇꯥꯖꯅꯤꯡꯕ, ꯌꯥꯝꯗꯕꯤꯗ ꯈꯤꯇꯪ ꯁꯥꯡꯕ ꯃꯇꯦꯛ ꯑꯃꯇ ꯑꯣꯏꯔꯁꯨ ꯈꯤꯇꯪ ꯇꯥꯅꯤꯡꯉꯦꯅ ꯍꯥꯏꯔꯒꯗꯤ ꯀꯔꯤ ꯏꯁꯩ ꯁꯛꯄꯤꯒꯦꯅ? ꯏꯁꯥꯅ ꯀꯨꯝꯈꯤꯕ ꯑꯦꯜꯕꯝ ꯑꯣꯏꯕ ꯌꯥꯏ, ꯐꯤꯂꯝ ꯑꯣꯏꯕ ꯌꯥꯏ, ꯑꯗꯣ ꯃꯇꯦꯛ ꯑꯃꯇꯪ ꯉꯪꯕ ꯌꯥꯕꯒꯤ ꯈꯨꯗꯣꯡꯆꯥꯕ ꯂꯩꯕ꯭ꯔꯥ? ꯏꯁꯩꯁꯦ ꯑꯩ ꯇꯁꯦꯡꯅꯗꯤ ꯍꯩꯗꯤ ꯍꯩꯇꯕꯅꯦ, ꯑꯗꯣ ꯀꯩꯁꯨ ꯀꯥꯏꯗꯦ, ꯍꯩꯖꯗ꯭ꯔꯁꯅꯨ꯫ ꯑꯩꯈꯣꯏ ꯏꯁꯩ ꯁꯛꯄꯤ ꯑꯃ ꯅꯠꯇꯦ꯫ Then, ꯑꯗꯨ ꯑꯣꯏꯔꯒꯁꯨ ꯁꯨꯃꯥꯏꯅ ꯇꯧꯏ ꯍꯥꯏꯕꯒꯤ ꯆꯥꯡꯗꯣ ꯈꯖꯤꯛꯇꯪ꯫ ꯇꯁꯦꯡꯅꯗꯤ ꯑꯩ ꯏꯁꯩ ꯁꯛꯄꯗꯤ ꯍꯩꯇꯕꯅꯦ, ꯑꯗꯨꯕꯨ ꯉꯁꯤ ꯗꯗꯥ ꯍꯣꯏꯅ, ꯑꯗꯒꯤ ꯗꯥꯏꯃꯟ ꯔꯦꯗꯤꯑꯣꯕꯨ ꯌꯦꯡꯕꯤꯔꯤꯕ, ꯇꯥꯕꯤꯔꯤꯕ, ꯌꯦꯡꯕꯤꯔꯤꯕ ꯚ꯭ꯌꯨꯋꯔꯁꯤꯡꯒꯤ ꯈꯜꯂꯒ, ꯍꯩꯕ ꯍꯩꯇꯕ ꯃꯆꯦꯠ ꯑꯃꯈꯛꯇꯪ ꯈꯛꯇꯤ ꯑꯩ ꯉꯪꯖꯔꯛꯀꯦ꯫ ꯑꯗꯣ ꯐꯖꯕ ꯊꯤꯕꯗꯨꯅ ꯃꯈꯜ ꯑꯃ ꯑꯣꯏꯈ꯭ꯔꯦ꯫ ꯑꯣꯀꯦ, ꯃꯌꯥꯝ ꯃꯇꯦꯛ ꯑꯃ ꯇꯥꯃꯤꯟꯅꯁꯤ꯫ ꯑꯩꯈꯣꯏꯒꯤ ꯅꯤꯀꯤꯅ ꯏꯁꯩꯁꯦ ꯃꯇꯦꯛ ꯑꯃꯇꯪ ꯃꯁꯥꯒꯤ ꯃꯥꯏ ꯑꯄꯥꯝꯕ ꯃꯇꯦꯛ ꯑꯃ ꯈꯨꯗꯣꯜ ꯇꯝꯕꯤꯒꯗꯧꯔꯤ꯫ ꯍꯧꯕꯤꯌꯨ꯫ ꯆꯠꯂꯣ ꯆꯠꯇꯕ ꯌꯥꯗ꯭ꯔꯕ ꯅꯪꯗꯤ, ꯌꯦꯡꯂꯝꯂꯅꯨ ꯍꯟꯅ ꯑꯩꯉꯣꯟꯗ꯫ ꯑꯩꯈꯣꯏꯅꯤꯒꯤ ꯂꯥꯏꯕꯛ ꯑꯁꯤꯗ ꯇꯝꯂꯝꯂꯦ ꯅꯣꯡꯗꯝꯕꯅ ꯀꯥꯏꯅꯣ꯫ Thank you. ꯌꯥꯝ ꯅꯨꯡꯉꯥꯏꯖꯩ, ꯌꯥꯝ ꯅꯨꯡꯉꯥꯏꯖꯩ꯫ ꯌꯥꯝ ꯐꯖꯅ ꯁꯛꯄꯤꯔꯦ꯫ ꯑꯗ ꯃꯥꯅ ꯑꯩꯈꯣꯏꯒꯤ ꯅꯤꯀꯤꯅ ꯏꯁꯩꯁꯦ ꯃꯥꯅ ꯁꯨꯝ ꯀꯤꯅ ꯁꯣꯏꯈꯤꯗ꯭ꯔꯥꯅ ꯁꯛꯄꯒꯤ ꯃꯑꯣꯡ ꯑꯃꯗꯤ ꯇꯧꯔꯤ꯫ ꯑꯗꯨꯕꯨ ꯀꯩꯁꯨ ꯌꯥꯝꯅ ꯀꯩꯅꯣ ꯇꯧꯕ ꯅꯠꯇꯦ꯫ ꯊꯥꯒꯠꯆꯔꯤ꯫ ꯅꯤꯀꯤꯅ ꯏꯁꯩ ꯑꯃꯁꯨ ꯃꯌꯥꯝꯗ ꯈꯨꯗꯣꯜ ꯇꯝꯕꯤ꯫ ꯑꯗꯨꯒ ꯑꯗꯨ ꯏꯁꯩꯁꯤ ꯑꯩꯈꯣꯏꯒꯤ ꯌꯥꯝꯅ ꯄꯥꯝꯅ ꯍꯥꯏꯇꯥꯔꯦꯀꯣ, ꯑꯩꯈꯣꯏꯒꯤ ꯔꯦꯗꯤꯑꯣ ꯆꯦꯅꯦꯜꯁꯤꯗꯁꯨ ꯇꯣꯞ 10ꯗ ꯀꯌꯥꯔꯛ ꯍꯟꯅ ꯆꯟꯈ꯭ꯔꯕ, ꯑꯗꯨꯒ ꯑꯗꯨꯒꯨꯝꯕ ꯏꯁꯩ ꯑꯃꯅꯤ꯫ ꯑꯗꯨꯒ ꯃꯁꯤ ꯑꯃꯨꯛ ꯀꯣꯟꯅꯪꯗ ꯑꯩꯈꯣꯏ ꯐꯤꯜꯝ ꯑꯣꯏꯅ ꯍꯥꯏꯇꯥꯔꯦꯀꯣ, ꯐꯤꯜꯝ ꯑꯣꯏꯅ ꯑꯃꯨꯛꯁꯨ ꯂꯥꯛꯈꯤ ꯍꯥꯏꯇꯥꯔꯦ꯫ ꯑꯗꯣ ꯃꯁꯤ ꯅꯝꯕ ꯀꯥꯟꯗ ꯑꯩꯈꯣꯏꯒꯤ, ꯀꯔꯤ ꯍꯥꯏꯅꯤ, ꯅꯤꯀꯤꯗ ꯁꯨꯃꯥꯏꯅ ꯏꯁꯩꯁꯦ ꯁꯨꯃꯥꯏꯅ ꯌꯥꯝꯅ ꯈꯜꯂꯛꯀꯅꯤꯒ ꯍꯥꯏꯕꯁꯤꯕꯨꯗꯤ, ꯍꯣꯏ, ꯏꯁꯩ ꯁꯛꯄ ꯁꯤꯡꯒꯔꯕꯨꯗꯤ ꯅꯠꯇꯦ, ꯀꯨꯝꯈꯤꯕꯗꯨꯗ ꯊꯥꯖꯕ, ꯑꯦꯛꯁꯄꯦꯛ ꯇꯧꯈꯤꯕ ꯂꯩꯈꯤꯕ꯭ꯔꯥ? ꯁꯨꯃꯥꯏꯅ ꯑꯁꯨꯛ ꯌꯥꯝꯅ ꯄꯥꯝꯕ ꯑꯦꯜꯕꯝ ꯑꯃ ꯑꯣꯏꯔꯛꯀꯅꯤ ꯀꯥꯏꯅ ꯈꯟꯈꯤꯕꯁꯦ, ꯍꯥꯏꯗꯤ ꯐꯤꯜꯝ ꯐꯥꯎꯕ ꯂꯥꯛꯈꯤꯕꯅꯤꯅ꯫ ꯇꯁꯦꯡꯅꯗꯤ ꯁꯤꯒꯤ ꯑꯦꯜꯕꯝꯁꯦ, ꯄ꯭ꯔꯣꯖꯦꯛꯁꯦ ꯑꯩꯒꯤꯗꯤ ꯅꯠꯇꯦ꯫ ꯇꯁꯦꯡꯅꯗꯤ ꯑꯩꯉꯣꯟꯗ ꯄ꯭ꯔꯣꯖꯦꯛ ꯇꯧꯕ ꯏꯁꯩ ꯑꯃꯈꯛꯇꯤ ꯅꯠꯇꯦ꯫ ꯍꯣꯏ꯫ ꯑꯇꯩꯒꯤ ꯑꯥꯔꯇꯤꯁ ꯃꯈꯟ ꯃꯈꯟ ꯁꯨꯝ ꯌꯦꯡꯉꯛꯑꯕ ꯃꯇꯝꯗ, ꯍꯥꯏꯗꯤ ꯁꯤ ꯁꯨꯝ ꯈꯜꯂꯛꯑꯀꯥꯟꯗ, ꯍꯣꯏ꯫ ꯂꯥꯁꯇ ꯑꯩꯉꯣꯟꯗ ꯈꯨꯗꯛꯇ ꯇꯥꯔꯛꯄ ꯍꯥꯏꯇꯥꯔꯦ꯫ ꯍꯥꯏꯗꯤ, ꯍꯣꯏ, ꯍꯣꯏ꯫ ꯁꯤ ꯅꯪ ꯇꯧꯔꯁꯤ ꯈꯣꯠꯂꯁꯤ ꯀꯥꯏꯅ ꯇꯧꯔ, ꯗꯥ ꯒ꯭ꯌꯥꯅꯟꯅ ꯇꯧꯔꯒ ꯁꯨꯃꯥꯏꯅ ꯅꯝꯁꯤ ꯈꯣꯠꯁꯤꯅ ꯇꯧꯔꯛꯑꯦ꯫ ꯑꯗꯒꯤ ꯑꯗꯨꯃꯥꯏꯅ ꯅꯝꯈꯤꯕꯅꯦ꯫ ꯇꯁꯦꯡꯅꯗꯤ ꯏꯁꯩꯁꯤꯁꯨ ꯅꯝꯕ ꯇꯥꯏꯃꯤꯡꯗꯨꯗ ꯍꯥꯏꯐꯦꯠ ꯍꯥꯏꯐꯦꯠ ꯊꯥꯔꯒ ꯇꯥꯕ ꯅꯠꯇꯅ ꯐꯖꯅ ꯏꯟꯊꯤ ꯅꯨꯡꯉꯥꯏꯅ ꯐꯖꯅꯁꯨ ꯇꯥꯍꯧꯗ꯭ꯔꯦ꯫ ꯑꯗꯨꯒ ꯅꯝꯕ ꯇꯥꯏꯃꯤꯡꯗꯨꯗꯕꯨꯗꯤ ꯌꯥꯝ ꯀꯩꯅꯣ ꯑꯣꯏꯅ, ꯍꯥꯏꯗꯤ ꯌꯥꯝ ꯊꯥꯖꯕ ꯑꯃꯒ ꯂꯣꯏꯅꯅꯗꯤ ꯅꯝꯈꯤ ꯑꯗꯨꯒꯤ ꯏꯁꯩꯁꯦ꯫ ꯑꯗꯣ ꯇꯨꯡꯗꯗꯤ ꯃꯌꯥꯝꯅ ꯌꯥꯝ ꯊꯤ ꯄꯥꯝꯕ ꯏꯁꯩ ꯑꯃ ꯑꯣꯏꯈ꯭ꯔꯦ꯫ ꯑꯩ ꯂꯥꯏꯕꯛ ꯌꯥꯝ ꯐꯕ ꯑꯃ ꯑꯣꯏꯔꯦ꯫ ꯌꯥꯝ ꯅꯨꯡꯉꯥꯏ꯫ ꯍꯣꯏ, ꯑꯗꯨꯒꯤ ꯃꯇꯨꯡꯗ ꯀꯣꯟꯊꯪꯗ ꯐꯤꯂꯝ ꯐꯥꯎꯕ ꯅꯝꯈ꯭ꯔꯦ꯫ ꯐꯤꯂꯝꯗꯅ ꯑꯇꯣꯞ ꯑꯇꯣꯞꯄ ꯀꯥꯁ ꯇꯧꯔꯒ ꯃꯣꯏ ꯅꯝꯈ꯭ꯔꯦꯀꯣ, ꯐꯤꯂꯝꯗꯨ ꯃꯥꯏ ꯄꯥꯛꯅ ꯅꯝꯈ꯭ꯔꯦ꯫ ꯍꯣꯏ꯫ ꯑꯗꯨꯒꯤ ꯃꯈꯥ ꯇꯥꯔꯛꯄꯗ ꯑꯩꯈꯣꯏꯒꯤ ꯗꯥꯏꯂꯣꯒꯁꯦ ꯃꯇꯦꯛ ꯃꯇꯦꯛ ꯍꯥꯏꯇꯥꯔꯦ, ꯌꯥꯝ ꯁꯥꯡꯗꯕꯤꯗ ꯑꯩꯈꯣꯏꯒꯤ ꯑꯦꯛꯇꯔ, ꯑꯦꯛꯇ꯭ꯔꯦꯁ ꯑꯃꯅꯤꯅ ꯑꯩꯈꯣꯏꯅꯁꯨ ꯇꯥꯕꯤꯅꯤꯡꯉꯤ꯫ ꯑꯗꯨꯒ ꯗꯥꯏꯃꯟ ꯔꯦꯗꯤꯑꯣꯗ ꯑꯩꯈꯣꯏꯅ ꯅꯤꯀꯤ ꯎꯅꯒꯅꯤꯅ ꯑꯩꯈꯣꯏꯅ ꯍꯥꯟꯅ ꯈꯪꯍꯟꯖꯔꯀꯥꯟꯗ ꯑꯩꯈꯣꯏꯒꯤ ꯂꯤꯁꯅꯔ ꯃꯌꯥꯝꯁꯤꯅ "ꯑꯗꯨꯗꯤ ꯑꯗꯨ ꯐꯤꯂꯝꯗꯨꯒꯤ ꯗꯥꯏꯂꯣꯒ ꯇꯧꯍꯟꯕꯤꯔꯣ, ꯑꯗꯨ ꯐꯤꯂꯝꯗꯨ ꯑꯗꯥꯏ ꯀꯞꯄꯗꯨ ꯇꯧꯕꯤꯔꯣ, ꯑꯗꯥꯏ ꯅꯣꯛꯄꯗꯨ ꯇꯧꯕꯤꯔꯣ" ꯃꯌꯥꯝ ꯍꯥꯏꯕꯤꯔꯛꯄ ꯂꯩ꯫ ꯑꯗꯣ ꯄꯨꯝꯅꯃꯛꯁꯦ ꯐꯤꯂꯝꯗꯨꯒꯤꯗꯤ ꯑꯩꯈꯣꯏ ꯃꯇꯝ ꯃꯇꯝꯗꯨꯗ ꯃꯥꯒꯤ ꯁꯤꯀ꯭ꯋꯦꯟꯁ ꯁꯤꯀ꯭ꯋꯦꯟꯁꯇꯨꯒꯤ ꯃꯇꯨꯡ ꯏꯟꯅ ꯅꯝꯈꯤꯕꯅꯤꯅ ꯀꯨꯏꯔꯛꯄ ꯐꯤꯂꯝꯁꯤꯡ ꯑꯗꯩ ꯅꯤꯡꯁꯤꯡꯗꯕ ꯈꯣꯠꯇꯕ ꯃꯁꯤꯕꯨꯗꯤ ꯑꯗꯨꯝ ꯂꯣꯏꯅ ꯃꯥꯌꯣꯛꯅꯕꯤꯔꯝꯒꯅꯤ꯫ ꯍꯣꯏ꯫ ꯑꯗꯨ ꯃꯔꯛꯇꯒꯤ ꯁꯛꯀꯠꯂꯀꯥꯟꯗ ꯍꯥꯏꯇꯥꯔꯦ, ꯃꯌꯥꯝꯅ ꯌꯥꯝ ꯇꯣꯏꯅ ꯍꯥꯏꯕꯤꯕꯁꯤꯡ ꯃꯅꯨꯡꯗ ꯅꯦꯒꯦꯇꯤꯚ ꯔꯣꯜꯁꯨ ꯍꯥꯏꯐꯦꯠ ꯍꯥꯏꯐꯦꯠ ꯑꯣꯏꯕ ꯍꯥꯏꯇꯥꯔꯦ꯫ ꯏꯁꯥꯅꯗꯤ ꯐꯤꯂꯝꯗꯨꯗ ꯀꯨꯝꯃꯤꯕ ꯏꯁꯥꯒꯤ ꯑꯁꯦꯡꯕꯗ ꯍꯥꯏꯇꯥꯔꯦ, ꯅꯦꯒꯦꯇꯤꯚꯇꯤ ꯅꯠꯇꯦꯅ ꯂꯩꯖꯗꯣꯏꯅꯦꯕ ꯋꯥꯔꯤꯗꯨꯗꯗꯤ, ꯃꯔꯝꯗꯤ ꯃꯥꯗꯤ ꯈꯪꯖꯗꯕꯤ ꯅꯨꯄꯤ ꯑꯃꯅꯤꯅ꯫ ꯑꯗꯨꯒ ꯌꯦꯡꯉꯤꯕ ꯃꯤꯒꯤ ꯃꯤꯠꯌꯦꯡꯗꯗꯤ ꯑꯩꯈꯣꯏꯒꯤ ꯅꯤꯀꯤꯁꯦ ꯅꯦꯒꯦꯇꯤꯚꯀꯤ ꯔꯣꯜꯗ ꯄꯨꯕ ꯌꯥꯎꯗꯣꯏꯅꯦꯕ, ꯃꯔꯝꯗꯤ ꯑꯅꯤꯁꯨꯕ ꯑꯣꯏꯔꯛꯄꯒꯤ ꯀꯩꯅꯣꯝꯃ ꯂꯩꯕꯅꯤꯅ ꯍꯥꯏꯇꯥꯔꯦ꯫ ꯍꯣꯏ꯫ ꯑꯗꯨꯒ ꯃꯥꯗꯤ ꯈꯪꯖꯗꯕꯅꯤꯅ ꯃꯥꯗꯤ ꯑꯗꯨ ꯀꯩꯅꯣꯗꯣ ꯂꯩꯗꯣꯏꯅꯤ꯫ ꯑꯥꯔꯇꯤꯅꯥꯒ ꯑꯩꯈꯣꯏꯒꯤ ꯍꯥꯏꯅꯈꯤꯕ ꯍꯥꯏ ꯁ꯭ꯋꯥꯏꯒꯤ ꯃꯇꯦꯛꯁꯤꯗ ꯅꯤꯉꯣꯜ ꯆꯥꯛꯀꯧꯕꯒꯤ ꯃꯇꯥꯡꯁꯦ ꯃꯇꯦꯛ ꯑꯃꯇꯪ ꯇꯥꯖꯅꯤꯡꯉꯤ꯫ ꯑꯗꯣ ꯁ꯭ꯋꯥꯏꯗ ꯑꯝꯇ ꯍꯥꯏꯕꯤꯌꯨ꯫ ꯑꯣ, ꯅꯤꯉꯣꯜ ꯆꯥꯛꯀꯧꯕ 2 ꯍꯥꯏꯔꯤꯕ ꯐꯤꯂꯝꯁꯤꯗ ꯑꯩꯁꯤꯅ ꯗꯥꯎꯀꯨꯜꯒꯤ ꯅꯨꯄꯤ ꯑꯇꯣꯝꯕꯤ ꯑꯣꯏꯕ꯫ ꯑꯗꯣ ꯁꯤꯗ ꯃꯌꯥꯝꯅꯗꯤ ꯅꯦꯒꯦꯇꯤꯚ ꯑꯣꯏꯅꯗꯤ ꯂꯣꯏ ꯎꯈ꯭ꯔꯦ꯫ ꯍꯣꯏ꯫ ꯑꯗꯣ ꯇꯁꯦꯡꯅꯗꯤ ꯐꯤꯂꯝꯁꯤꯗ ꯅꯦꯒꯦꯇꯤꯚꯃꯛꯇꯤ ꯅꯠꯇꯦ꯫ ꯌꯥꯝ ꯏꯆꯝ ꯆꯝꯕ ꯅꯨꯄꯤ ꯃꯆꯥ ꯑꯃꯈꯛꯅꯦ꯫ ꯃꯕꯨꯡ ꯑꯃꯒ ꯃꯆꯜ ꯑꯃꯒ ꯂꯩꯕ꯫ ꯑꯗ ꯇꯉꯥꯏ ꯐꯗꯕꯒꯤ ꯃꯕꯨꯡꯅ ꯍꯥꯏꯕꯗꯒꯤ ꯂꯨꯍꯣꯡꯈꯤꯕ ꯍꯥꯏꯇꯥꯔꯦ꯫ ꯑꯗꯨꯁꯨ ꯄꯥꯈꯪꯅꯦ ꯍꯥꯏꯔꯒ ꯍꯣꯡꯕꯤꯈꯤꯕ, ꯃꯤꯅꯝꯕꯤꯔꯒ꯫ ꯀꯣ, ꯂꯥꯁꯇꯗꯤ ꯁꯨꯝ ꯅꯨꯄꯤ ꯅꯍꯥꯒ ꯋꯥꯔꯤ ꯈꯔ ꯁꯥꯟꯅꯕ ꯎ, ꯑꯃ ꯈꯔ ꯇꯧ, ꯁꯨꯝ ꯇꯧ ꯎꯔꯛꯄꯗꯒꯤꯗꯤ ꯅꯨꯄꯥꯗꯣ ꯈꯝꯕꯟꯕ ꯍꯥꯏꯒꯗ꯭ꯔꯥ? ꯑꯗꯨꯃꯥꯏꯅ ꯇꯧꯕꯗꯒꯤ ꯈꯔ ꯁꯨꯝ ꯈꯠꯅꯕ ꯆꯩꯅꯕ ꯌꯥꯎꯔꯛꯄ ꯍꯥꯏꯇꯥꯔꯦ꯫ ꯍꯣꯏ, ꯍꯣꯏ꯫ ꯑꯗꯨꯒꯨꯝꯕꯒꯤ ꯃꯇꯥꯡꯅꯦ꯫ ꯑꯩꯅ ꯆꯦ ꯑꯥꯔꯇꯤꯅꯥꯗ ꯀꯤꯆꯟꯗ ꯈꯤꯇꯪ ꯉꯥꯡꯕ ꯍꯥꯏꯇꯥꯔꯦ꯫ ꯑꯗꯨꯒꯤ ꯃꯇꯦꯛꯇꯣ ꯑꯃꯈꯛ ꯇꯧꯖꯔꯛꯀꯦ꯫ ꯇꯧꯕꯤꯔꯣ꯫ ꯉꯁꯤꯗꯒꯤꯗꯤ ꯆꯥꯛꯈꯨꯝꯒꯤ ꯊꯕꯛ ꯈꯨꯗꯤꯡꯃꯛ ꯑꯩꯅ ꯂꯣꯏꯅ ꯇꯧꯔꯅꯤ꯫ ꯌꯥꯔꯦ, ꯅꯪ ꯄꯣꯊꯥꯔꯨꯔꯣ꯫ ꯅꯪ ꯇꯥꯃꯣꯒꯤ ꯃꯧꯔꯨꯕꯤ ꯅꯠꯇ꯭ꯔꯣ? ꯅꯨꯄꯤꯅ ꯑꯔꯣꯟꯕ ꯂꯤꯆꯠ ꯁꯥꯖꯠ ꯆꯠꯄꯁꯦ ꯑꯩꯗꯤ ꯀꯌꯥ ꯄꯥꯝꯗꯦ꯫ ꯍꯦ! ꯀꯩꯅꯦꯅ ꯈꯟꯒꯦ? ꯑꯩꯒꯤ ꯆꯤꯡꯊꯛꯇ ꯍꯟꯖꯟ ꯍꯟꯖꯟꯅ ꯈꯨꯝꯕꯤꯗꯣ ꯀꯩꯒꯤꯅꯣ? ꯍꯥ? ꯅꯪ ꯑꯩꯁꯦ ꯀꯩꯅꯦꯅ ꯈꯟꯒꯦꯕ? ꯆꯠꯂꯣ, ꯅꯪ ꯀꯥꯗ ꯂꯩꯔꯨꯁꯣ꯫ ꯆꯠꯂꯣ, ꯅꯪꯒꯤ ꯀꯥꯗ ꯆꯪꯉꯣ꯫ Thank you. ꯌꯥꯝ ꯁꯥꯡꯅ ꯇꯧꯖꯔꯔꯣꯏꯒꯦ, ꯃꯇꯦꯛ ꯈꯛ ꯑꯣꯏꯅ꯫ ꯌꯥꯝ ꯅꯨꯡꯉꯥꯏꯖꯩ, ꯅꯤꯀꯤ, ꯑꯩꯈꯣꯏꯒꯤ ꯀꯥꯎꯊꯣꯛꯑꯦ ꯉꯥꯏꯍꯥꯛꯇꯪ, ꯑꯩꯈꯣꯏ ꯁꯣꯅꯦ ꯁꯤ ꯀꯥꯎꯊꯣꯛꯀꯦ ꯇꯧꯋꯤ꯫ ꯌꯥꯝ ꯅꯨꯡꯉꯥꯏꯖꯩ ꯍꯥꯏꯇꯥꯔꯦ, ꯊꯥꯒꯠꯆꯔꯤ꯫ ꯑꯗꯨꯒ ꯁꯤ ꯅꯠꯇꯕ ꯈꯔ ꯑꯩꯈꯣꯏꯒꯤ, ꯁꯤꯁꯨ ꯌꯥꯝ ꯐꯖꯔꯦꯀꯣ꯫ ꯑꯗꯨ ꯈꯔ ꯔꯤꯖꯥꯕ ꯑꯣꯏꯕ ꯑꯃꯇꯪꯒ ꯇꯧꯕꯤꯌꯨ, ꯑꯩꯈꯣꯏꯒꯤ ꯂꯥꯛꯄꯤꯔꯤꯉꯩꯁꯤꯗ ꯍꯥꯏꯇꯥꯔꯦ꯫ ꯑꯩꯈꯣꯏꯒꯤ ꯑꯦꯛꯇꯤꯡ ꯇꯧꯕ ꯍꯥꯏꯕꯁꯤꯗꯕꯨ ꯀꯣ-ꯑꯦꯛ ꯇꯧꯃꯤꯟꯅꯕ, ꯑꯗꯨꯒ ꯄꯨꯟꯅ ꯂꯦꯞꯃꯤꯟꯅꯔꯀꯥꯟꯗ ꯅꯨꯡꯉꯥꯏꯕꯩ ꯋꯥꯅꯤ꯫ ꯀꯪꯅ ꯍꯦꯛ ꯇꯧꯕꯁꯦ ꯑꯥꯔꯇꯤꯁꯁꯤꯡꯒꯤꯗꯤ ꯌꯥꯝꯅ ꯅꯨꯡꯉꯥꯏꯇꯕ ꯑꯃꯅꯤ ꯍꯥꯏꯖꯕꯁꯦ ꯑꯩꯁꯨ ꯈꯪꯖꯩ꯫ ꯍꯣꯏ꯫ ꯑꯗꯨꯒ ꯃꯁꯤ ꯃꯇꯦꯛ ꯑꯃꯇ ꯈꯔ ꯔꯤꯖꯥꯕ ꯑꯣꯏꯕ ꯑꯃ ꯇꯧꯕꯤꯌꯨ ꯍꯥꯏꯔꯒꯗꯤ ꯀꯔꯝꯕ ꯁꯤꯟꯗꯒꯤ, ꯀꯔꯥꯏꯋꯥꯏꯗꯒꯤ ꯇꯧꯕꯤꯒꯅꯤ ꯀꯨꯝꯈꯤꯕ ꯃꯌꯥꯝꯁꯤꯗꯒꯤ? ꯔꯤꯖꯥꯕ ꯑꯣꯏꯕꯁꯦ ꯑꯩꯅ ꯀꯨꯝꯖꯈꯤꯕꯁꯤꯡꯗꯒꯤ ꯑꯃ ꯂꯧꯈꯠꯆꯔꯒ, ꯍꯣꯏ꯫ ABC 0 ꯍꯥꯏꯔꯤꯕ ꯐꯤꯂꯝꯁꯤꯗ, ꯑꯗꯨꯗꯒꯤ ꯑꯩꯈꯣꯏ ꯀꯩ ꯍꯥꯏꯇꯥꯔꯦ, ꯅꯨꯄꯥꯁꯤꯡꯁꯤꯅ ꯑꯩꯈꯣꯏꯒꯤ ꯒꯥꯔꯤ ꯍꯨꯔꯥꯟꯈꯤꯕ ꯈꯣꯠꯈꯤꯕ ꯈꯔ ꯇꯧꯕꯗ ꯅꯨꯄꯥꯁꯤꯡꯁꯤꯅ ꯀꯟꯕꯤꯔꯛꯄꯗꯒꯤ, ꯐꯥꯁ ꯐꯨꯗ ꯑꯃꯗ ꯀꯩꯅꯣ ꯎꯅꯕꯒꯤ ꯍꯥꯏꯇꯥꯔꯦ, ꯑꯗꯨꯒꯤ ꯁꯤꯟ ꯃꯇꯦꯛ ꯑꯃ ꯇꯧꯖꯔꯛꯀꯦ꯫ ꯍꯣꯏ꯫ ꯀꯩꯅꯣ? ꯑꯩꯈꯣꯏ ꯂꯦꯝꯕꯤꯕꯨ ꯀꯩꯅꯣ? ꯍꯥ? ꯀꯩꯅꯣꯕ ꯑꯩꯈꯣꯏ ꯂꯦꯝꯕꯤꯕꯣ? ꯑꯩꯅꯦ, ꯅꯣꯏꯒꯤ ꯁꯤꯒꯨꯝꯕ ꯋꯥꯊꯤ ꯋꯥꯔꯦꯝꯁꯤꯗꯅꯦ, ꯑꯩꯒꯤ ꯃꯇꯝ ꯂꯩꯇꯦ꯫ ꯂꯣꯏꯔꯦ꯫ Thank you. ꯌꯥꯝ ꯅꯨꯡꯉꯥꯏꯖꯔꯦ꯫ ꯗꯥꯏꯂꯣꯛꯁꯦ ꯈꯔ ꯇꯦꯜꯂꯦ꯫ ꯗꯥꯏꯂꯣꯛꯁꯨ ꯍꯣꯏ, ꯉꯁꯥꯏꯒꯤ ꯈꯔꯗꯤ ꯇꯦꯜꯂꯦ꯫ ꯑꯗꯨꯕꯨ ꯑꯦꯅꯤꯋꯦ, ꯉꯁꯥꯏꯒꯤ ꯀꯣ-ꯑꯦꯛ ꯇꯧꯃꯤꯟꯅꯕ ꯑꯇꯩ ꯑꯇꯩ ꯌꯥꯎꯗꯕꯅꯤꯅ꯫ ꯍꯣꯏ꯫ ꯑꯗꯣ ꯁꯤ ꯅꯠꯇꯕ ꯑꯩꯈꯣꯏꯒꯤ ꯑꯍꯨꯝꯁꯨꯕ ꯗꯥꯏꯂꯣꯛ ꯑꯃ, ꯃꯗꯨꯝꯇꯪꯒ ꯈꯨꯗꯣꯜꯕꯤꯌꯨ꯫ ꯃꯌꯥꯝꯅ ꯃꯊꯪ ꯃꯊꯪ ꯇꯥꯅꯕꯗ ꯑꯍꯨꯝꯗꯪꯗꯤ ꯁꯣꯟꯅꯅꯕ꯫ ꯑꯣ, ꯍꯣꯏ꯫ ꯀꯩꯅꯣꯗꯒꯤ ꯍꯥꯏꯇꯥꯔꯦ꯫ ꯀꯀꯥ ꯑꯣꯀꯦꯟ ꯑꯃꯛꯆꯝ, ꯍꯣꯏ꯫ ꯃꯥꯒꯤ ꯗꯤꯔꯦꯛꯁꯟ ꯃꯈꯥꯗ ꯑꯩꯅ ꯑꯦꯛ ꯇꯧꯖꯈꯤꯕ, ꯍꯣꯏ꯫ ꯃꯝꯂꯁꯅꯨ ꯇꯥꯏꯕꯪꯄꯥꯜ ꯍꯥꯏꯔꯤꯕ ꯑꯩꯈꯣꯏꯒꯤ ꯃꯩꯇꯩꯒꯤ ꯑꯣꯏꯕ ꯅꯥꯠ ꯎꯠꯄ, ꯐꯤꯖꯦꯠ ꯆꯥꯛꯆꯥ ꯎꯠꯄ ꯐꯤꯜꯝ ꯑꯃꯈꯛꯅꯦ꯫ ꯍꯣꯏ꯫ ꯁꯤꯗꯒꯤ ꯇꯁꯦꯡꯅꯃꯛꯀꯤꯗꯤ ꯀꯔꯞꯁꯟꯃꯛꯁꯨ ꯅꯠꯇ꯭ꯔꯦ꯫ ꯍꯣꯏ꯫ ꯑꯗꯨꯒ ꯑꯆꯧꯕ ꯄꯩꯁꯥ ꯄꯥꯏꯕꯁꯤꯡꯅ ꯂꯥꯏꯔꯕꯁꯤꯡꯕꯨ ꯍꯟꯊꯅ ꯌꯦꯡꯕ, ꯍꯣꯏ꯫ ꯑꯗꯨꯒꯨꯝꯕ ꯑꯃꯈꯛꯇ ꯈꯔ ꯁꯥꯎꯅꯤꯡꯅ, ꯍꯣꯏ꯫ ꯉꯥꯡꯖꯕ ꯗꯥꯏꯂꯣꯛ ꯃꯇꯦꯛ ꯑꯃꯈꯛ ꯇꯧꯖꯔꯛꯀꯦ꯫ ꯑꯣꯀꯦ꯫ ꯇꯥ ꯇꯣꯝꯊꯦꯟ, ꯄꯥꯕꯨꯡꯅ ꯑꯦꯛꯖꯤꯀ꯭ꯌꯨꯇꯤꯕ ꯏꯟꯖꯤꯅꯤꯌꯔ ꯑꯣꯏ ꯍꯥꯏꯔꯤꯕ ꯗꯤꯄꯥꯔꯠꯃꯦꯟꯗꯨꯕꯨ ꯀꯔꯝꯕꯗꯅꯣ? ꯀꯩꯁꯨ ꯇꯧꯔꯣꯏꯗ꯫ ꯑꯩꯁꯨ ꯊꯕꯛ ꯑꯃꯇ ꯋꯥꯅꯣꯝꯒꯦ ꯇꯧꯕ꯫ ꯈꯪꯗꯦꯅꯦ, ꯍꯧꯖꯤꯛꯀꯥꯟꯁꯤꯕꯨ ꯑꯩꯈꯣꯏꯒꯤ ꯆꯟꯅꯐꯝꯒ ꯂꯩꯈꯤꯗꯣꯏ ꯖꯥꯠꯂꯣ? ꯀꯩꯁꯨ ꯇꯧꯗꯦ꯫ ꯑꯆꯧꯕꯁꯤꯡꯅ ꯂꯥꯏꯔꯕꯁꯤꯡꯕꯨ ꯍꯟꯊꯅ ꯌꯦꯡꯂꯤꯕꯁꯦ ꯊꯨꯗꯦꯛꯀꯦ ꯇꯧꯕ꯫ Thank you. ꯌꯥꯝ ꯐꯖꯈ꯭ꯔꯦ꯫ ꯌꯥꯝ ꯅꯨꯡꯉꯥꯏꯖꯩ꯫ ꯃꯈꯥ ꯇꯥꯔꯛꯄꯁꯦ ꯈꯪꯖꯅꯤꯡꯕꯗꯤ ꯃꯌꯥꯝ ꯌꯥꯝꯕ ꯍꯥꯏꯇꯥꯔꯦ꯫ ꯑꯗꯨꯕꯨ ꯃꯇꯝꯅꯗꯤ ꯑꯗꯨꯝ ꯉꯥꯏꯕꯤꯗꯦ, ꯖꯔ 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 ꯆꯪꯁꯤꯟꯈꯤ꯫ ꯍꯪꯅꯤꯡꯕ, ꯈꯪꯖꯅꯤꯡꯕ ꯋꯥꯔꯤꯁꯨ ꯂꯩꯔꯤ꯫ ꯑꯗꯨꯒ ꯑꯩꯈꯣꯏꯒꯤ ꯃꯇꯝꯒꯤ ꯃꯇꯨꯡ ꯏꯟꯅ ꯍꯥꯏꯇꯥꯔꯦ, ꯍꯧꯖꯤꯛꯄꯨꯗꯤ ꯅꯍꯥ ꯑꯣꯏꯔꯤ, ꯌꯥꯝꯅ ꯇꯨꯡꯗ ꯑꯩꯈꯣꯏꯒꯤ ꯑꯐ ꯑꯐꯕ ꯐꯤꯂꯝꯁꯤꯡꯗ ꯁꯔꯨꯛ ꯌꯥꯕꯤꯔꯛꯀꯅꯤ ꯍꯥꯏꯕꯒꯤ ꯊꯥꯖꯕ ꯑꯩꯈꯣꯏꯗꯤ, ꯑꯗꯨꯒ ꯇꯥꯕꯤꯔꯤꯕ ꯃꯌꯥꯝ ꯄꯨꯝꯅꯃꯛꯁꯨ ꯃꯗꯨꯒꯤ ꯋꯥꯈꯜꯂꯣꯟꯗꯨꯗ ꯂꯣꯏꯅ ꯂꯩꯔꯤ꯫ ꯑꯗꯨꯒ ꯐꯤꯂꯝꯁꯤ ꯃꯇꯝꯒꯤ ꯃꯇꯨꯡ ꯏꯟꯅ ꯑꯑꯣꯟꯕ ꯑꯍꯣꯡꯕ ꯂꯥꯛꯄ ꯀꯥꯟꯗ, ꯍꯌꯦꯡ ꯏꯁꯥꯒꯤ ꯃꯇꯝ, ꯆꯍꯤ ꯑꯩꯈꯣꯏꯒꯤ ꯑꯣꯟꯁꯤꯜꯂꯛꯄ ꯃꯇꯝ ꯍꯥꯏꯇꯥꯔꯦ, ꯍꯧꯖꯤꯛ ꯂꯩꯁꯥꯔꯤ, then ꯃꯁꯤꯒꯤ ꯃꯇꯝꯗ ꯇꯥꯡꯀꯛ ꯑꯃꯃꯨꯛ ꯂꯥꯛꯀꯅꯤ꯫ ꯁꯤꯒꯨꯝꯕ ꯂꯥꯛꯄ ꯀꯥꯟꯗ ꯐꯤꯂꯝꯒꯤ ꯁꯤꯒꯨꯝꯕ ꯃꯐꯝ ꯑꯃꯗ ꯁꯨꯝ ꯈꯣꯡꯗꯥꯕꯤꯔꯕꯅꯤꯅ, ꯋꯥꯈꯟꯗ ꯍꯧꯖꯤꯛꯇꯒꯤ ꯑꯩꯒꯤ ꯑꯃ ꯁꯥꯒꯠꯆꯕ ꯑꯃꯗꯤ ꯂꯩꯕꯤꯕ꯭ꯔꯥ? ꯍꯥꯏꯕꯗꯤ ꯐꯤꯂꯝ ꯕꯦꯅꯔ ꯑꯃꯒ ꯑꯩꯒꯤ ꯏꯁꯥꯒꯤ ꯑꯣꯏꯅ ꯂꯩꯖꯕ, ꯑꯩꯒꯤ ꯀꯝꯄꯅꯤ ꯑꯃꯒ ꯂꯩꯖꯕ, then film ꯄꯥꯝꯖꯕꯁꯤꯡꯒꯤ ꯄ꯭ꯔꯣꯗ꯭ꯌꯨꯁꯔ ꯑꯣꯏꯗꯅ, ꯗꯤꯔꯦꯛꯇꯔ ꯑꯣꯏꯗꯅ ꯍꯥꯏꯇꯥꯔꯦꯀꯣ꯫ ꯑꯗꯣ ꯁꯨꯃꯥꯏꯅ ꯁꯨꯝ ꯆꯠꯁꯨ ꯆꯠꯅꯩ ꯍꯥꯏꯖꯔꯤꯕ, ꯃꯁꯤꯒꯤ ꯋꯥꯐꯝꯁꯦ ꯑꯩꯈꯣꯏꯒꯤ ꯐꯤꯂꯝ ꯀꯨꯝꯃꯝꯕꯁꯤꯡꯅ ꯁꯨꯃꯥꯏꯅ ꯇꯧꯔꯛꯄꯁꯦ꯫ ꯑꯗꯨ ꯋꯥꯈꯜꯂꯣꯟꯗꯒꯗꯤ ꯁꯥꯒꯠꯄꯤꯕ ꯂꯩꯕꯤꯕ꯭ꯔꯥ? ꯍꯧꯖꯤꯛꯄꯨꯗꯤ ꯌꯥꯝ ꯅꯍꯥ ꯑꯣꯏꯔꯤ, ꯍꯌꯦꯡ ꯇꯨꯡꯗꯗꯤ ꯃꯁꯤꯒꯨꯝꯕ ꯑꯣꯏꯒꯦ ꯀꯥꯏꯅ ꯍꯥꯏꯕ, ꯇꯧꯒꯦ ꯀꯥꯏꯅ ꯅꯤꯡꯖꯕ ꯈꯖꯤꯛꯇꯪꯗꯤ ꯂꯩꯕꯤꯕ꯭ꯔꯥ? ꯇꯁꯦꯡꯅꯗꯤ ꯑꯉꯥꯡ, ꯍꯥꯏꯗꯤ ꯁꯤꯒꯤ ꯕꯦꯁꯇ ꯑꯗꯨꯝ ꯂꯩꯅꯤꯡꯕ ꯍꯥꯏꯇꯥꯔꯦ꯫ ꯑꯍꯟ ꯑꯣꯏꯕꯒꯤ ꯋꯥꯈꯜꯁꯦ ꯈꯜꯂꯨꯗꯦ, ꯈꯟꯖꯜꯂꯨꯗ꯭ꯔꯦꯕ ꯁꯨꯝ꯫ ꯑꯣꯏꯅꯤꯡꯗꯕꯅꯤꯅ, ꯅꯍꯥ ꯁꯨꯝ ꯑꯣꯏꯅꯤꯡꯉ ꯂꯩꯅꯤꯡꯉꯦꯕ꯫ ꯑꯆꯨꯝꯕꯅꯤ꯫ ꯑꯗꯣ ꯇꯁꯦꯡꯅ ꯑꯩꯅ ꯁꯨꯝ ꯀꯩ ꯍꯥꯏꯇꯥꯔꯦ, ꯃꯇꯝꯒꯤ ꯃꯇꯨꯡ ꯏꯟꯅ ꯁꯨꯝ ꯑꯍꯜ ꯑꯣꯏꯁꯜꯂꯛꯑꯒꯁꯨ ꯑꯩ ꯐꯤꯂꯝꯁꯤꯗꯒꯤꯗꯤ ꯁꯨꯡꯄꯣꯗꯤ ꯄꯣꯊꯥꯔꯣꯏ ꯑꯩꯗꯤ꯫ ꯍꯥꯏꯗꯤ ꯏꯁꯥꯒꯤ ꯕꯦꯅꯔ ꯇꯧꯒꯦꯅ ꯑꯩ ꯏꯁꯥ ꯑꯗꯨꯝ ꯈꯟꯖꯩ꯫ ꯑꯗꯨꯒ ꯄ꯭ꯔꯣꯗ꯭ꯌꯨꯁꯔ ꯑꯣꯏꯒꯦꯅ ꯑꯗꯨꯝ ꯈꯜꯂꯦ꯫ ꯍꯣꯏ, ꯃꯌꯥꯝꯅ ꯁꯨꯝ ꯅꯨꯡꯁꯤꯕꯤꯕ, ꯑꯗꯒꯤ ꯁꯧꯒꯠꯄꯤꯕ ꯑꯃꯁꯨ ꯆꯪꯉꯤ꯫ ꯑꯗꯨꯒ ꯄꯥꯝꯖꯕ ꯁꯤꯒꯤ ꯁꯤꯟꯐꯝꯁꯤꯗ, ꯍꯣꯏ, ꯆꯍꯤꯅ ꯑꯣꯜꯂꯒꯁꯨ ꯍꯧꯖꯤꯛ ꯂꯩꯁꯥꯕꯤ ꯑꯣꯏꯔꯤ, then ꯃꯥꯒꯤ ꯔꯣꯜ ꯃꯇꯥꯡ ꯃꯇꯥꯡ ꯆꯥꯕꯤꯗ ꯑꯃꯨꯛ ꯃꯃꯥ ꯑꯃꯨꯛ ꯁꯥꯕ, ꯑꯗꯩ ꯃꯇꯩ ꯑꯃꯨꯛ ꯁꯥꯕꯀꯣ, ꯃꯊꯪ ꯃꯊꯪ ꯁꯨꯃꯥꯏꯅ ꯁꯥꯔꯀꯥꯟꯗ ꯔꯣꯜ ꯀꯌꯥꯃꯔꯣ ꯍꯥꯏꯇꯥꯔꯦ꯫ ꯂꯣꯏꯅꯃꯛ ꯁꯨꯃꯥꯏꯅ ꯍꯧꯈꯤꯕ ꯉꯥꯛꯇ, ꯅꯨꯃꯤꯠ ꯊꯣꯛꯂꯛꯏꯕ ꯅꯨꯃꯤꯠꯁꯦ ꯁꯣꯏꯗꯅ ꯇꯥꯕꯗꯤ ꯑꯗꯨꯝ ꯃꯁꯥꯅ ꯂꯥꯛꯀꯗꯧꯔꯤꯕꯅꯤ꯫ ꯑꯗꯨꯒ ꯐꯖꯕ ꯏꯁꯣꯔꯅ ꯁꯦꯝꯕ ꯉꯥꯛꯇꯅꯤ꯫ ꯑꯃꯨꯛ ꯑꯗꯨꯒꯨꯝꯕ ꯇꯥꯟꯖꯥꯗꯨꯗ ꯍꯥꯏꯇꯥꯔꯦ, ꯁꯨꯝꯕ ꯕꯦꯅꯔ ꯑꯃ ꯄꯨꯊꯣꯛꯄꯤꯗꯅ ꯁꯨꯃꯥꯏꯅ ꯐꯤꯂꯝ ꯄꯨꯊꯣꯛꯄꯤꯅꯤꯡꯉꯤ ꯍꯥꯏꯕꯒꯤ ꯋꯥꯈꯜꯂꯣꯟꯗ ꯂꯩ꯫ ꯑꯗꯨꯒ ꯑꯩꯈꯣꯏ ꯇꯣꯉꯥꯟꯅ ꯊꯤꯌꯦꯇꯔꯒꯨꯝꯕꯗ ꯁꯔꯨꯛ ꯌꯥꯕꯤꯔꯛꯄ ꯈꯣꯠꯂꯛꯄ ꯀꯩꯗꯧꯕ ꯃꯁꯤ ꯂꯩꯕꯤꯕ꯭ꯔꯥ? ꯑꯩꯁꯦ ꯊꯤꯌꯦꯇꯔꯗꯤ ꯌꯥꯎꯔꯛꯇ꯭ꯔꯤꯌꯦ ꯉꯁꯤ, ꯍꯧꯖꯤꯛ ꯍꯧꯖꯤꯛꯐꯥꯎꯁꯦ꯫ ꯍꯣꯏ, ꯊꯤꯌꯦꯇꯔꯒꯤ ꯑꯩ ꯍꯥꯏꯔꯛꯑꯝꯃꯦ꯫ ꯑꯗꯨ MDUꯒꯤ ꯍꯥꯏꯔꯛꯑꯝꯃꯦ꯫ ꯑꯗꯣ ꯑꯩ ꯁꯣꯝ ꯅꯥꯀꯟꯗ ꯑꯩꯒꯤ ꯐꯤꯂꯝꯒꯤ ꯂꯥꯏꯟꯗ ꯆꯪꯁꯤꯜꯂꯨꯔꯕꯅꯤꯅ ꯑꯩꯉꯣꯟꯗ ꯃꯇꯝ ꯐꯪꯉꯛꯇꯕꯒꯤ ꯆꯪꯕ ꯉꯝꯍꯧꯗꯦ ꯑꯗꯨꯃꯗꯤ꯫ ꯍꯣꯏ, ꯃꯌꯥꯝꯅ ꯅꯨꯡꯁꯤꯕꯤꯗꯅ ꯍꯥꯏꯇꯥꯔꯦꯀꯣ, ꯃꯁꯤ ꯌꯥꯝ ꯍꯩꯖꯔꯨꯕ ꯅꯠꯇ꯭ꯔꯒꯁꯨ, ꯁꯤꯒꯨꯝꯕ ꯊꯕꯛꯁꯤꯗꯤ ꯃꯤꯌꯥꯝꯅ ꯄꯥꯝꯅꯕ, ꯅꯨꯡꯁꯤꯕꯤꯕ, ꯁꯧꯒꯠꯄꯤꯕ ꯑꯃ ꯈꯔ ꯆꯪꯉꯤ ꯍꯥꯏꯇꯥꯔꯦ꯫ ꯂꯥꯏꯕꯛ ꯐꯗꯅ ꯑꯗꯨꯒꯨꯝꯕ ꯑꯃꯒꯤ ꯈꯣꯡꯐꯝ ꯑꯃꯗ, ꯃꯄꯥ ꯑꯃꯗ ꯂꯩꯔꯨꯔꯕꯅꯤꯅ, ꯁꯨꯃꯥꯏꯅ ꯇꯧꯋꯦꯅ ꯇꯥꯛꯄꯤꯕ꯫ ꯑꯗꯨꯒ ꯑꯩꯈꯣꯏꯒꯤ ꯃꯣꯗꯦꯂꯤꯡꯒꯨꯝꯕꯗꯤ ꯃꯁꯤ ꯇꯧꯕꯤꯔꯛꯄ ꯈꯣꯠꯄ ꯀꯃꯥꯏ ꯀꯃꯥꯏ ꯇꯧꯏ? ꯃꯣꯗꯦꯂꯤꯡꯁꯨ ꯇꯧꯔꯛꯇꯦ ꯑꯩꯗꯤ꯫ ꯃꯣꯗꯦꯂꯤꯡꯁꯨ ꯇꯧꯔꯛꯇꯦꯕꯀꯣ꯫ ꯁꯨꯝ ꯃꯁꯤ ꯀꯅꯥꯒꯨꯝꯕ ꯑꯗꯨꯝ ꯂꯩ, ꯐꯤꯂꯝ ꯑꯩ ꯀꯨꯝꯒꯦꯅ ꯈꯜꯂꯀꯥꯟꯗ ꯃꯣꯗꯦꯂꯤꯡ ꯇꯧꯕ, then ꯑꯩꯈꯣꯏꯒꯤ ꯑꯦꯛꯇꯤꯡꯒꯤ ꯑꯩꯈꯣꯏꯒꯤ ꯀ꯭ꯂꯥꯁ, ꯀꯣꯔꯁ ꯑꯗꯨ ꯁꯨꯃꯥꯏ ꯁꯨꯃꯥꯏ ꯆꯠꯊꯣꯛꯎꯕ ꯈꯣꯠꯂꯨꯕ ꯀꯥꯏꯅ ꯇꯧꯕꯁꯤ ꯃꯌꯥꯝ ꯂꯩꯕꯅꯤꯅ ꯍꯥꯏꯇꯥꯔꯦ꯫ ꯑꯗꯨꯒ ꯕ꯭ꯌꯨꯇꯤ ꯄꯤꯖꯦꯟꯒꯨꯝꯕ ꯍꯥꯏꯇꯥꯔꯦ, ꯁꯦ ꯑꯆꯧꯕ ꯅꯠꯇ꯭ꯔꯒꯁꯨ ꯃꯆꯥ, ꯑꯩꯈꯣꯏꯒꯤ ꯃꯤꯁ ꯀꯨꯠ, then ꯄꯥꯏꯅꯦꯄꯜꯒꯤ ꯀꯔꯤꯒꯤ ꯀꯔꯤꯒꯤ ꯁꯨꯃꯥꯏꯅ ꯍꯦꯟ ꯇꯦꯟ ꯃꯌꯥꯝ ꯂꯩꯔꯤꯁꯦ, ꯁꯤꯒꯨꯝꯕꯗ ꯁꯔꯨꯛ ꯌꯥꯕꯤꯔꯛꯄꯗꯤ ꯌꯥꯎꯕꯤꯈꯤꯕ꯭ꯔꯥ? ꯑꯩ ꯕ꯭ꯌꯨꯇꯤ ꯄꯤꯖꯦꯟꯁꯨ ꯌꯥꯎꯔꯛꯇ꯭ꯔꯦ, ꯑꯗꯣ ꯁ꯭ꯀꯨꯜꯒꯤꯗꯗꯤ ꯌꯥꯎꯔꯦ꯫ ꯑꯣ, ꯁ꯭ꯀꯨꯜꯒꯤꯗꯗꯤ ꯌꯥꯎꯔꯦꯕ꯫ ꯍꯣꯏ꯫ ꯑꯗꯣ ꯃꯁꯤ ꯌꯥꯎꯒꯦꯅ ꯈꯟꯕ, ꯄꯨꯛꯅꯤꯡꯗ ꯄꯥꯝꯈꯤꯕꯗꯤ ꯂꯩꯈꯤꯕ꯭ꯔꯥ, ꯅꯠꯇ꯭ꯔꯒ ꯀꯔꯤ ꯈꯨꯗꯣꯡꯆꯥꯗꯕꯩꯅꯦꯅ ꯂꯧꯕ ꯌꯥꯏ? ꯑꯩꯁꯦ, ꯍꯣꯏ, ꯌꯥꯎꯗꯤ ꯌꯥꯎꯅꯤꯡꯉꯦ꯫ ꯑꯗꯣ ꯌꯥꯎꯅꯤꯡꯕꯁꯦ ꯈꯤꯇꯪ ꯑꯃꯗꯅꯤ ꯈꯪꯗꯦ, ꯑꯩꯒꯤ ꯀꯩꯅ ꯍꯥꯏꯗꯣꯏꯅꯣ ꯈꯪꯗ꯭ꯔꯦ꯫ ꯇꯥꯏꯃꯤꯡꯁꯦ ꯍꯦꯛꯇ ꯐꯔꯛ ꯇꯥꯕꯒꯨꯝꯕ, ꯌꯥꯎꯕ ꯍꯦꯛꯇ ꯐꯪꯍꯧꯗꯕꯒꯨꯝꯕ, ꯑꯗꯨꯃꯥꯏꯅꯒꯨꯝꯕ ꯈꯔ ꯑꯗꯨꯝ ꯇꯧꯒꯜꯂꯦ꯫ ꯌꯥꯎꯔꯨꯔꯒ ꯑꯗꯨ ꯇꯥꯅꯤ ꯇꯥꯔꯣꯏ ꯅꯠꯇ꯭ꯔꯒꯁꯨ ꯂꯩꯗꯅꯀꯣ, ꯁꯨꯝ ꯏꯁꯥꯒꯤ ꯃꯁꯤ ꯑꯣꯏꯅ ꯊꯣꯛꯏꯕꯁꯤꯡꯗꯣ ꯍꯥꯏꯇꯥꯔꯦ, ꯃꯁꯤ ꯄꯔꯁꯣꯅꯦꯂꯤꯇꯤ ꯑꯗꯨꯝ ꯍꯦꯟꯒꯠꯄ ꯊꯕꯛ ꯑꯃꯅꯤ ꯍꯥꯏꯇꯥꯔꯦ꯫ ꯇꯥꯖꯗꯁꯅꯨ꯫ ꯊꯣꯛꯎꯕꯒꯤ ꯀꯥꯟꯅꯕ, ꯗ꯭ꯔꯦꯁꯀꯤ ꯗꯤꯖꯥꯏꯟ, ꯑꯗꯒꯤ ꯃꯦꯀꯞꯀꯤ ꯍꯦꯟ ꯇꯦꯟ, ꯑꯗꯒꯤ ꯀꯃꯥꯏꯅ ꯇꯧꯕ ꯃꯤꯔꯛꯇ ꯊꯣꯛꯄ ꯍꯥꯏꯁꯤꯗꯤ, ꯅꯠꯇ꯭ꯔꯥ? ꯁ꯭ꯇꯦꯖ ꯊꯣꯛꯄꯁꯦ ꯈꯤꯇꯪ ꯀꯩ ꯍꯥꯏꯇꯥꯔꯦ, ꯑꯩꯈꯣꯏꯁꯨ ꯍꯥꯏꯖꯕ ꯋꯥꯅꯤ, ꯍꯧꯖꯤꯛ ꯀꯦꯃꯦꯔꯥ ꯃꯃꯥꯡꯗ ꯑꯦꯛꯀ ꯇꯧꯖꯔꯤꯁꯦ, ꯁ꯭ꯇꯦꯖ ꯌꯧꯔꯀꯥꯟꯗꯗꯤ ꯀꯂꯥꯞ ꯊꯛꯇ ꯍꯦꯛꯇ ꯅꯤꯛꯑꯦꯕ, ꯉꯝꯗꯦꯕ꯫ ꯌꯥꯝ ꯆꯨꯝꯕ ꯋꯥꯐꯝꯅꯤ꯫ ꯑꯗꯨꯅ ꯁ꯭ꯇꯦꯖꯀꯨꯝꯕꯒꯤ ꯄꯔꯐꯣꯔꯃꯦꯟꯁꯁꯨ ꯈꯔ ꯇꯣꯏꯅ ꯑꯩꯉꯣꯟꯗ, ꯀꯩ ꯍꯥꯏꯇꯥꯔꯦ, ꯈꯔ ꯑꯀꯤꯕ, ꯀꯩꯅꯣ ꯀꯩꯀꯥ ꯄꯥꯈꯠꯄ ꯈꯣꯠꯄ ꯂꯩꯇꯅꯕꯒꯤꯗꯃꯛꯇ ꯑꯗꯨꯒꯨꯝꯕꯁꯨ ꯈꯔ ꯑꯗꯨꯝ ꯁꯔꯨꯛ ꯌꯥꯖꯅꯤꯡꯉꯤ꯫ ꯃꯁꯤ ꯌꯥꯝꯅ ꯆꯪꯉꯦ ꯍꯥꯏꯇꯥꯔꯦ, ꯃꯤꯌꯥꯝ ꯃꯥꯡꯗ ꯊꯣꯛꯂꯛꯇꯨꯅ ꯇꯧꯒꯗꯕ ꯊꯕꯛ ꯑꯃꯈꯛꯅꯤꯅꯀꯣ꯫ ꯑꯗꯨ ꯏꯁꯥꯒꯤ ꯔꯥꯁꯤꯁꯤ ꯀꯩꯅꯣ? ꯑꯩ ꯏꯁꯥꯒꯤ ꯔꯥꯁꯤꯁꯦ ꯕ꯭ꯔꯤꯁꯤꯛꯅꯦ꯫ ꯕ꯭ꯔꯤꯁꯤꯛꯅꯦ꯫ ꯌꯥꯝ ꯅꯨꯡꯉꯥꯏꯖꯩ꯫ ꯀꯂꯔꯁꯦ ꯀꯔꯤꯅꯣ ꯈ꯭ꯋꯥꯏꯗꯒꯤ ꯄꯥꯝꯕꯤ? ꯏꯁꯥꯒꯤ ꯑꯄꯥꯝꯕ ꯀꯂꯔꯁꯦ ꯀꯩꯅꯣ? ꯀꯂꯔꯁꯦ ꯑꯌꯥꯝꯕꯅꯗꯤ ꯂꯣꯏ ꯄꯥꯝꯃꯦ ꯑꯩꯗꯤ, ꯀꯩꯒꯤꯅꯣ ꯈꯪꯗꯦ꯫ ꯑꯩꯒꯤ ꯍꯦꯛ ꯇꯪꯗꯥꯡꯕ ꯁꯤꯃꯅꯗꯤ ꯍꯦꯜꯂꯦ ꯍꯥꯏꯕ ꯂꯩꯕꯤꯗꯕ꯭ꯔꯥ? ꯑꯗꯣ ꯈꯤꯇꯪ ꯑꯩꯈꯣꯏꯒꯤ ꯅ꯭ꯌꯨꯠꯀꯨꯝꯕ ꯑꯣꯏꯕ ꯀꯂꯔꯁꯦ, ꯍꯣꯏ, ꯍꯣꯏ꯫ ꯁꯤꯒꯨꯝꯕꯅꯗꯤ ꯍꯦꯟꯅ ꯄꯥꯝꯃꯦ꯫ ꯑꯣꯀꯦ꯫ Then ꯆꯥꯛ ꯏꯟꯁꯥꯡꯁꯤꯗꯗꯤ ꯑꯩꯅ ꯈ꯭ꯋꯥꯏ ꯄꯥꯝꯕ ꯏꯟꯁꯥꯡ ꯑꯃ ꯍꯥꯏꯌꯨ ꯍꯥꯏꯔꯒꯗꯤ ꯑꯩꯈꯣꯏꯒꯤ ꯂꯩꯁꯤꯗ ꯀꯔꯤ ꯏꯟꯁꯥꯡ ꯑꯣꯏꯅ ꯄꯥꯝꯃꯤ? ꯏꯟꯁꯥꯡꯁꯦ, ꯆꯤꯀꯟꯗꯤ ꯌꯥꯝ ꯄꯥꯝꯃꯝꯃꯦ꯫ ꯁꯨꯝ ꯑꯗꯣ ꯁꯨꯇꯤꯡꯒꯨꯝꯕ ꯈꯣꯠꯄ ꯁꯨꯝ ꯆꯠꯄ ꯈꯣꯠꯄ ꯇꯧꯕꯗ ꯆꯤꯀꯟ ꯌꯥꯝ ꯆꯥꯃꯟꯗꯅ ꯑꯃꯨꯛ ꯄꯥꯝꯃꯛꯇꯕꯤ ꯑꯃ꯫ ꯍꯣꯏ, ꯍꯣꯏ꯫ ꯃꯣꯏꯒꯤ ꯑꯆꯝꯕꯒꯨꯝꯕ ꯆꯥꯕꯁꯦ ꯑꯃꯨꯛ ꯐꯪꯉꯛꯇꯕ ꯍꯥꯏꯇꯥꯔꯦ, ꯁꯨꯇꯤꯡ ꯆꯠꯂꯛꯄ ꯈꯣꯠꯂꯛꯄ ꯁꯨꯝ ꯇꯧꯔꯛꯄꯁꯤꯗ꯫ ꯍꯣꯏ, ꯍꯣꯏ꯫ ꯑꯗꯨꯅ ꯍꯧꯖꯤꯛꯁꯤꯅ ꯑꯃꯨꯛ ꯑꯆꯝꯕꯁꯦ ꯑꯃꯨꯛ ꯆꯥꯅꯤꯡꯕꯤꯅꯦꯕ꯫ ꯑꯆꯝꯕꯁꯨ ꯈꯔ ꯐꯩ꯫ ꯑꯗꯨꯒ ꯁꯨꯃꯥꯏꯅ ꯏꯁꯥꯒꯤ ꯇꯨꯡꯒꯤꯁꯨ ꯈꯜꯂꯒ ꯍꯥꯏꯇꯥꯔꯦꯀꯣ꯫ ꯍꯣꯏ꯫ ꯑꯗꯨꯒ ꯑꯆꯝꯕ ꯆꯥꯕꯒꯤ ꯈꯣꯠꯄꯒꯤ꯫ ꯑꯗꯨꯒ ꯍꯣꯕꯤꯁꯦ ꯀꯔꯤꯅꯦꯅ ꯂꯧꯕ ꯌꯥꯏ? ꯏꯁꯥꯒꯤ ꯍꯣꯕꯤꯁꯦ ꯀꯔꯤꯅ ꯑꯣꯏ? ꯍꯣꯕꯤꯁꯦ ꯆꯞ ꯆꯥꯕ ꯁꯤꯃꯛꯅꯦ ꯍꯥꯏꯕꯗꯤ ꯂꯩꯇ꯭ꯔꯦ꯫ ꯑꯗꯨꯒ ꯂꯣꯏꯅꯃꯛ ꯈꯔ ꯁꯨꯝ ꯇꯤꯚꯤ ꯌꯦꯡꯕ, ꯑꯗꯒꯤ ꯏꯁꯩ ꯈꯔ ꯇꯥꯒꯜꯂꯦ ꯑꯩꯗꯤ꯫ ꯏꯁꯩ ꯈꯔ ꯄꯥꯝꯃꯦ꯫ ꯍꯩꯇꯕꯩ ꯋꯥꯅꯦ꯫ ꯁꯛꯄ ꯍꯩꯇꯕꯩ ꯋꯥꯅꯦ꯫ ꯄꯥꯝꯗꯤ ꯄꯥꯝꯃꯦ꯫ Then ꯑꯗꯨ ꯌꯨꯝꯗ ꯐꯤꯂꯝ ꯁꯨꯇꯤꯡꯒꯨꯝꯕ ꯆꯠꯄ ꯅꯠꯇꯕ ꯃꯇꯝ ꯍꯥꯏꯇꯥꯔꯦ, ꯍꯧꯖꯤꯛ ꯁ꯭ꯇꯗꯤꯁꯨ ꯇꯧꯕꯤꯔꯤ, ꯀꯣꯂꯦꯖꯇ ꯀꯥꯁꯨ ꯀꯩꯅꯣ ꯇꯧꯕꯤꯔꯤ꯫ ꯍꯣꯏ꯫ ꯑꯗꯨ ꯃꯁꯤ ꯐꯤꯂꯝ ꯁꯨꯇꯤꯡ ꯇꯧꯕꯁꯤꯒ ꯀꯣꯂꯦꯖ ꯆꯠꯄꯁꯤꯒꯤ ꯃꯁꯤꯗꯤ ꯀꯃꯥꯏꯅ ꯆꯠꯊꯣꯛ ꯆꯠꯁꯤꯟꯁꯤ ꯀꯃꯥꯏꯅ ꯇꯧꯏ? ꯀ꯭ꯂꯥꯁ ꯅꯤꯡꯊꯤꯅ ꯌꯥꯎꯕ ꯉꯝꯕ ꯉꯝꯗꯕ, ꯑꯗꯨ ꯀꯃꯥꯏꯅ ꯃꯁꯤ ꯃꯦꯅꯦꯖ ꯇꯧꯕꯤ? ꯑꯌꯥꯝꯕꯅ ꯀ꯭ꯂꯥꯁꯇꯤ ꯌꯥꯎꯕ ꯉꯝꯗ꯭ꯔꯦ꯫ ꯍꯣꯏ꯫ ꯍꯥꯏꯗꯤ ꯁꯨꯇꯤꯡ ꯁꯨꯝ ꯆꯠꯅꯕ ꯍꯣꯠꯅ ꯂꯩꯕꯗ, ꯍꯦꯛ ꯅꯣꯡꯃ ꯁꯪꯉꯛꯄ ꯅꯨꯃꯤꯠꯇꯁꯨ ꯋꯥꯔꯕ, ꯋꯥꯒ ꯁꯨꯝ ꯋꯥꯁꯜꯂꯛꯄꯒ, ꯑꯗꯒꯤ ꯀꯣꯂꯦꯖꯇꯁꯨ ꯈꯪꯅꯕ ꯃꯤꯒ ꯄꯥꯛ ꯂꯩꯁꯜꯂꯛꯇꯕ ꯍꯥꯏꯇꯥꯔꯦ꯫ ꯁꯨꯝ ꯆꯠꯇ꯭ꯔꯕꯅꯤꯅ ꯀꯣꯂꯦꯖꯀꯤ ꯃꯍꯥꯎ ꯈꯪꯉꯛꯇꯕ꯫ ꯍꯣꯏ, ꯍꯣꯏ꯫ ꯑꯗꯨꯗꯨꯅ ꯌꯨꯝꯗ ꯅꯣꯡ ꯐꯥꯗꯣꯛꯀ ꯁꯨꯝ ꯁꯨꯇꯤꯡꯒ ꯆꯠꯇꯕ ꯅꯨꯃꯤꯠꯁꯦ ꯌꯨꯝꯗꯒ ꯂꯩꯔꯒ ꯇꯨꯝꯃꯒ ꯈꯔ ꯂꯩꯕꯒꯨꯝꯕ, ꯍꯣꯏ꯫ ꯑꯗꯒꯤ ꯇꯤꯚꯤ ꯈꯔ ꯌꯦꯡꯕꯒꯨꯝꯕ ꯑꯗꯨꯃꯥꯏꯅ ꯈꯔ ꯇꯧꯋꯦ꯫ ꯁꯨꯃꯥꯏꯅ ꯌꯨꯝꯗ ꯐꯤꯂꯝ ꯑꯩꯈꯣꯏ ꯁꯨꯇꯤꯡ ꯆꯠꯇꯕ ꯃꯇꯝꯗ ꯍꯥꯏꯇꯥꯔꯦ, ꯂꯩꯀꯥꯏꯒꯤ ꯏꯃꯥꯟꯅꯕꯤꯁꯤꯡ ꯀꯔꯤ ꯀꯔꯤ ꯈꯔꯒ, ꯍꯣꯏ꯫ ꯅꯨꯡꯁꯤꯔꯕ ꯂꯩꯀꯥꯏꯒꯤ ꯍꯦꯛ ꯏꯃꯥꯟꯅꯕꯤ ꯈꯔ ꯍꯥꯏꯇꯥꯔꯦꯅꯦ, ꯑꯩꯈꯣꯏ ꯂꯣꯏꯅ ꯄꯜꯂꯨꯗ꯭ꯔꯒꯁꯨ ꯍꯧꯖꯤꯛ ꯍꯧꯖꯤꯛ ꯂꯣꯏꯅ ꯇꯤꯟꯅꯕ ꯃꯔꯤ ꯃꯉꯥꯒꯤ ꯃꯃꯤꯡ ꯑꯝꯇ ꯄꯟꯕꯤꯔꯝꯃꯨ꯫ ꯃꯣꯏꯅꯁꯨ ꯁꯣꯁꯤ ꯌꯦꯡꯖꯔꯒ ꯇꯥꯕ ꯅꯨꯡꯉꯥꯏꯅꯕ ꯅꯨꯡꯁꯤ ꯅꯨꯡꯁꯤꯕ ꯏꯃꯥꯟꯅꯕꯤ ꯈꯔꯒꯤ ꯃꯃꯤꯡ ꯍꯥꯏꯕꯤꯔꯝꯃꯨ꯫ ꯍꯧꯖꯤꯛ ꯍꯧꯖꯤꯛ ꯄꯨꯜꯂꯤꯕ꯫ ꯍꯧꯖꯤꯛ ꯍꯧꯖꯤꯛ ꯄꯨꯜꯂꯤꯕ ꯑꯩꯈꯣꯏꯒꯤ, ꯑꯩꯒꯤ ꯂꯩꯀꯥꯏꯒꯤ ꯍꯥꯏꯇꯥꯔꯦ꯫ ꯍꯣꯏ, ꯍꯣꯏ꯫ ꯂꯩꯀꯥꯏꯒꯤꯁꯦ ꯑꯩꯈꯣꯏ ꯃꯔꯤꯈꯛ ꯄꯨꯜꯂꯦ꯫ ꯍꯣꯏ, ꯍꯣꯏ꯫ ꯂꯩꯀꯥꯏꯗ ꯑꯩꯈꯣꯏ ꯏꯃꯥꯟꯅꯕꯤ ꯑꯩꯈꯣꯏ ꯃꯔꯤ ꯇꯤꯟꯅꯩ꯫ ꯑꯉꯥꯡ ꯑꯣꯏꯔꯤꯉꯩꯗ ꯑꯗꯨꯝ ꯇꯤꯟꯅꯔꯦ, ꯍꯧꯖꯤꯛꯁꯨ ꯑꯗꯨꯝ ꯇꯤꯟꯅꯔꯤ꯫ ꯍꯣꯏ꯫ ꯇꯦꯔꯦꯁꯤ, ꯍꯣꯏ꯫ ꯑꯗꯒꯤ ꯔꯕꯤꯅꯥ, ꯍꯣꯏ꯫ ꯑꯗꯨꯒ ꯁꯥꯅꯤꯌꯥ, ꯑꯩꯈꯣꯏ ꯃꯔꯤꯁꯦ, ꯍꯣꯏ꯫ ꯌꯥꯝ ꯀꯩꯅꯣ, ꯑꯦꯛꯖꯥꯝ ꯑꯗꯨ ꯃꯇꯝꯗ ꯃꯣꯏꯅꯗꯤ ꯑꯩꯉꯣꯟꯗꯒꯤ ꯂꯣꯏ ꯍꯜꯂꯦ ꯍꯟꯕꯗꯤ꯫ ꯍꯣꯏ꯫ ꯑꯗꯣ ꯍꯜꯂꯒꯁꯨ, ꯀꯩ ꯍꯥꯏꯇꯥꯔꯦ, ꯏꯃꯥꯟꯅꯕꯤꯗꯧꯅ ꯑꯗꯨꯝ ꯆꯥꯃꯤꯟꯅꯗꯅ ꯊꯛꯃꯤꯟꯅꯗꯅ ꯑꯗꯨꯝ ꯂꯩꯃꯤꯟꯅꯔꯛꯑꯦꯕ꯫ ꯍꯧꯖꯤꯛꯁꯨ ꯂꯣꯏꯅ ꯑꯃꯠꯇ ꯀꯥꯏꯅꯗꯅ ꯂꯣꯏꯅ ꯄꯨꯜꯂꯤ ꯍꯧꯖꯤꯛ ꯍꯧꯖꯤꯛꯁꯦ? ꯀꯥꯏꯅꯗꯦ, ꯂꯣꯏ ꯄꯨꯜꯂꯤ꯫ ꯌꯥꯝ ꯅꯨꯡꯉꯥꯏꯖꯩ꯫ ꯑꯗꯩ ꯃꯤ ꯈꯨꯗꯤꯡꯃꯛꯀꯤ ꯃꯔꯨꯞ ꯃꯄꯥꯡ ꯑꯁꯤ ꯂꯣꯏ ꯂꯩꯀꯣ꯫ ꯍꯣꯏ꯫ ꯑꯗꯨꯒ ꯃꯈꯣꯏꯅꯁꯨ ꯑꯩꯈꯣꯏꯒꯤ ꯁꯣꯁꯤ ꯇꯥꯕꯤꯔꯒ, ꯑꯩꯈꯣꯏꯒꯤ ꯅꯤꯀꯤꯅ ꯄꯟꯕꯤꯔꯤꯕ ꯃꯔꯨꯞꯁꯤꯡ ꯍꯥꯏꯇꯥꯔꯦ, ꯑꯗꯨꯒ ꯁꯤꯒꯨꯝꯕꯒꯤ ꯈꯨꯗꯣꯡꯆꯥꯕꯁꯤ ꯂꯧꯔꯒ, ꯑꯗꯨꯒ ꯐꯤꯂꯝ ꯅꯝꯕ ꯃꯇꯝ, ꯇꯣꯉꯥꯟ ꯇꯣꯉꯥꯟꯕ ꯆꯠꯄ ꯃꯇꯝꯁꯤꯗ ꯍꯥꯏꯇꯥꯔꯦꯀꯣ, ꯑꯩꯈꯣꯏꯒꯤ ꯊꯦꯡꯅꯈꯤꯕ ꯑꯩꯈꯣꯏꯒꯤ ꯀꯔꯤꯒꯨꯝꯕ ꯑꯋꯥ ꯅꯨꯡꯉꯥꯏꯒꯤ ꯋꯥꯔꯤ ꯑꯃꯇꯪꯒ ꯍꯥꯏꯔꯒꯗꯤ ꯀꯔꯤꯅꯦꯅ ꯂꯧꯕ ꯌꯥꯏ? ꯐꯤꯂꯝ ꯇꯧꯔꯤꯉꯩꯗ ꯅꯣꯡ ꯆꯨꯁꯜꯂꯛꯈꯤꯕ, ꯂꯦꯟ ꯇꯥꯔꯛꯈꯤꯕ, then ꯅꯝꯗꯅ ꯍꯜꯂꯛꯈꯤꯕ, ꯅꯠꯇ꯭ꯔ ꯈꯔ ꯍꯦꯟꯅ ꯆꯥꯎꯕ ꯏꯚꯦꯟ ꯀꯔꯤ ꯀꯔꯤ ꯊꯣꯛꯈꯤꯕ ꯌꯥꯏ? ꯃꯌꯥꯝꯗꯒ ꯇꯝꯕꯗ ꯑꯩꯈꯣꯏ ꯅꯤꯀꯤꯅ ꯁꯨꯃꯥꯏꯅ ꯐꯤꯂꯝ ꯅꯝꯕꯗ ꯁꯨꯃꯥꯏꯅ ꯇꯧꯏ ꯀꯥꯏꯅ ꯋꯥꯔꯤ ꯅꯧꯍꯧꯕ ꯌꯥꯕ ꯀꯔꯤ ꯀꯔꯤ ꯊꯧꯗꯣꯛꯀ ꯂꯩ? ꯑꯃꯠꯇ ꯂꯩꯕꯤꯗꯕ꯭ꯔꯥ? ꯌꯥꯎꯕꯗꯤ ꯌꯥꯝ ꯌꯥꯎꯔꯦ꯫ ꯑꯩꯈꯣꯏꯒꯤ ꯅꯥꯏꯠ ꯁꯨꯇꯤꯡ ꯇꯧꯕ ꯍꯥꯏꯇꯥꯔꯦ, ꯂꯥꯏꯠ ꯅꯨꯡ ꯁꯦꯠ ꯑꯞ ꯇꯧꯔꯒ ꯂꯥꯏꯠ ꯁꯨꯇꯤꯡ ꯇꯧꯅꯕ ꯍꯣꯠꯅꯔꯤꯉꯩꯁꯤꯗ ꯁꯨꯇꯤꯡ ꯄ꯭ꯔꯣꯁꯦꯁ ꯈꯔ ꯆꯪꯁꯤꯜꯂꯦꯀꯣ꯫ ꯑꯗꯨꯒ ꯇꯪꯈꯥꯏ ꯆꯪꯁꯤꯜꯂꯛꯄ ꯇꯥꯏꯃꯤꯡꯗ ꯑꯩꯈꯣꯏꯒꯤ ꯅꯣꯡꯂꯩ ꯅꯨꯡꯁꯤꯠ ꯀꯟꯅ ꯇꯧꯈꯠꯂꯛꯄꯅꯦ꯫ ꯂꯝꯍꯥꯡꯁꯨ ꯑꯣꯏꯌꯦꯕ ꯑꯩꯈꯣꯏꯅ ꯅꯝꯃꯤꯁꯦ꯫ ꯂꯝꯍꯥꯡꯒ ꯑꯣꯏꯕꯁꯤꯗ ꯅꯣꯡꯂꯩ ꯅꯨꯡꯁꯤꯠ ꯇꯧꯔꯦ꯫ ꯑꯩꯈꯣꯏꯁꯦ ꯈꯣꯡꯅꯥꯡ ꯄꯥꯝꯕꯤ ꯑꯃꯈꯛ ꯍꯧꯋꯦ꯫ ꯈꯣꯡꯅꯥꯡ ꯄꯥꯝꯕꯤꯁꯤꯒꯤ ꯃꯈꯥꯗ ꯑꯩꯈꯣꯏꯁꯦ ꯂꯣꯏ ꯇꯥꯁꯜꯂꯒ ꯁꯨꯃꯥꯏꯅ ꯇꯧꯔ ꯇꯨꯃꯤꯟꯅ ꯂꯣꯏ ꯐꯝꯃ ꯂꯩꯌꯦꯕ꯫ ꯅꯣꯡꯂꯩ ꯅꯨꯡꯁꯤꯠ ꯀꯟꯅ ꯇꯧꯔꯝꯃꯤꯅ ꯆꯪꯐꯝꯁꯨ ꯂꯩꯇꯕ꯫ ꯑꯗꯨꯃꯥꯏꯅ ꯇꯧꯔꯒ ꯌꯥꯝ ꯑꯗꯨꯃꯥꯏꯅ ꯇꯧꯕꯁꯨ ꯌꯥꯎꯈ꯭ꯔꯦ꯫ ꯑꯗꯒꯤ ꯁꯨꯇꯤꯡꯁꯦ ꯑꯌꯨꯛꯀꯤ ꯄꯨꯡ 8 ꯑꯗꯥꯏꯗꯒꯤ ꯌꯨꯝꯗꯒꯤ ꯊꯣꯛꯂꯛꯑꯦ꯫ ꯑꯗꯨꯒ ꯁꯨꯇꯤꯡ ꯑꯌꯨꯛꯀꯤ ꯀꯀꯥ ꯑꯣꯀꯦꯅ ꯃꯛꯆꯝꯒꯤ ꯁꯨꯇꯤꯡ ꯑꯃ ꯆꯠꯂꯦ꯫ ꯅꯨꯡꯗꯥꯡꯗꯅ ꯑꯦꯜꯕꯝ ꯑꯃꯈꯛ ꯂꯣꯏꯁꯟꯗ ꯌꯥꯗꯕ ꯑꯃꯨꯛ ꯆꯠꯂꯦꯕ꯫ ꯑꯗꯨ ꯂꯣꯏꯁꯟꯕ ꯂꯣꯏꯔꯒ ꯌꯨꯝ ꯍꯜꯂꯛꯄꯗ ꯄꯨꯡ 6 ꯇꯥꯔꯦ ꯑꯌꯨꯛꯀꯤ꯫ ꯑꯌꯨꯛꯀꯤ ꯅꯣꯡꯉꯥꯜꯂꯦ? ꯅꯣꯡꯉꯥꯜꯂꯒ ꯑꯃꯨꯛ ꯍꯜꯂꯛꯄ꯫ ꯅꯣꯡꯉꯥꯜꯂ ꯆꯠꯂꯦ, ꯅꯣꯡꯉꯥꯜꯂꯒ ꯑꯃꯨꯛ ꯍꯜꯂꯛꯑꯦ꯫ ꯌꯥꯝꯅ ꯁꯤꯒꯨꯝꯕꯁꯦ ꯇꯣꯉꯥꯟ ꯇꯣꯉꯥꯟꯕꯁꯦ ꯌꯥꯝ ꯊꯣꯛꯑꯦ꯫ Then ꯑꯩꯈꯣꯏꯒꯤ ꯆꯥꯛ ꯏꯁꯤꯡ ꯍꯥꯏꯇꯥꯔꯦ, ꯁꯨꯇꯤꯡꯒꯤ ꯃꯐꯝꯁꯦ, ꯁ꯭ꯄꯣꯠꯁꯦ ꯑꯩꯈꯣꯏꯒꯤ ꯆꯤꯡꯈꯣꯡ ꯑꯃꯗꯒ ꯑꯣꯏꯔꯦ꯫ ꯆꯥꯛ ꯏꯁꯤꯡꯁꯤꯗꯤ ꯆꯤꯡꯈꯣꯡꯗꯨꯗꯤ ꯀꯩꯁꯨ ꯀꯅꯥꯁꯨ ꯊꯣꯡꯅꯕ ꯍꯣꯠꯅꯕ ꯌꯥꯄꯣꯟꯇꯦ, ꯅꯝꯅꯕꯒꯤ, ꯑꯗꯒꯤ ꯂꯥꯏꯠꯀꯤ, ꯑꯗꯒꯤ ꯇ꯭ꯔꯥꯟꯁꯄꯣꯔꯇꯦꯁꯟꯒꯤ, ꯁ꯭ꯄꯣꯠ ꯕꯣꯏꯁ ꯃꯌꯥꯝ, ꯑꯗꯩ ꯃꯌꯥꯝ ꯆꯤꯟꯅꯔꯤꯕ ꯉꯥꯛꯇꯅꯦ ꯍꯥꯏꯖꯩꯕ꯫ ꯁꯨꯝ ꯐꯔꯛ ꯇꯥꯕꯗꯒꯤ ꯆꯥꯛꯁꯦ ꯄꯨꯔꯛꯇꯗꯅ ꯆꯥꯈꯤꯗꯕ ꯈꯣꯠꯈꯤꯗꯕ, ꯅꯠꯇ꯭ꯔꯒ ꯆꯥꯛꯁꯦ ꯂꯥꯝꯅꯗꯅ ꯉꯥꯏꯅꯈꯤꯕꯒꯤ ꯊꯧꯗꯣꯛ, ꯏꯚꯟ ꯁꯨꯃꯥꯏꯅ ꯇꯧꯈꯤꯕꯒꯗꯤ ꯌꯥꯎꯕꯤꯕ꯭ꯔꯣ? ꯑꯗꯨꯗꯤ ꯌꯥꯝ ꯌꯥꯎꯔꯦ꯫ ꯑꯥꯔꯇꯤꯁ ꯑꯌꯥꯝꯕꯅꯁꯨ ꯂꯣꯏ ꯌꯥꯎꯔꯝꯒꯅꯤ ꯁꯤꯗꯤ, ꯑꯩ ꯃꯊꯟꯇꯁꯨ ꯅꯠꯇꯦ꯫ ꯑꯩꯈꯣꯏꯒꯤ ꯇꯥꯏꯃꯤꯡ ꯐꯔꯛ ꯇꯥꯕ ꯍꯥꯏꯒꯗ꯭ꯔꯥ, ꯑꯗꯒꯤ ꯊꯕꯛꯇꯨꯅ ꯇꯧꯁꯜꯂꯨꯕꯒꯤ ꯂꯦꯞꯅꯤꯡꯗꯕꯒꯤ ꯍꯥꯏꯒꯗ꯭ꯔꯥ, ꯄꯨꯡ ꯑꯌꯨꯛꯀꯤ ꯆꯥꯛ ꯆꯥꯗꯕ, ꯑꯩ ꯉꯟꯇꯥꯅꯒ ꯂꯧꯕ ꯂꯥꯛꯄꯁꯨ ꯌꯥꯎꯋꯦ꯫ ꯄꯨꯡ 6ꯇꯒ ꯂꯧꯕ ꯂꯥꯛꯄꯁꯨ ꯌꯥꯎꯋꯦ, 7ꯇ ꯂꯥꯛꯄꯁꯨ ꯌꯥꯎꯋꯦ꯫ ꯑꯗꯨꯝ ꯍꯦꯛ ꯍꯧꯒꯠꯂꯛꯄ ꯆꯠꯄꯁꯨ ꯑꯗꯨꯝ ꯌꯥꯎꯔꯦ꯫ ꯑꯗꯣ ꯆꯠꯂꯒ ꯕ꯭ꯔꯦꯛꯐꯥꯁꯀꯁꯨ ꯇꯧꯗꯕꯤꯗ, ꯌꯨꯝꯗꯒꯤꯁꯨ ꯍꯦꯛ ꯇꯧꯗꯕꯤ ꯂꯥꯛꯑꯒ, ꯑꯩꯈꯣꯏꯒꯤ ꯁꯨꯇꯤꯡꯁꯤꯁꯨ ꯍꯦꯛ ꯅꯝꯕ ꯍꯧꯖꯟꯈꯤꯕꯒꯨꯝꯕ, ꯍꯧꯖꯜꯂꯀꯥꯟꯁꯤꯗ ꯁꯨꯝ ꯆꯥꯗꯕꯁꯤꯅ, ꯁꯨꯝ ꯆꯥꯗꯕꯁꯤꯅ, ꯆꯥꯗꯕꯁꯤꯅ ꯄꯨꯡ 4ꯒ ꯇꯥꯁꯟꯈꯤꯕꯒꯨꯝꯕ꯫ ꯑꯗꯨꯒ ꯆꯥꯕꯁꯨ ꯌꯥꯗꯔꯦ, ꯍꯥꯏꯗꯤ ꯆꯥꯛꯁꯨ ꯌꯥꯝ ꯂꯥꯝꯈꯤꯕꯒꯤ ꯑꯃ ꯆꯥꯕ ꯌꯥꯗꯕꯤ ꯑꯃ ꯇꯧꯕꯗꯣ, ꯑꯗꯨꯃꯥꯏꯅ ꯇꯧꯕ ꯃꯌꯥꯝꯒ ꯌꯥꯎꯋꯦ꯫ ꯍꯣꯏ꯫ ꯑꯌꯥꯝꯕꯅꯗꯤ ꯑꯥꯔꯇꯤꯁꯁꯤꯡꯁꯦ ꯆꯈꯥꯎ ꯂꯣꯏ ꯁꯣꯛꯑꯝꯒꯅꯤ, ꯍꯣꯏ꯫ ꯑꯩ ꯋꯥꯈꯜꯗ꯫ ꯑꯌꯥꯝꯕ ꯆꯥꯁꯜꯂꯒꯁꯨ ꯂꯨꯝꯃꯒ ꯅꯝꯕ ꯅꯨꯡꯉꯥꯏꯇꯕꯒꯤ, ꯀꯣꯟꯅ ꯆꯥꯒꯦ ꯈꯟꯕꯒꯤ, ꯍꯣꯏ꯫ ꯑꯗꯩ ꯆꯥꯕꯒꯤ ꯇꯥꯏꯃꯤꯡ ꯐꯔꯛ ꯇꯥꯕꯒꯤ꯫ ꯆꯥꯕ ꯇꯥꯏꯃꯤꯡꯁꯦ ꯌꯥꯝ ꯐꯔꯛ ꯇꯥꯏ ꯑꯥꯔꯇꯤꯁꯀꯤ꯫ ꯑꯗꯨ ꯆꯥꯕ ꯇꯥꯏꯃꯤꯡꯒꯤ ꯐꯖꯅ ꯁꯤꯟꯕꯤꯕꯁꯨ ꯑꯗꯨꯝ ꯌꯥꯎꯔꯛꯑꯦ, ꯍꯣꯏ, ꯍꯥꯏꯗꯤ ꯇꯣꯉꯥꯟ ꯇꯣꯉꯥꯟꯕ ꯃꯤꯑꯣꯏ, ꯄ꯭ꯔꯣꯗ꯭ꯌꯨꯁꯔ, ꯗꯤꯔꯦꯛꯇꯔ ꯈꯦꯠꯅꯕꯒꯤ ꯃꯇꯨꯡ ꯏꯟꯅ꯫ ꯑꯧ, ꯍꯣꯏ, ꯑꯗꯨ ꯈꯦꯠꯅꯕꯒꯤ ꯃꯇꯨꯡ ꯏꯟꯅ, ꯑꯁ, ꯁꯤ ꯇꯥꯏꯃꯤꯡꯁꯤꯅ ꯂꯟꯆ ꯇꯥꯏꯃꯤꯡ, ꯑꯗꯩ ꯁꯤꯗꯩ ꯑꯃꯨꯛ ꯅꯝꯕ ꯍꯧꯕ ꯀꯥꯏꯅꯒ ꯁꯤꯟꯕꯤꯕꯁꯨ ꯑꯗꯨꯝ ꯌꯥꯎꯋꯦ꯫ ꯑꯣꯀꯦ, ꯑꯗꯨꯒ ꯑꯣꯀꯦ꯫ ꯅꯝꯕ ꯍꯧꯖꯔꯒ ꯂꯦꯞꯄ ꯐꯔꯛ ꯇꯥꯕꯒꯤ ꯑꯗꯨꯝ ꯅꯝꯊꯈꯤꯕꯁꯨ ꯑꯗꯨꯝ ꯌꯥꯎꯋꯦ꯫ ꯌꯦꯁ, ꯃꯁꯤ ꯑꯩꯈꯣꯏꯒꯤ ꯅꯣꯔꯃꯦꯜ ꯃꯤꯌꯥꯝꯁꯤꯡꯅ ꯌꯥꯝꯅ ꯈꯪꯕꯤꯅꯤꯡꯉꯦ ꯍꯥꯏꯇꯥꯔꯦ꯫ ꯃꯈꯣꯏ ꯁꯨꯃꯥꯏꯅ ꯇꯧꯀꯥꯟꯗꯗꯤ ꯆꯔꯥ ꯍꯦꯟꯕ ꯌꯥꯎꯗꯕ꯭ꯔꯥ? Then ꯁꯨꯃꯥꯏ ꯁꯨꯃꯥꯏꯅ ꯇꯧꯕꯁꯨ ꯌꯥꯎꯗꯕ꯭ꯔꯥ? ꯃꯌꯥꯝꯅ ꯑꯁꯤꯒꯨꯝꯕ ꯋꯥꯐꯝꯁꯦ ꯄꯨꯈꯠꯄꯤꯔꯛꯄ ꯌꯥꯎꯋꯦ꯫ ꯇꯨꯡꯗ ꯑꯩꯈꯣꯏ ꯐꯤꯂꯝ ꯀꯨꯝꯂꯛꯀꯗꯕ ꯅꯍꯥꯁꯤꯡ, ꯃꯔꯨꯑꯣꯏꯅ ꯅꯨꯄꯥ ꯑꯣꯏꯒꯦꯔꯥ ꯅꯨꯄꯤ ꯑꯣꯏꯒꯦꯔꯥ, ꯃꯈꯥ ꯊꯥꯕ ꯅꯤꯀꯤꯒꯤ, ꯑꯗꯨꯒ ꯃꯊꯛ ꯊꯣꯡꯕꯗꯤ ꯅꯠꯇ꯭ꯔꯦꯀꯣ, ꯑꯁꯤꯒꯤꯁꯤꯡꯁꯤꯗ ꯍꯧꯖꯤꯛꯐꯥꯎꯒꯤꯗ ꯅꯤꯀꯤ ꯍꯣꯏ ꯃꯥꯏ ꯄꯥꯛꯅ ꯑꯗꯨꯝ ꯆꯪꯁꯤꯟꯕꯤꯔꯤ꯫ ꯁꯤꯐꯥꯎꯒꯤ ꯊꯥꯛꯇ ꯍꯧꯖꯤꯛꯇꯤ ꯄꯔꯥ ꯈꯔꯗꯤ ꯐꯥꯕꯤꯔꯝꯃꯅꯤ꯫ ꯍꯥꯟꯅꯗꯤ ꯏꯈꯪ ꯈꯪꯗꯅ, ꯀꯔꯤꯝ ꯈꯪꯗꯅ ꯀꯦꯃꯦꯔꯥ ꯃꯥꯡꯗ ꯂꯦꯞꯄꯨ, ꯖꯁ ꯀꯦꯃꯦꯔꯥꯒꯤ ꯑꯦꯡꯒꯜ ꯀꯔꯤꯅꯣ, ꯑꯩ ꯀꯗꯥꯏꯗ ꯂꯦꯞꯀꯅꯤ, ꯑꯩ ꯃꯤꯠ ꯀꯗꯥꯏ ꯊꯝꯒꯅꯤ, ꯈꯨꯠ ꯀꯗꯥꯏ ꯊꯝꯒꯅꯤ, then ꯃꯥꯅ ꯑꯦꯛ ꯇꯧꯔꯤꯉꯩꯗ ꯑꯩꯒꯤ ꯍꯛꯆꯥꯡꯒꯤ ꯕꯣꯗꯤ ꯂꯦꯡꯒ꯭ꯋꯦꯖ, ꯑꯩꯒꯤ ꯔꯤꯌꯦꯛꯁꯟ ꯀꯔꯤ ꯂꯩꯒꯅꯤ, ꯃꯤꯅ ꯋꯥ ꯑꯃ ꯍꯦꯛ ꯍꯥꯏꯔꯛꯈ꯭ꯔꯒꯗꯤ ꯑꯩꯅ ꯌꯦꯡꯗꯅ ꯂꯩꯕꯗꯤ ꯌꯥꯄꯣꯟꯇꯦ ꯍꯥꯏꯕꯀꯣ꯫ ꯑꯧ꯫ ꯇꯣꯉꯥꯟ ꯇꯣꯉꯥꯟꯕ ꯔꯤꯌꯦꯛꯁꯟ ꯀꯌꯥꯁꯨ ꯑꯣꯖꯥ ꯒꯨꯔꯨꯅ ꯁꯣꯏꯗꯅ ꯇꯥꯛꯄꯤ ꯇꯝꯕꯤꯔꯝꯂꯒꯅꯤ꯫ ꯑꯗꯨ ꯐꯥꯎꯕꯗꯤ ꯂꯣꯏꯅ ꯈꯪꯉꯦ꯫ ꯁꯤ ꯈꯛꯇ ꯅꯠꯇꯅ ꯆꯠꯅꯕꯤ ꯂꯣꯟꯆꯠ, ꯑꯗꯒꯤ ꯇꯤꯟꯅꯔꯛꯄ ꯍꯥꯏꯕꯁꯦ ꯑꯩꯅ ꯑꯉꯥꯡ ꯑꯣꯏꯕꯗꯒꯤ, ꯅꯤꯀꯤꯅ ꯑꯉꯥꯡ ꯑꯣꯏꯕꯗꯒꯤ, ꯈꯪꯗꯗꯅ ꯁꯣꯏꯈꯤꯕ ꯂꯥꯟꯈꯤꯕ ꯀꯔꯤꯕꯨ ꯑꯣꯏꯔꯕ ꯆꯠꯅꯕꯤ ꯈꯪꯗꯗꯅ ꯍꯥꯏꯇꯥꯔꯦ꯫ ꯃꯗꯨꯒꯨꯝꯕ ꯌꯥꯎꯔꯝꯂꯒꯁꯨ ꯍꯧꯖꯤꯛꯇꯤ ꯈꯔꯗꯤ ꯂꯝꯁꯤꯗ ꯂꯩꯔꯕꯅꯤꯅ ꯈꯤꯇꯪꯗꯤ ꯈꯪꯕꯤꯔꯝꯃꯗꯣꯏꯅꯦꯕ꯫ ꯊꯦꯡꯅꯔꯛꯄꯅꯤꯅ ꯍꯧꯒꯠꯂꯛꯂꯤꯕ ꯐꯣꯂꯣꯋꯔꯁ, ꯇꯨꯡ ꯏꯟꯕꯁꯤꯡꯁꯦ, ꯃꯈꯣꯏꯗ ꯁꯨꯃꯥꯏꯅ ꯇꯧꯍꯟꯅꯤꯡꯉꯤ, ꯁꯨꯃꯥꯏꯅ ꯇꯧꯕꯗꯤ ꯌꯥꯗꯦ, ꯑꯗ ꯁꯨꯝ ꯍꯥꯏꯕ ꯀꯔꯤꯒꯨꯝꯕ ꯈꯔ ꯃꯦꯁꯦꯖ ꯑꯃ ꯄꯤꯕꯤꯔꯝꯃꯣꯅ ꯊꯧꯔꯝꯁꯦ ꯂꯣꯏꯁꯤꯜꯂꯛꯄ ꯃꯌꯥꯁꯤꯗ, ꯅꯤꯀꯤꯅ ꯄꯤꯕꯤꯔꯝꯃꯒꯗꯤ ꯀꯔꯤ ꯀꯔꯤ ꯄꯤꯕꯤꯒꯅꯤ ꯅꯤꯀꯤꯒꯤ ꯃꯈꯥ ꯊꯥꯕꯁꯤꯡꯗ? ꯑꯗꯨꯝꯇꯪ ꯇꯝꯕꯤꯔꯝꯃꯣ꯫ ꯇꯁꯦꯡꯅꯗꯤ ꯑꯩꯁꯨ ꯌꯥꯝꯅ ꯅꯧꯔꯤꯕ ꯑꯃꯈꯛ ꯑꯣꯏꯕꯅꯤꯅ, ꯍꯣꯏ꯫ ꯀꯥ ꯍꯦꯟꯅ ꯊꯣꯏꯗꯣꯛꯅꯗꯤ ꯈꯪꯗ꯭ꯔꯦ, ꯑꯗꯨꯕꯨ ꯁꯨꯝ ꯑꯩꯒꯤ ꯃꯣꯠ ꯑꯣꯏꯅ ꯑꯩꯅ ꯁꯨꯝ ꯑꯩꯈꯣꯏꯒꯤ ꯐꯤꯂꯝꯒꯤ ꯐ꯭ꯔꯦꯇꯔꯅꯤꯇꯤ ꯍꯥꯏꯇꯥꯔꯦ, ꯀꯥꯏꯗꯅ ꯉꯁꯤꯐꯥꯎꯗ ꯂꯥꯛꯏꯕ, ꯆꯠꯂꯛꯏꯕ ꯃꯌꯥꯝꯁꯤꯗ, ꯖꯦꯅꯦꯔꯦꯁꯟ ꯖꯦꯅꯦꯔꯦꯁꯟ ꯃꯊꯪ ꯃꯊꯪ ꯂꯥꯛꯄꯁꯤꯗ ꯁꯨꯝ ꯇꯧꯅꯔꯛꯄ ꯃꯌꯥꯝꯁꯤꯗ, ꯃꯣꯏꯅꯁꯨ ꯍꯥꯏꯗꯤ ꯃꯃꯥꯡꯗ ꯇꯧꯈ꯭ꯔꯤꯕ ꯃꯌꯥꯝꯗꯣ, ꯑꯗꯨꯒꯤ ꯀꯩꯅꯣꯗꯣ ꯊꯨꯒꯥꯏꯕꯤꯗꯕꯤꯗ, ꯍꯥꯏꯗꯤ ꯍꯣꯠꯅꯕ ꯀꯜꯂꯒ, ꯍꯣꯠꯅꯕ ꯂꯦꯞꯇꯅ, ꯑꯗꯨꯒ ꯑꯩꯈꯣꯏꯒꯤ ꯑꯍꯜ ꯂꯃꯟ ꯍꯥꯏꯇꯥꯔꯦ, ꯑꯣꯖꯥ ꯒꯨꯔꯨꯕꯨ ꯃꯁꯛ ꯈꯪꯅ ꯆꯠꯄꯤꯕ, ꯕꯦꯕꯥꯔ꯫ ꯍꯧꯖꯤꯛꯐꯥꯎꯗ ꯑꯩꯅ ꯑꯩꯒꯤ ꯁꯤꯅꯤꯌꯔ ꯑꯥꯔꯇꯤꯁ ꯃꯌꯥꯝ ꯊꯦꯡꯅꯖꯔꯛꯄꯗ, ꯂꯣꯏꯅꯃꯛ ꯌꯥꯝꯅ ꯀꯩꯅꯣ ꯑꯃꯗ ꯂꯩꯅꯩ, ꯌꯥꯝꯅ ꯀꯩ ꯍꯥꯏꯇꯥꯔꯦ, ꯕꯦꯕꯥꯔ ꯇꯧꯅꯔꯒ ꯑꯃꯗ ꯂꯩ꯫ ꯑꯗꯣ ꯃꯇꯨꯡ ꯇꯥꯔꯛꯄꯁꯤꯡꯅꯁꯨ ꯃꯁꯤꯒꯤ ꯑꯩꯈꯣꯏꯒꯤ ꯀꯩ ꯍꯥꯏꯇꯥꯔꯦ, ꯏꯀꯥꯏ ꯈꯨꯝꯅꯕ ꯆꯠꯅꯕꯤꯁꯦ, ꯍꯥꯏꯗꯤ ꯍꯣꯡꯗꯣꯛꯄꯤꯗꯅ ꯑꯗꯨꯝ ꯏꯀꯥꯏ ꯈꯨꯝꯅꯕꯁꯦ ꯎꯠꯄꯤꯔꯒ, ꯌꯥꯝꯅ ꯍꯣꯠꯅꯕ ꯀꯟꯕ ꯑꯃ ꯑꯣꯏꯔꯒ ꯁꯛꯁꯦꯁꯐꯨꯜ ꯑꯣꯏꯕ ꯄꯔꯁꯟ ꯑꯃꯈꯛ ꯑꯣꯏꯍꯟꯅꯤꯡꯉꯦ꯫ ꯍꯣꯏ, ꯁꯤꯐꯥꯎꯗꯤ ꯍꯧꯖꯤꯛꯁꯨ ꯑꯗꯨꯝ ꯑꯩꯈꯣꯏꯒꯤ ꯅꯤꯀꯤ ꯑꯁꯤꯒꯨꯝꯕ ꯂꯝꯁꯤꯗ ꯆꯪꯁꯤꯟꯖꯔꯤꯕ ꯑꯃꯅꯤ꯫ ꯊꯣꯏꯗꯣꯛ ꯍꯦꯟꯗꯣꯛꯅ ꯇꯨꯡꯗ ꯌꯥꯝ ꯊꯦꯡꯅꯔꯛꯈꯤꯒꯗꯕ, ꯑꯗꯨꯒ ꯇꯣꯉꯥꯟ ꯇꯣꯉꯥꯟꯕ ꯐꯤꯜꯝ ꯀꯌꯥꯗꯁꯨ ꯃꯥꯏ ꯄꯥꯛꯄ ꯑꯣꯏꯕꯤꯔꯣ꯫ Then ꯑꯩꯈꯣꯏꯒꯤ ꯁ꯭ꯇꯨꯗꯤꯑꯣꯁꯤꯗ ꯑꯅꯧꯕ ꯐꯤꯜꯝ ꯂꯥꯛꯄ ꯃꯇꯝꯗ ꯍꯥꯏꯇꯥꯔꯦ, ꯄ꯭ꯔꯣꯃꯣ ꯇꯧꯕꯒꯤ ꯈꯣꯠꯄꯒꯤ ꯈꯨꯗꯣꯡꯆꯥꯕ ꯊꯣꯡ ꯂꯥꯎꯅ ꯍꯥꯡꯗꯣꯛꯆꯔꯤ꯫ ꯃꯌꯥꯝꯗ ꯍꯦꯟꯅ ꯈꯪꯍꯜꯂꯒ ꯐꯤꯜꯝ ꯑꯃꯒꯤ ꯋꯥꯔꯤꯁꯦ ꯁꯨꯃꯥꯏꯅ ꯇꯧꯏ, ꯁꯨꯃꯥꯏꯅ ꯇꯧꯏ ꯍꯥꯏꯅ ꯇꯝꯃꯀꯥꯟꯗ ꯌꯦꯡꯅꯤꯡꯕꯁꯨ ꯍꯦꯟꯗꯣꯏꯅꯤ꯫ Then ꯌꯥꯝ ꯌꯦꯡꯉꯒꯗꯤ ꯑꯗꯨꯝ ꯐꯤꯜꯝ ꯄꯨꯊꯣꯛꯄꯅꯁꯨ ꯀꯥꯟꯅꯗꯣꯏꯅꯤ꯫ ꯐꯤꯜꯝ ꯄꯨꯊꯣꯛꯄꯅ ꯀꯥꯟꯅꯕ ꯍꯥꯏꯁꯦ ꯑꯗꯨꯝ ꯑꯩꯈꯣꯏ ꯅꯤꯀꯤꯁꯨ ꯀꯥꯟꯅꯗꯣꯏꯅꯤ ꯍꯥꯏꯇꯥꯔꯦꯀꯣ꯫ ꯑꯩꯈꯣꯏ ꯄꯨꯂꯞ ꯌꯥꯎꯋꯦ꯫ ꯄꯨꯂꯞ ꯌꯥꯎꯋꯦꯕ꯫ ꯑꯗꯨꯅꯅꯤ ꯑꯩꯈꯣꯏ ꯗꯥꯏꯃꯟ ꯔꯦꯗꯤꯑꯣꯒꯁꯨ ꯌꯥꯝꯅ ꯂꯥꯞꯊꯣꯛꯅꯕ ꯌꯥꯗꯕ, ꯑꯗꯨꯒ ꯃꯤꯌꯥꯝꯒꯁꯨ ꯂꯥꯞꯊꯣꯛꯅꯕ ꯌꯥꯗꯕ ꯑꯩꯈꯣꯏ ꯁꯤꯒꯨꯝꯕꯒꯤ ꯇꯥꯟꯖꯥ ꯑꯃꯗꯨꯅꯤ ꯂꯧꯖꯔꯤꯕ꯫ ꯑꯗꯨꯒ ꯌꯥꯝ ꯅꯨꯡꯉꯥꯏꯖꯔꯦ ꯅꯤꯀꯤ, ꯉꯁꯤꯁꯦ ꯁ꯭ꯇꯨꯗꯤꯑꯣꯗ ꯑꯩꯈꯣꯏꯒꯤ ꯗꯥꯏꯃꯟ ꯔꯦꯗꯤꯑꯣꯅ ꯍꯥꯏꯖꯔꯨꯕ, ꯃꯤꯌꯥꯝꯅ ꯅꯤꯀꯤꯕꯨ ꯎꯅꯕꯤꯌꯨ ꯍꯥꯏꯅ ꯇꯥꯛꯄꯤꯔꯛꯄꯗ, ꯑꯩꯈꯣꯏꯅ ꯎꯅꯖꯅꯕꯒꯤ ꯍꯥꯏꯖꯔꯨꯕꯗ ꯅꯤꯀꯤꯅ ꯍꯔꯥꯎ ꯇꯔꯥꯝꯅ ꯌꯥꯕꯤꯕ, ꯗꯥꯏꯃꯟ ꯔꯦꯗꯤꯑꯣꯗ ꯉꯁꯤ ꯂꯦꯡꯁꯤꯟꯕꯤꯔꯛꯄ, ꯑꯗꯨꯒ ꯊꯧꯔꯝꯁꯤꯃ ꯃꯤꯌꯥꯝꯗ ꯇꯥꯍꯟꯅꯅꯕ ꯅꯤꯀꯤꯒꯤ ꯄꯨꯟꯁꯤ ꯋꯥꯔꯤ ꯑꯃ ꯍꯥꯏꯇꯥꯔꯦ, ꯍꯦꯛ ꯍꯧꯔꯛꯄꯗꯒꯤ ꯉꯁꯤ ꯐꯥꯎꯕꯗ, ꯑꯗꯨꯒ ꯕꯕꯥ ꯃꯔꯛꯇ ꯂꯩꯈꯤꯗ꯭ꯔꯦ ꯀ꯭ꯂꯥꯁ 6 ꯀꯥꯕꯗꯒꯤ꯫ ꯃꯁꯤ ꯃꯈꯣꯏ ꯗꯥꯏꯃꯟ ꯔꯦꯗꯤꯑꯣꯒꯤ ꯃꯥꯏꯀꯩꯗꯒꯤꯁꯨ ꯃꯗꯨꯒꯤ ꯅꯨꯡꯉꯥꯏꯇꯕ ꯑꯃ ꯐꯣꯡꯗꯣꯛꯆꯔꯤ꯫ Then ꯑꯗꯨꯕꯨ ꯉꯁꯤ ꯐꯥꯎꯕꯗ ꯏꯃꯥꯅ ꯃꯗꯨ ꯉꯝꯅꯕ ꯍꯣꯠꯅꯕꯤꯗꯅ ꯃꯗꯨꯒꯤ ꯈꯣꯡꯐꯝꯁꯤꯐꯥꯎ ꯂꯥꯛꯅꯅꯕ ꯍꯥꯏꯇꯥꯔꯦ, ꯏꯕꯨꯡ ꯑꯃꯁꯨ ꯂꯩꯅ ꯇꯥꯛꯄꯤꯔꯦ꯫ Then ꯌꯥꯝꯅ ꯅꯨꯡꯉꯥꯏꯅ ꯃꯁꯤꯒꯤ ꯃꯈꯥꯗꯒꯤꯗꯤ ꯅꯥꯕ ꯌꯦꯛꯄ ꯌꯥꯎꯗꯕ, ꯍꯦꯟꯅ ꯃꯥꯏ ꯄꯥꯛꯄ, ꯇꯧꯔꯨ ꯇꯧꯔꯨꯕ ꯐꯤꯜꯝꯁꯤꯡ ꯃꯥꯏ ꯂꯣꯏ ꯄꯥꯛꯇꯅ ꯃꯔꯤ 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 ꯃꯔꯤꯀꯣ, ꯃꯁꯤ ꯇꯧꯕꯤꯔꯣ꯫ ꯑꯗꯨꯒ ꯅꯦꯛꯁ ꯃꯊꯪ ꯃꯊꯪ ꯏꯆꯟꯒꯤ ꯄ꯭ꯔꯣꯃꯣꯁꯤꯡ ꯑꯩꯈꯣꯏ ꯃꯐꯝꯁꯤꯗ ꯎꯠꯄ ꯐꯪꯕ ꯉꯝꯕ ꯑꯣꯏꯖꯒꯦ꯫ ꯃꯐꯝꯁꯤꯗ ꯂꯥꯛꯄꯤꯕꯒꯤ ꯗꯥꯏꯃꯟ ꯔꯦꯗꯤꯑꯣꯒꯤ ꯃꯥꯏꯀꯩꯗꯒꯤ ꯏꯆꯜꯕꯨ ꯍꯟꯅ ꯍꯟꯅ ꯊꯥꯒꯠꯆꯔꯤ꯫ ꯑꯩꯒꯤ ꯃꯥꯏꯀꯩꯗꯒꯤꯁꯨ ꯑꯩꯕꯨ ꯑꯩꯒꯤ ꯄꯨꯟꯁꯤ ꯋꯥꯔꯤ, ꯑꯗꯨꯒ ꯑꯩꯅ ꯉꯁꯤꯐꯥꯎꯗ ꯊꯦꯡꯅꯖꯔꯛꯄ, ꯇꯧꯖꯔꯛꯄ ꯃꯌꯥꯝ ꯑꯁꯤ, ꯍꯥꯏꯗꯤ ꯀꯩ ꯍꯥꯏꯇꯥꯔꯦ, ꯃꯌꯥꯝꯗ ꯐꯣꯡꯗꯣꯛꯄ ꯐꯪꯍꯟꯕꯤꯕ, ꯑꯩꯒꯤ ꯗꯥꯏꯃꯟ ꯔꯦꯗꯤꯑꯣꯅ ꯑꯩꯕꯨ ꯃꯐꯝꯁꯤꯗ ꯀꯧꯕꯤꯔꯛꯇꯨꯅ ꯑꯩꯒꯤ ꯁ꯭ꯇꯣꯔꯤ ꯍꯥꯏꯇꯥꯔꯦ, ꯕꯥꯏꯑꯣ ꯃꯌꯥꯝꯁꯤ ꯂꯣꯏꯅ ꯑꯩꯒꯤ ꯍꯥꯏꯍꯟꯕꯒꯤ ꯇꯥꯟꯖꯥ ꯑꯃ ꯐꯪꯍꯟꯕꯤꯕꯁꯦ, ꯃꯁꯤꯁꯨ ꯑꯩꯒꯤ ꯃꯥꯏꯀꯩꯗꯒꯤ ꯗꯥꯏꯃꯟ ꯔꯦꯗꯤꯑꯣꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯊꯥꯒꯠꯆꯔꯤ ꯅꯤꯀꯤ ꯑꯃꯨꯛ ꯍꯟꯅ꯫ Thank you. ꯐꯪꯕꯤꯔꯒꯅꯤ, ꯐꯪꯕꯤꯔꯒꯅꯤ꯫ MS agro values, Keishampat, ꯁ꯭ꯔꯤꯁꯤꯄꯨꯔ ꯄꯥꯔꯀꯤꯡꯗ ꯂꯧꯃꯤꯁꯤꯡꯒꯤꯗꯃꯛꯇ ꯃꯣꯟꯁꯨꯠ ꯀꯦꯝ ꯏꯟꯗꯁꯇ꯭ꯔꯤꯁꯅ ꯄꯨꯊꯣꯛꯆꯕ ꯃꯣꯟꯇꯣꯞ GR, ꯃꯣꯟꯇꯣꯞ GR꯫ ꯃꯣꯟꯇꯣꯞ GR ꯍꯥꯏꯔꯤꯕ ꯍꯤꯗꯥꯛ ꯑꯁꯤꯒꯤ ꯀꯥꯟꯅꯕꯁꯤꯡꯗꯤ ꯃꯔꯥ ꯇꯥꯕꯒꯤ ꯆꯥꯡ ꯍꯦꯟꯒꯠꯍꯜꯂꯤ, ꯌꯨꯔꯤꯌꯥꯒꯤ ꯆꯥꯡ ꯍꯟꯊꯍꯜꯂꯤ, ꯐꯥꯏꯇꯣꯇꯣꯅꯤꯛ ꯌꯥꯎꯕꯅ ꯃꯔꯝ ꯑꯣꯏꯔꯒ ꯀ꯭ꯂꯣꯔꯣꯐꯤꯜꯒꯤ ꯆꯥꯡ ꯍꯦꯟꯒꯠꯍꯜꯂꯤ ꯑꯃꯗꯤ ꯐꯣꯇꯣꯁꯤꯟꯊꯦꯁꯤꯁ ꯃꯄꯨꯡ ꯐꯥꯅ ꯇꯧꯕꯅ ꯆꯥꯊꯣꯛꯀꯤ ꯆꯥꯡ ꯍꯦꯟꯒꯠꯍꯜꯂꯤ꯫ ꯂꯣꯏꯅ ꯂꯣꯏꯅꯅ ꯗꯨꯄ꯭ꯂꯦꯛꯁ ꯍꯥꯏꯔꯤꯕ ꯅꯥꯄꯤ ꯍꯤꯗꯥꯛ ꯑꯁꯤ ꯁꯤꯖꯤꯟꯅꯕꯅ ꯎꯔꯤꯆꯥ, ꯐꯧꯃꯥꯟꯕꯤ, ꯀꯕꯣ ꯅꯥꯄꯤ, ꯍꯥꯀꯨꯞ, ꯀꯛꯊꯨꯝ ꯍꯥꯏꯔꯤꯕ ꯅꯥꯄꯤꯁꯤꯡ ꯑꯁꯤ ꯃꯄꯨꯡ ꯐꯥꯅ ꯁꯤꯍꯟꯕ ꯉꯝꯃꯤ ꯑꯃꯁꯨꯡ ꯌꯨꯅꯤꯛ ꯍꯥꯏꯔꯤꯕ ꯍꯤꯗꯥꯛ ꯑꯁꯤ ꯁꯤꯖꯤꯟꯅꯕꯅ ꯁꯤꯠ ꯕ꯭ꯂꯥꯏꯠ ꯑꯃꯗꯤ ꯅꯦꯛ ꯕ꯭ꯂꯥꯁ, ꯅꯣꯠ ꯕ꯭ꯂꯥꯁ, ꯂꯤꯞ ꯕ꯭ꯂꯥꯁ ꯑꯃꯗꯤ ꯀꯣꯂꯔ ꯕ꯭ꯂꯥꯁ ꯃꯄꯨꯡ ꯐꯥꯅ ꯉꯥꯛꯊꯣꯛꯄ ꯉꯝꯃꯤ꯫ ꯃꯁꯤꯗꯁꯨ ꯅꯠꯇꯅ ꯕꯦꯛꯇꯦꯔꯤꯌꯥ, ꯕꯦꯁꯤꯗꯤꯑꯣꯃꯥꯏꯁꯤꯠ, ꯑꯁꯀꯣꯃꯥꯏꯁꯤꯠꯁꯤꯡꯗꯁꯨ ꯃꯄꯨꯡ ꯐꯥꯅ ꯉꯥꯛꯊꯣꯛꯄ ꯉꯝꯃꯤ꯫ ꯍꯥꯏꯔꯤꯕ ꯍꯤꯗꯥꯛ ꯑꯁꯤ MS agro values, Keishampat, ꯁ꯭ꯔꯤꯁꯤꯄꯨꯔ ꯄꯥꯔꯀꯤꯡ ꯑꯃꯗꯤ ꯃꯅꯥꯛ ꯅꯛꯄꯗ ꯂꯩꯔꯤꯕ ꯇꯤꯜꯍꯥꯠ ꯍꯤꯗꯥꯛ ꯌꯣꯟꯕ ꯗꯨꯀꯥꯟꯁꯤꯡꯗ ꯐꯪꯕꯤꯔꯒꯅꯤ꯫ ꯊꯥꯒꯠꯄ ꯐꯣꯡꯗꯣꯛꯆꯕ ꯈꯥꯡꯉꯕꯣꯛ ꯋꯥꯔꯗ ꯅꯝꯕꯔ 3 ꯈꯥ ꯈꯨꯟꯗꯣꯜꯗ ꯂꯩꯕꯤꯕ ꯑꯣꯖꯥ ꯃꯥꯏꯕ ꯊꯣꯛꯆꯣꯝ ꯌꯥꯏꯁꯥ ꯍꯥꯏꯔꯤꯕ ꯑꯣꯖꯥ ꯑꯁꯤꯅ ꯂꯥꯌꯦꯡꯕꯤꯕꯗꯒꯤ ꯍꯥꯟꯅꯗꯒꯤ ꯂꯩꯖꯔꯝꯕ ꯑꯅꯥꯕ, ꯆꯤꯛꯄ, ꯅꯥꯕ ꯐꯖꯔꯦ, ꯂꯣꯏꯅꯅ ꯆꯠꯄꯁꯨ ꯉꯝꯖꯔꯦ꯫ ꯃꯁꯤꯒꯤꯗꯃꯛ ꯑꯣꯖꯥꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯊꯥꯒꯠꯄ ꯐꯣꯡꯗꯣꯛꯆꯔꯤꯕ ꯁꯂꯥꯝ ꯑꯣꯡꯕꯤ ꯁꯅꯥꯍꯟꯕꯤ ꯗꯦꯕꯤ, ꯀꯛꯆꯤꯡ ꯍꯣꯁꯄꯤꯇꯥꯜ ꯃꯅꯥꯛ꯫ ꯁꯤꯔꯤ ꯁꯤꯔꯤ ꯒꯧꯔꯆꯟꯗ꯭ꯔꯥꯌꯦ ꯅꯃꯍ꯫ ꯄꯨꯔꯕꯥꯁ꯭ꯔꯝꯗ ꯑꯩꯈꯣꯏ ꯈ꯭ꯋꯥꯏꯒꯤ ꯏꯔꯛꯇ ꯇꯤꯟꯕꯤꯔꯝꯕ ꯃꯣꯏꯔꯥꯡꯃꯌꯨꯝ ꯖꯣꯏꯀꯨꯃꯥꯔ ꯁꯤꯡꯍꯅ ꯍꯧꯈꯤꯕ ꯇꯥꯡ 25 ꯊꯥ 6 ꯏꯪ 2021 ꯏꯉꯥꯒꯤ 16ꯅꯤ ꯄꯥꯟꯕ ꯏꯔꯥꯏ ꯅꯨꯃꯤꯠꯇ ꯃꯥꯙꯕ ꯗꯥꯁ ꯔꯇꯤ ꯃꯟꯖꯨꯔꯤ ꯍꯥꯏꯕ ꯅꯥꯝ ꯑꯁꯤ ꯐꯪꯖꯔꯗꯨꯅ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯂꯥꯛꯂꯤꯕ ꯇꯥꯡ 30 ꯊꯥ 6 ꯏꯪ 2021 ꯏꯉꯥꯒꯤ 21ꯅꯤ ꯄꯥꯟꯕ ꯌꯨꯝꯁꯀꯩꯁ ꯅꯨꯃꯤꯠꯇ ꯑꯁꯊꯤ ꯁꯟꯖꯩ ꯂꯧꯈꯠꯆꯔꯒ ꯂꯥꯛꯂꯤꯕ ꯇꯥꯡ 8 ꯊꯥ 7 ꯏꯪ 2021 ꯏꯉꯥꯒꯤ 29ꯅꯤ ꯄꯥꯟꯕ ꯁꯒꯣꯜꯁꯦꯟ ꯅꯨꯃꯤꯠꯇ ꯁꯔꯥꯗ ꯗꯤꯟ ꯊꯣꯛꯂꯦ꯫ ꯃꯔꯝ ꯑꯁꯤꯅ ꯍꯧꯖꯤꯛ ꯍꯧꯖꯤꯛ ꯊꯦꯡꯅꯔꯤꯕ ꯀꯣꯚꯤꯗ-19ꯅ ꯃꯔꯝ ꯑꯣꯏꯔꯒ ꯏꯃꯨꯡ ꯃꯅꯨꯡ ꯁꯥꯒꯩ ꯅꯥꯇꯩ ꯈꯔ ꯈꯛꯇꯃꯛ ꯄꯥꯡꯊꯣꯛꯆꯔꯒꯅꯤ ꯍꯥꯏꯅ ꯈꯪꯍꯟꯖꯔꯤ꯫ ꯈꯪꯍꯟꯖꯔꯤꯕ ꯃꯣꯏꯔꯥꯡꯃꯌꯨꯝ ꯑꯣꯡꯕꯤ ꯁꯈꯤ ꯗꯦꯕꯤ, ꯂꯣꯏꯅꯕꯤ ꯋꯥꯡꯖꯤꯡ ꯋꯥꯡꯈꯩ꯫ ꯂꯦꯡꯁꯤꯟꯕꯤꯔꯛꯁꯤ, ꯂꯦꯡꯁꯤꯟꯕꯤꯔꯛꯁꯤ, ꯌꯥꯏꯐꯕꯤ ꯑꯥꯏ ꯀꯦꯌꯔ, ꯈꯥꯡꯉꯕꯣꯛ ꯕꯖꯥꯔ꯫ ꯑꯌꯨꯛꯀꯤ ꯄꯨꯡ 9ꯗꯒꯤꯅ ꯅꯨꯡꯊꯤꯜꯒꯤ ꯄꯨꯡ 3 ꯐꯥꯎꯕꯗ ꯍꯥꯡꯗꯣꯛꯆꯔꯤ꯫ ꯂꯩꯉꯥꯛꯀꯤ ꯄꯤꯔꯤꯕ SOPꯁꯤꯡ ꯉꯥꯛꯇꯨꯅ ꯍꯧꯖꯤꯛ ꯍꯧꯖꯤꯛ ꯈꯨꯗꯣꯡꯆꯥꯗ꯭ꯔꯤꯕ ꯃꯤꯠꯀꯤ ꯑꯅꯥꯕ ꯂꯩꯕ, ꯂꯣꯏꯅꯅ ꯍꯥꯟꯅ ꯌꯦꯡꯈꯤꯕꯁꯤꯡꯅ ꯑꯃꯨꯛ ꯍꯟꯅ ꯆꯦꯛꯑꯞ ꯇꯧꯅꯅꯕ ꯃꯤꯌꯥꯝꯒꯤꯗꯃꯛ ꯈꯨꯗꯣꯡꯆꯥꯕ ꯌꯥꯏꯐꯕꯤ ꯑꯥꯏ ꯀꯦꯌꯔ ꯈꯥꯉꯕꯣꯛ ꯕꯖꯥꯔꯅ ꯈꯨꯗꯣꯡꯆꯥꯕ ꯑꯁꯤ ꯄꯤꯖꯔꯤ꯫ ꯇꯉꯥꯏꯐꯗꯅ ꯍꯧꯖꯤꯛ ꯍꯧꯖꯤꯛ ꯌꯥꯝꯅ ꯏꯃꯥꯔꯖꯦꯟꯁꯤ ꯑꯣꯏꯕ ꯃꯤꯠꯀꯤ ꯑꯅꯥꯕꯁꯤꯡꯅ ꯉꯁꯤ ꯉꯁꯤꯃꯛ ꯂꯦꯡꯁꯤꯟꯕꯤꯔꯛꯎ꯫ ꯑꯀꯨꯞꯄ ꯃꯔꯣꯜꯒꯤꯗꯃꯛ ꯀꯣꯜ ꯇꯧꯕꯤꯌꯨ 8414029392, ꯂꯣꯏꯅꯅ 7395957341꯫ ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯂꯩꯔꯦ, ꯂꯩꯔꯦ, ꯋꯥꯈꯜ ꯂꯝꯐꯥꯡꯅꯕꯤꯔꯒꯅꯨ꯫ ꯃꯇꯝ ꯃꯥꯡꯅꯅꯕꯅꯤ, ꯁꯨꯡꯁꯣꯏ ꯁꯣꯏꯔꯔꯣꯏ꯫ ꯍꯥꯏꯕ꯭ꯔꯤꯗ ꯐꯧ PSC H744꯫ ꯏꯔꯝꯗꯝꯒꯤ ꯂꯩꯍꯥꯎꯗ ꯍꯦꯛꯇ ꯆꯨꯅꯔꯕ ꯐꯧ PSC H744꯫ ꯄꯨꯟꯁꯤꯕꯨ ꯃꯥꯏ ꯄꯥꯛꯍꯟꯕ ꯉꯝꯕ PSC H744꯫ ꯑꯉꯛꯄ ꯃꯒꯨꯟꯅꯤ꯫ ꯕ꯭ꯂꯥꯁ ꯇꯥꯒꯟꯗꯦ, ꯀꯝꯕꯣꯡ ꯁꯥꯠꯀꯟꯗꯦ, ꯃꯅꯝ ꯆꯦꯟꯗꯦ, ꯆꯔꯣꯡ ꯁꯥꯡꯉꯤ, ꯃꯔꯤꯛ ꯆꯨꯝꯃꯤ, ꯇꯨꯒꯟꯗꯦ, ꯆꯦꯡꯊꯣꯛ ꯂꯩ, ꯌꯩꯕ ꯅꯨꯡꯉꯥꯏ꯫ ꯁꯣꯏꯗ꯭ꯔꯕ ꯋꯥꯅꯤ, ꯍꯥꯏꯕ꯭ꯔꯤꯗ ꯐꯧ꯫ PSC H744, H744꯫ H744꯫ ꯑꯩ, ꯏꯕꯦꯝꯃꯜ꯫ ꯇꯥꯗ꯫ ꯀꯩꯗꯧꯔꯦ, ꯅꯁꯥ ꯅꯨꯡꯉꯥꯏꯇꯕ꯭ꯔꯥ? ꯑꯩ ꯀꯩꯁꯨ ꯇꯧꯗꯦꯗ꯫